ꯑꯍꯥꯟꯕꯃꯛꯇꯗ ꯗꯥꯏꯃꯟ ꯔꯦꯗꯤꯑꯣ ꯆꯦꯅꯦꯜ ꯑꯁꯤꯒꯤ ꯗꯥꯏꯃꯟꯒꯤ ꯁꯛꯅꯥꯏꯔꯕ ꯍꯥꯏꯔꯤꯕ ꯊꯧꯔꯝ ꯑꯁꯤ ꯃꯤꯠꯌꯦꯡ ꯇꯥꯕꯤꯔꯤꯕ, ꯂꯣꯏꯅꯅ ꯔꯦꯗꯤꯑꯣꯗ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯔꯤ꯫ ꯉꯁꯤꯒꯤ ꯊꯧꯔꯝ ꯑꯁꯤ ꯀꯣ-ꯁ꯭ꯄꯣꯟꯁꯔꯗ ꯕꯥꯏ ꯔꯕꯤ ꯖ꯭ꯋꯦꯂꯔꯤ ꯀꯛꯆꯤꯡ, ꯂꯣꯏꯅꯅ ꯀꯛꯁꯣꯏ ꯑꯦꯒ꯭ꯔꯣ ꯒ꯭ꯔꯨꯞ ꯄ꯭ꯔꯥꯏꯚꯦꯠ ꯂꯤꯃꯤꯇꯦꯗ ꯀꯛꯆꯤꯡ꯫ ꯉꯁꯤ ꯗꯥꯏꯃꯟꯒꯤ ꯁꯛꯅꯥꯏꯔꯕ ꯍꯥꯏꯔꯤꯕ ꯊꯧꯔꯝꯁꯤꯗ ꯑꯩꯈꯣꯏꯅ ꯃꯤꯑꯣꯏ ꯑꯃꯈꯛ ꯄꯨꯗꯨꯅ ꯂꯥꯛꯆꯔꯤ꯫ ꯃꯤꯌꯥꯝꯅ ꯊꯣꯏꯗꯣꯛ ꯍꯦꯟꯗꯣꯛꯅ ꯃꯁꯛ ꯈꯪꯂꯕꯅꯤ, ꯊꯣꯏꯗꯣꯛꯅ ꯇꯥꯛꯆꯔꯨꯕꯒꯤ ꯃꯔꯝ ꯂꯩꯇ꯭ꯔꯕ, ꯍꯦꯟꯅ ꯃꯤꯌꯥꯝꯅ ꯈꯪꯕꯤꯔꯕ, ꯂꯣꯏꯅꯅ ꯑꯩꯈꯣꯏꯒꯤ ꯁ꯭ꯇꯨꯗꯤꯑꯣꯗ ꯂꯦꯡꯁꯤꯟꯕꯤꯔꯛꯂꯤ ꯏꯔꯨꯡꯕꯝ ꯖꯣꯂꯤ꯫ ꯖꯣꯂꯤ, ꯊꯥꯒꯠꯆꯔꯤ ꯑꯍꯥꯟꯕꯃꯛꯇꯗ ꯗꯥꯏꯃꯟ ꯔꯦꯗꯤꯑꯣꯗ ꯂꯥꯛꯄꯤꯕꯁꯤꯒꯤꯗꯃꯛ꯫ ꯌꯥꯝ ꯅꯨꯡꯉꯥꯏꯖꯩ, ꯗꯥꯏꯃꯟ ꯔꯦꯗꯤꯑꯣꯅꯁꯨ ꯑꯩꯕꯨ ꯏꯟꯚꯥꯏꯠ ꯇꯧꯕꯤꯔꯒ ꯉꯥꯏꯍꯥꯛꯇꯪ ꯑꯣꯏꯔꯕꯁꯨ ꯁꯤꯁꯦ ꯑꯩꯕꯨ ꯎꯅꯕꯤꯕꯁꯦ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯩ꯫ ꯌꯥꯝ ꯅꯨꯡꯉꯥꯏꯖꯩ꯫ ꯑꯩꯈꯣꯏꯒꯤ, ꯀꯔꯤ ꯍꯥꯏꯇꯥꯔꯦ, ꯍꯧꯖꯤꯛꯇꯤ ꯖꯣꯂꯤꯒꯤ ꯔꯣꯜꯁꯦ ꯌꯥꯝ ꯌꯥꯝꯃꯦ ꯍꯥꯏꯇꯥꯔꯦ꯫ ꯃꯇꯝ ꯑꯃꯗꯅ ꯐꯤꯂꯝꯒꯤ, ꯑꯗꯨꯒ ꯍꯧꯖꯤꯛꯅ ꯑꯃꯨꯛ ꯌꯥꯝ ꯆꯥꯎꯕ ꯍꯥꯏꯇꯥꯔꯦꯀꯣ, ꯑꯩꯈꯣꯏꯒꯤ ꯇꯣꯝ ꯇꯤꯚꯤꯒꯤꯁꯨ ꯍꯥꯏꯇꯥꯔꯦ, ꯃꯌꯥꯝꯅ ꯍꯦꯟꯅ ꯎ ꯂꯩꯔꯕ꯫ ꯑꯗꯨꯒ ꯍꯧꯖꯤꯛꯅ ꯑꯃꯨꯛ ꯖꯣꯂꯤꯒꯤ ꯄꯨꯟꯁꯤꯁꯦ ꯀꯔꯤꯅꯣ, ꯀꯃꯥꯏꯅ ꯇꯧꯕꯅꯣ, ꯑꯗꯨꯒ ꯀꯅꯥꯅꯣ, ꯀꯔꯤꯅꯣ ꯍꯥꯏꯕꯁꯤ ꯃꯌꯥꯝꯅ ꯈꯪꯕ ꯂꯩꯔꯒꯁꯨ, ꯑꯗꯨꯒ ꯄꯨꯟꯁꯤ ꯋꯥꯔꯤ ꯈꯣꯡꯆꯠꯁꯦ ꯑꯩꯈꯣꯏ ꯈꯪꯅꯅꯕꯒꯤꯗꯃꯛꯇ ꯗꯥꯏꯃꯟ ꯔꯦꯗꯤꯑꯣꯗ ꯑꯩꯈꯣꯏꯅ ꯃꯁꯤꯒꯤ ꯈꯪꯖꯅꯤꯡꯗꯅ ꯇꯧꯖꯕꯅꯤ꯫ ꯑꯍꯥꯟꯕꯃꯛꯇꯗ ꯏꯁꯥꯒꯤ ꯂꯩꯐꯝꯁꯦ ꯑꯃꯨꯛꯇ ꯍꯥꯏꯕꯤꯌꯨ꯫ ꯑꯩꯁꯦ ꯍꯧꯖꯤꯛ ꯅꯤꯉꯣꯜ ꯑꯣꯏꯕꯅꯤꯅ ꯌꯨꯝꯗꯤ ꯄꯥꯟꯖꯔꯦ꯫ ꯑꯗꯣ ꯏꯄꯥꯝꯁꯦ ꯊꯥꯡꯃꯩꯕꯟ ꯌꯨꯝꯅꯥꯝ ꯂꯩꯀꯥꯏ꯫ ꯑꯗꯣ ꯑꯩꯒꯤ ꯍꯁꯕꯦꯟꯒꯤ ꯑꯁꯦꯡꯕꯅ ꯁꯨꯒꯅꯨ꯫ ꯑꯗꯣ ꯍꯧꯖꯤꯛ ꯍꯧꯖꯤꯛꯅ ꯀ꯭ꯋꯥꯀꯩꯊꯦꯜ ꯃꯣꯏꯔꯥꯡ ꯄꯨꯔꯦꯟꯗ ꯂꯩꯖꯔꯤ꯫ ꯑꯣꯀꯦ, ꯌꯥꯝ ꯅꯨꯡꯉꯥꯏꯖꯔꯦ꯫ ꯑꯗꯣ ꯏꯃꯥ ꯕꯕꯥꯒꯤ ꯃꯤꯡꯁꯦ ꯑꯝꯇ ꯍꯥꯏꯕꯤꯌꯨ꯫ ꯄꯥꯕꯨꯡꯒꯤ ꯃꯤꯡꯅ ꯏꯔꯨꯡꯕꯝ ꯖꯥꯇꯤꯁꯣꯔ, ꯑꯗꯒꯤ ꯃꯃꯥꯒꯤ ꯃꯤꯡꯅ ꯑꯥꯔ.ꯀꯦ. ꯁꯅꯥꯇꯣꯝꯕꯤ꯫ ꯍꯣꯏ, ꯍꯧꯖꯤꯛꯁꯦ ꯑꯗꯨꯝ ꯏꯃꯥꯒ ꯕꯕꯥꯒꯁꯨ ꯑꯗꯨꯝ ꯂꯩꯕꯤꯔꯤꯕ꯭ꯔꯥ? ꯑꯩꯒꯤ ꯏꯄꯥꯝꯒꯤ? ꯍꯧꯖꯤꯛ ꯏꯄꯥꯝꯒꯤ ꯃꯃꯥ ꯄꯥꯕꯨꯡ ꯂꯩꯕꯤꯔꯤ꯫ ꯂꯩꯔꯤꯕꯀꯣ꯫ ꯑꯗꯨꯒ ꯍꯧꯖꯤꯛꯀꯤ ꯑꯩꯈꯣꯏꯒꯤ ꯏꯆꯤꯜ ꯏꯅꯥꯎ ꯍꯥꯏꯇꯥꯔꯦꯀꯣ, ꯖꯣꯂꯤꯒꯤ ꯏꯃꯨꯡꯗ ꯏꯆꯤꯜ ꯏꯅꯥꯎꯁꯦ ꯀꯌꯥꯅꯣ? ꯏꯆꯤꯜ ꯏꯅꯥꯎꯁꯦ ꯃꯉꯥꯅꯦꯕꯀꯣ꯫ ꯃꯉꯥ꯫ ꯃꯉꯥꯁꯦ ꯅꯨꯄꯤ ꯃꯔꯤ, ꯅꯨꯄꯥ ꯑꯃ꯫ ꯅꯨꯄꯥ ꯑꯃꯁꯦ ꯂꯥꯏꯕꯛ ꯊꯤꯕꯗꯒꯤ ꯂꯩꯈꯤꯗ꯭ꯔꯦ꯫ ꯑꯗꯨꯅ ꯑꯩꯈꯣꯏ ꯅꯨꯄꯤ ꯃꯔꯤ ꯂꯩꯖꯍꯧꯔꯦ꯫ ꯑꯗꯨ ꯑꯗꯨꯝ ꯍꯧꯖꯤꯛꯁꯨ ꯍꯤꯡꯉꯤ, ꯑꯩꯈꯣꯏ ꯊꯃꯣꯏꯗ꯫ ꯃꯤꯁ ꯌꯥꯝ ꯇꯧꯋꯦ꯫ ꯍꯣꯏ, ꯆꯍꯤ ꯀꯌꯥꯃꯨꯛ ꯁꯨꯕꯗ ꯂꯩꯈꯤꯗꯕꯅꯣ? ꯃꯥ ꯆꯍꯤ 25 ꯌꯔꯁ ꯁꯨꯃꯥꯏꯅ ꯁꯨꯔꯛꯄꯗ꯫ ꯑꯣ, ꯌꯥꯝ ꯅꯨꯡꯉꯥꯏꯇꯦ ꯁꯤꯃ꯫ ꯑꯗꯨꯒ ꯏꯁꯥꯁꯦ ꯀꯌꯥ ꯁꯨꯕꯅꯣ? ꯑꯩ ꯑꯍꯨꯝ꯫ ꯑꯍꯨꯝꯁꯨꯕ? ꯑꯣꯀꯦ, ꯑꯗꯨꯗꯤ ꯍꯧꯖꯤꯛ ꯏꯆꯤꯟ ꯏꯅꯥꯎꯁꯤꯡ ꯄꯨꯝꯅꯃꯛꯁꯦ ꯑꯗꯨꯝ ꯂꯣꯏꯅꯃꯛ ꯌꯨꯝ ꯀꯩ ꯑꯗꯨꯝ ꯂꯣꯏ ꯄꯥꯜꯂꯦ, ꯑꯗꯨꯝ ꯀꯩꯅꯣ ꯑꯩ ꯏꯅꯥꯎꯄꯤꯁꯦ ꯄꯥꯟꯗ꯭ꯔꯤ꯫ ꯄꯥꯟꯗ꯭ꯔꯤꯕꯀꯣ꯫ ꯃꯥꯏ ꯃꯤꯡ ꯑꯝꯇ ꯄꯟꯕꯤꯔꯝꯃꯨ꯫ ꯚꯦꯂꯦꯟꯇꯤꯅꯥ ꯏꯔꯨꯡꯕꯝ꯫ ꯚꯦꯂꯦꯟꯇꯤꯅꯥ꯫ ꯑꯗꯨꯒ ꯌꯥꯝ ꯅꯨꯡꯉꯥꯏꯖꯔꯦ꯫ ꯑꯗꯨꯒ ꯍꯧꯖꯤꯛ ꯑꯩꯈꯣꯏ ꯌꯨꯝ ꯄꯥꯟꯕꯤꯔꯤꯁꯦ ꯑꯩꯈꯣꯏꯕꯨꯗꯤ ꯑꯗꯨꯝ ꯈꯪꯖꯔꯦ, ꯃꯌꯥꯝꯗꯁꯨ ꯍꯦꯟꯅ ꯈꯪꯅꯕꯒꯤ ꯍꯥꯏꯇꯥꯔꯦ꯫ ꯑꯗꯨꯒ ꯃꯃꯤꯡ ꯑꯝꯇ ꯄꯟꯕꯤꯌꯨ, ꯏꯁꯥꯒꯤ ꯆꯤꯟꯗꯒꯤ ꯍꯥꯏꯇꯥꯔꯦ꯫ ꯃꯥꯁꯨ ꯑꯩꯈꯣꯏꯒꯤ ꯑꯥꯔꯠꯀꯤ ꯂꯝꯗ ꯍꯥꯏꯇꯥꯔꯦꯀꯣ꯫ ꯍꯣꯏ꯫ ꯑꯩꯈꯣꯏ ꯁꯤꯡꯒꯔ ꯎꯇꯝ꯫ ꯍꯣꯏ꯫ ꯎꯇꯝ ꯃꯌꯥꯡꯉꯝꯕꯝ, ꯑꯩꯒꯤ ꯍꯁꯕꯦꯟ꯫ ꯌꯥꯝ ꯅꯨꯡꯉꯥꯏꯖꯩ꯫ ꯁꯨꯝ ꯑꯩ ꯎꯇꯝꯅ ꯃꯌꯥꯝꯅ ꯑꯗꯨꯝ ꯈꯪ ꯂꯩꯔꯕ, ꯑꯗꯨꯒ ꯁꯤꯒꯨꯝꯂꯕ ꯏꯁꯩꯒꯤ ꯂꯝꯗ ꯁꯛꯅꯥꯏꯔꯕ ꯑꯃ ꯑꯣꯏꯗꯅ ꯃꯤꯌꯥꯝꯒꯤ ꯄ꯭ꯂꯦꯠꯐꯣꯝꯗ ꯀꯜꯂꯤꯕ ꯑꯗꯨꯒꯨꯝꯕ ꯃꯤꯑꯣꯏꯅꯤ꯫ ꯂꯣꯏꯅꯅ ꯃꯁꯤꯃꯁꯨ ꯈꯪꯕꯗ ꯌꯥꯝ ꯅꯨꯡꯉꯥꯏꯖꯔꯦ꯫ ꯑꯦꯜꯕꯝꯗ ꯍꯥꯏꯇꯥꯔꯦ, ꯖꯣꯂꯤꯒꯤ ꯑꯍꯥꯟꯕ ꯈꯣꯡꯆꯠꯁꯦ ꯑꯩꯈꯣꯏꯅ ꯎꯖꯔꯛꯄ ꯃꯇꯝꯗ, ꯌꯥꯝ ꯉꯜꯂꯤꯉꯩꯒꯤ ꯃꯅꯤꯄꯨꯔꯗ ꯑꯦꯜꯕꯝꯒꯤ ꯀꯜꯆꯔ ꯑꯃ ꯂꯥꯛꯄ ꯍꯧꯔꯛꯄ ꯃꯇꯝ ꯍꯥꯏꯇꯥꯔꯦ꯫ ꯃꯁꯤꯗꯩꯗ ꯑꯩꯈꯣꯏꯒꯤ ꯀꯥꯝꯁꯀꯤ, ꯑꯗꯒꯤꯗꯤ ꯑꯩꯈꯣꯏ ꯑꯣꯖꯥ ꯃꯣꯍꯤꯟꯗ꯭ꯔꯣ ꯍꯣꯏ ꯀꯔꯤ ꯇꯧꯕ ꯃꯣꯏꯒꯤ ꯑꯩꯈꯣꯏ ꯁꯤꯗ ꯎꯖꯔꯛꯑꯦ ꯍꯥꯏꯇꯥꯔꯦ, ꯃꯇꯦꯛ ꯃꯇꯦꯛ ꯃꯇꯦꯛ꯫ ꯃꯁꯤ ꯀꯃꯥꯏꯅꯅꯣ ꯍꯥꯏꯕꯗꯤ ꯃꯁꯤ ꯀꯨꯝꯃꯨ ꯂꯥꯎ ꯀꯥꯏꯅ ꯍꯥꯏꯗꯅꯀꯣ, ꯃꯁꯤ ꯄꯨꯁꯟꯕꯤꯔꯛꯈꯤꯕ ꯌꯥꯎꯕ꯭ꯔꯥ, ꯅꯠꯇ꯭ꯔꯒ ꯏꯁꯥꯅ ꯄꯥꯝꯗꯤ ꯀꯨꯝꯖꯒꯦ ꯀꯥꯏꯅ ꯀꯣꯏꯊꯤ ꯊꯤꯔ ꯇꯧꯕꯤ, ꯀꯃꯥꯏ ꯀꯃꯥꯏ ꯇꯧꯈꯤ ꯃꯁꯥꯒꯤ ꯋꯥꯔꯤꯁꯦ? ꯌꯥꯝ ꯅꯨꯡꯉꯥꯏ ꯁꯤ ꯋꯥꯍꯪꯁꯦ ꯍꯪꯕꯤꯔꯛꯄꯁꯦ꯫ ꯍꯣꯏ꯫ ꯇꯁꯦꯡꯅ ꯑꯦꯜꯕꯝꯁꯤꯒꯤ ꯃꯇꯥꯡꯗ ꯑꯦꯠ ꯑꯃ ꯌꯥꯝ ꯀꯟꯅ, ꯁꯤꯡꯒꯔꯁꯤꯡꯒꯤ ꯏꯁꯩ ꯔꯤꯂꯤꯁ ꯇꯧꯕ ꯃꯇꯝꯗ ꯑꯦꯠ ꯅꯝꯕ ꯌꯥꯝ ꯀꯟꯅ ꯆꯠꯅꯕꯤꯁꯦ ꯂꯩꯖꯔꯝꯃꯦ꯫ ꯑꯗꯨꯒꯤ ꯃꯇꯥꯡꯗ ꯑꯩꯁꯦ, ꯑꯩ ꯏꯁꯥ MLTꯒ ECGꯒ ꯑꯟꯙ꯭ꯔ ꯄ꯭ꯔꯗꯦꯁꯇ ꯇꯝꯕ ꯂꯣꯏꯔꯒ ꯊꯣꯛꯂꯛꯄꯁꯤꯗ ꯌꯥꯝꯕꯨꯡ ꯀꯥꯏꯀꯨ, ꯌꯥꯝꯕꯨꯡ ꯀꯥꯏꯀꯨꯁꯦ ꯃꯃꯥꯒꯤ ꯃꯕꯨꯡꯒꯤ ꯃꯆꯥꯅꯤ꯫ ꯑꯣ꯫ ꯑꯗꯨꯅ ꯃꯣꯏꯗ ꯑꯩ ꯇꯝꯕ ꯂꯣꯏꯔꯒ ꯊꯣꯛꯂꯛꯄꯩꯗ ꯀꯣꯏꯕ ꯆꯠꯂꯨ ꯃꯇꯝꯗ ꯀꯥꯝꯁꯀꯤ ꯀꯀꯥ ꯃꯣꯍꯤꯟꯗ꯭ꯔꯣꯁꯦ ꯊꯦꯡꯅꯩ꯫ ꯑꯗ ꯌꯥꯝꯕꯨꯡ ꯀꯥꯏꯀꯨꯒ ꯀꯥꯝꯁꯀꯤ ꯀꯥ ꯃꯣꯍꯤꯟꯗ꯭ꯔꯣꯒꯁꯤꯅ ꯁꯨꯃꯥꯏꯅ ꯇꯧꯗꯅ ꯑꯩꯈꯣꯏꯒꯤ ꯑꯦꯠꯀꯨꯝꯕ ꯅꯝꯕ ꯈꯣꯠꯄ ꯃꯆꯥ ꯃꯆꯥꯁꯦ, ꯁꯤ ꯍꯥꯟꯅ ꯈꯔ ꯇꯧꯃꯤꯟꯅꯁꯦ ꯈꯣꯠꯁꯦꯅ ꯍꯥꯏꯔꯛꯈꯤ꯫ ꯑꯗꯣ ꯑꯩ ꯑꯍꯥꯟꯕꯗ ꯌꯥꯝ ꯁꯔꯄ꯭ꯔꯥꯏꯁ ꯑꯣꯏꯌꯦ꯫ ꯑꯩꯉꯣꯟꯗ ꯌꯥꯝ ꯉꯛꯅꯗꯤ ꯊꯣꯛꯑꯦ, ꯑꯗꯨꯃꯥꯏꯅ ꯍꯥꯏꯕꯤꯔꯛꯀꯅꯤ ꯀꯥꯏꯁꯦ ꯊꯥꯖꯗꯕ ꯍꯥꯏꯇꯥꯔꯦ꯫ ꯑꯗꯣ ꯑꯗꯨꯝ ꯄꯥꯝꯗꯤ ꯄꯥꯝꯃꯦ ꯑꯦꯛꯇꯤꯡꯒꯤ ꯂꯝꯁꯦ꯫ ꯑꯗꯨꯅ ꯑꯗꯨꯝ ꯑꯩꯁꯨ ꯌꯥꯔꯒ ꯑꯗꯨꯝ ꯆꯪꯁꯤꯜꯂꯛꯈꯤꯕꯅꯦ꯫ ꯌꯥꯝ ꯅꯨꯡꯉꯥꯏ꯫ ꯑꯩꯅ ꯋꯥꯍꯪ ꯑꯃ ꯉꯁꯥꯏ ꯑꯩꯅ ꯍꯪꯒꯦꯅ ꯈꯟꯖꯔꯝꯕ ꯍꯥꯏꯇꯥꯔꯦꯅꯦꯀꯣ꯫ ꯀꯥꯏꯀꯨꯒꯤ ꯃꯆꯟꯅꯨꯄꯤꯅꯦꯒ ꯍꯥꯏꯔꯤꯕ ꯃꯇꯝꯗꯨꯗ ꯉꯥꯡꯅꯕ ꯂꯩꯈꯤꯕ ꯍꯥꯏꯇꯥꯔꯦ꯫ ꯑꯗꯨꯗꯤ ꯑꯗꯨꯝ ꯍꯧꯖꯤꯛꯀꯤ ꯍꯥꯏꯕꯤꯔꯤꯕꯁꯤꯅ ꯍꯥꯏꯇꯥꯔꯦ, ꯃꯥꯅꯦ꯫ ꯑꯗꯨꯝ ꯃꯆꯟꯅꯨꯄꯤꯗꯣ ꯑꯗꯨꯝ ꯊꯣꯛꯑꯦ ꯍꯥꯏꯇꯥꯔꯦꯅꯦꯀꯣ꯫ ꯇꯁꯦꯡꯅ ꯑꯗꯨꯒ ꯃꯗꯨꯒꯤꯗꯃꯛ ꯄꯨꯁꯟꯕꯤꯔꯛꯄꯅꯦ, ꯑꯗꯨꯒ ꯁꯤꯗꯒꯤ ꯈꯪꯉꯛꯄꯅꯦꯅ꯫ ꯑꯗꯨ ꯌꯥꯝꯅ ꯃꯃꯤꯡ ꯆꯠꯈꯤꯕ ꯏꯁꯩ ꯍꯥꯏꯇꯥꯔꯦ, ꯑꯦꯜꯕꯝꯗ ꯁꯨꯝ ꯌꯥꯎꯕ ꯍꯧꯔꯛꯑꯦ꯫ ꯑꯗꯒꯤ ꯑꯩꯈꯣꯏꯒꯤ ꯍꯦꯛ ꯌꯦꯡꯕ ꯅꯨꯡꯉꯥꯏꯕꯗ ꯑꯩꯈꯣꯏꯒꯤ ꯔꯥꯖꯨ ꯅꯣꯡꯒꯤꯁꯨ ꯍꯣ ꯅꯣꯡꯒ ꯍꯥꯏꯇꯥꯔꯦꯅꯦꯀꯣ꯫ ꯁꯤꯗꯁꯨ ꯑꯗꯨꯝ ꯏꯁꯥ ꯌꯥꯎꯕꯤꯕ? ꯌꯥꯎꯖꯩꯌꯦ꯫ ꯑꯩꯁꯦ ꯑꯦꯜꯕꯝꯁꯦ ꯂꯥꯏꯕꯛ ꯐꯕ ꯍꯥꯏꯗꯣꯏꯔꯥ, ꯐꯠꯇꯕ ꯍꯥꯏꯒꯗ꯭ꯔꯥ, ꯑꯦꯜꯕꯝꯁꯦ ꯑꯩ ꯃꯉꯥꯗꯤ ꯅꯝꯕ ꯐꯪꯍꯧꯋꯦ꯫ ꯑꯗꯨꯒ ꯑꯍꯨꯝ ꯔꯤꯂꯤꯁ ꯇꯧꯕ ꯂꯣꯏꯔꯒ, ꯑꯃꯗꯤ ꯀꯌꯥ ꯅꯨꯃꯤꯠꯁꯨ ꯅꯪꯈꯤꯗ꯭ꯔꯦ꯫ ꯑꯩꯈꯣꯏꯒꯤ ꯃꯇꯝꯗꯨꯗ ꯑꯩꯈꯣꯏ ꯑꯦꯜꯕꯝ ꯊꯤꯡꯖꯤꯟꯈꯤꯕꯒꯤ ꯇꯥꯏꯃꯤꯡꯁꯦ ꯍꯦꯛ ꯊꯣꯛꯎꯔꯦ ꯇꯥꯟꯖꯥꯁꯦ꯫ ꯍꯣꯏ꯫ ꯑꯗꯨꯗꯨꯅ ꯑꯩ ꯍꯣꯅꯣꯡꯁꯤꯒ, ꯑꯩꯈꯣꯏꯅ ꯈꯔ ꯆꯥꯛꯆꯕ, ꯑꯩꯈꯣꯏꯅ ꯈꯔ ꯉꯥꯎꯖꯕ, ꯁꯤ ꯑꯅꯤꯁꯤꯗꯤ ꯍꯦꯟꯅ ꯑꯩꯁꯦ ꯀꯩꯅꯣ ꯐꯪꯖꯍꯧꯗ꯭ꯔꯦ꯫ ꯑꯗꯨ ꯃꯇꯨꯡꯗꯒꯤ ꯗꯤꯖꯤꯇꯦꯜ ꯐꯤꯂꯝ ꯂꯥꯛꯈ꯭ꯔꯦ꯫ ꯑꯗꯨꯃꯥꯏꯅ ꯉꯁꯥꯏꯒꯤ ꯍꯣꯅꯣꯡꯒ ꯇꯧꯕꯗꯨꯗꯁꯨ ꯉꯁꯥꯏꯒꯤ ꯏꯁꯩꯗꯨꯁꯨ ꯐꯁꯨ ꯐꯖꯈꯤꯕ, ꯑꯗꯨ ꯄꯤꯛꯆꯔꯥꯏꯖꯦꯁꯟꯗꯨꯒꯤ ꯇꯣꯉꯥꯟꯕ ꯃꯍꯥꯎ ꯑꯃ ꯍꯥꯏꯇꯥꯔꯦ꯫ ꯒ꯭ꯔꯨꯞ ꯒ꯭ꯔꯨꯞ ꯅꯨꯄꯤ ꯉꯥꯛꯇꯒꯤ, ꯅꯨꯄꯥ ꯉꯥꯛꯇꯒꯤ ꯖꯒꯣꯏ ꯍꯥꯏꯇꯥꯔꯦꯅꯦꯀꯣ꯫ ꯃꯇꯝꯗꯨꯗ ꯁꯨꯝ ꯇꯧꯔꯝꯕ ꯃꯑꯣꯡꯁꯦ, ꯃꯌꯥꯝꯅꯗꯤ ꯑꯩꯈꯣꯏꯒꯤ ꯇꯣꯉꯥꯟ ꯇꯣꯉꯥꯟꯕ ꯑꯩꯈꯣꯏꯒꯤ ꯐꯤꯂꯝꯁꯤꯒꯤ ꯇꯨꯡꯗ ꯕꯦꯛꯒ꯭ꯔꯥꯎꯟꯗ ꯖꯒꯣꯏ ꯁꯥꯕ ꯍꯥꯏꯁꯦ ꯄꯨꯟꯅ ꯁꯥꯕꯁꯦ ꯌꯥꯝ ꯐꯖꯩꯗꯅꯀꯣ꯫ ꯍꯣꯅꯣꯡꯗꯒ ꯇꯧꯕꯁꯦ ꯉꯁꯥꯏꯒꯤ ꯃꯤ ꯅꯨꯄꯤꯗꯁꯨ ꯅꯨꯄꯤ ꯃꯁꯤꯡ ꯈꯔ ꯌꯥꯝꯕ, ꯅꯨꯄꯥꯗꯁꯨ ꯌꯥꯝꯕ, ꯌꯦꯡꯕ ꯅꯨꯡꯉꯥꯏꯕ ꯑꯃꯈꯛ ꯆꯪꯈꯤ ꯍꯥꯏꯇꯥꯔꯦ꯫ ꯑꯗꯨꯅ ꯏꯁꯩꯗꯨꯒꯤ ꯀꯩꯅꯣꯗꯨꯁꯨ ꯌꯥꯝꯅ ꯋꯥꯡꯈꯤ ꯍꯥꯏꯇꯥꯔꯦ꯫ ꯃꯌꯥꯝꯅ ꯍꯧꯖꯤꯛꯀꯤ ꯃꯇꯝꯗꯒ ꯌꯨꯇ꯭ꯌꯨꯕꯇꯒ ꯑꯣꯏꯔꯝꯃꯗꯤ ꯑꯗꯨꯝ ꯌꯥꯝꯅ ꯌꯥꯝꯈꯤꯗꯕ, ꯚ꯭ꯌꯨꯋꯔ ꯌꯥꯝꯕ ꯀꯥꯏꯗꯣ ꯑꯣꯏꯒꯅꯤ ꯈꯟꯖꯩ ꯍꯥꯏꯖꯔꯤꯕ꯫ ꯁꯣ, ꯀꯃꯥꯏꯅ ꯇꯧꯗꯅꯣ ꯐꯤꯂꯝꯗ ꯑꯃꯨꯛ ꯆꯪꯉꯛꯄꯒꯤ ꯋꯥꯔꯤꯁꯦ ꯑꯃꯨꯛ ꯇꯥꯖꯒꯦ꯫ ꯐꯤꯂꯝꯁꯦ ꯑꯩ ꯑꯦꯠ ꯑꯃꯈꯛ ꯑꯩꯈꯣꯏꯒꯤ ꯍꯌꯦꯡꯅꯤꯀꯣ ꯊꯥꯅꯈꯤꯕ ꯃꯇꯝ, ꯆꯦ ꯔꯣꯁꯤꯕꯤꯅꯥꯅ ꯁꯛꯄꯤꯈꯤꯕ꯫ ꯑꯗꯨꯒꯤ ꯃꯥꯒꯤ ꯏꯁꯩꯁꯦ ꯐꯣꯡꯅꯕ ꯑꯦꯠꯁꯦ ꯑꯩꯅ ꯇꯧꯖꯈꯤꯑꯕ꯫ ꯑꯗꯨ ꯎꯕꯤꯕ ꯃꯇꯝꯗ ꯑꯩꯈꯣꯏꯒꯤ ꯕ꯭ꯔꯥꯏꯠ ꯐꯤꯂꯝꯒꯤ ꯀꯀꯥ ꯆꯥꯟꯅ ꯑꯗꯨꯒꯤ ꯀꯩꯅꯣꯗꯣ ꯎꯕꯗꯒꯤ ꯍꯥꯏ ꯁ꯭ꯋꯤꯇꯤ ꯍꯦꯂꯣ ꯄ꯭ꯔꯤꯇꯤꯁꯦ ꯍꯥꯏꯕꯤꯔꯛꯈꯤꯕꯅꯤ꯫ ꯌꯥꯝ ꯅꯨꯡꯉꯥꯏꯖꯩ꯫ ꯑꯗꯨꯒ ꯍꯧꯖꯤꯛꯀꯤ ꯐꯤꯂꯝꯁꯤꯁꯨ ꯑꯗꯨꯝ ꯃꯤꯅ ꯌꯥꯝ ꯄꯥꯝꯅꯈꯤꯕ, ꯑꯗꯩ ꯏꯁꯩ ꯐꯥꯎꯕꯗ ꯐꯤꯂꯝꯁꯤꯒꯤ ꯍꯥꯏꯇꯥꯔꯦꯀꯣ, ꯌꯥꯝꯅ ꯐꯖꯈꯤꯕ ꯀꯩꯅꯣꯅꯤ꯫ ꯑꯗꯨꯒ ꯏꯁꯥꯒꯤ ꯑꯦꯖꯨꯀꯦꯁꯟ ꯀ꯭ꯋꯥꯂꯤꯐꯤꯀꯦꯁꯟꯁꯦ ꯀꯗꯥꯏ ꯐꯥꯎꯕ ꯂꯩ? ꯑꯩ ꯍꯧꯖꯤꯛ ꯍꯥꯏ ꯃꯃꯥꯡꯗꯁꯨ ꯄꯟꯖꯈꯤ꯫ ꯑꯩ DMLTꯒ ECGꯒ ꯑꯩ ꯑꯟꯙ꯭ꯔ ꯄ꯭ꯔꯗꯦꯁꯇ ꯂꯣꯏꯁꯤꯟꯖꯔꯨꯔꯦ꯫ ꯍꯣꯏ, ꯑꯗꯨꯒ ꯁ꯭ꯀꯨꯂꯤꯡꯁꯦ ꯑꯩꯈꯣꯏ ꯄ꯭ꯔꯥꯏꯃꯥꯔꯤꯒꯤ ꯊꯥꯛꯁꯦ ꯀꯔꯥꯏꯋꯥꯏ ꯇꯝꯕꯤꯔꯦ, ꯑꯗꯨꯒ ꯁ꯭ꯀꯨꯜ ꯃꯁꯤꯒꯤ ꯃꯃꯤꯡ ꯃꯊꯪ ꯃꯊꯪ ꯑꯝꯇ ꯄꯟꯕꯤꯌꯨ꯫ ꯑꯩ NBS ꯁ꯭ꯀꯨꯜꯗꯁꯨ ꯇꯝꯖꯔꯛꯏ, ꯑꯗꯨꯒ ꯁꯤꯀꯥ ꯁ꯭ꯀꯨꯜꯗ ꯇꯝꯃꯛꯑꯦ, ꯑꯗꯨꯒ ꯑꯃꯨꯛ ꯑꯩ ꯑꯥꯗ ꯑꯟꯙ꯭ꯔ ꯄ꯭ꯔꯗꯦꯁꯇ ꯑꯩ ꯒꯨꯟꯇꯨꯔꯗꯀꯣ, ꯕꯦꯗꯕ꯭ꯌꯥꯁ ꯏꯟꯁꯇꯤꯇ꯭ꯌꯨꯠꯇ DMLT and ECGꯁꯦ ꯂꯣꯏꯖꯔꯛꯄ꯫ ꯑꯣ, ꯌꯥꯝ ꯅꯨꯡꯉꯥꯏꯖꯩ꯫ ꯑꯗꯨꯒ ꯁ꯭ꯀꯨꯜꯒꯤ ꯃꯇꯝꯗ ꯑꯩꯈꯣꯏꯒꯤ ꯇꯣꯉꯥꯟ ꯇꯣꯉꯥꯟꯕ ꯑꯩꯈꯣꯏꯒꯤ ꯐꯦꯟꯁꯤ ꯗ꯭ꯔꯦꯁ ꯑꯣꯏꯔꯣ, ꯉꯁꯥꯏ ꯑꯦꯛꯇꯤꯡꯗꯁꯨ ꯂꯩꯔꯤꯕꯅꯤꯅꯀꯣ, ꯈꯔ ꯈꯔ ꯁꯨꯝꯕ ꯊꯣꯛꯈꯤꯕꯒ ꯁ꯭ꯀꯨꯜꯗꯒ ꯐꯦꯟꯁꯤ ꯗ꯭ꯔꯦꯁ, ꯗ꯭ꯔꯃꯥꯒ ꯌꯥꯎꯕ ꯈꯣꯠꯄꯗꯤ ꯇꯧꯕꯤꯔꯛꯄ꯭ꯔꯥ? ꯌꯥꯝ ꯌꯥꯎꯋꯦ꯫ ꯑꯩ ꯋꯥꯔꯤꯁꯦ ꯂꯤꯔꯒꯗꯤ ꯌꯥꯝꯗꯤ ꯅꯣꯛꯅꯤꯡꯅꯤ꯫ ꯑꯩ ꯄꯨꯟꯁꯤꯒꯤ, ꯍꯥꯏꯗꯤ, ꯆꯦꯟꯖꯁꯦ꯫ ꯍꯣꯏ, ꯍꯣꯏ꯫ ꯍꯥꯏꯗꯤ, ꯑꯉꯥꯡ ꯑꯣꯏꯔꯤꯉꯩꯗ ꯇꯁꯦꯡꯅ ꯑꯩꯁꯦ ꯑꯗꯨꯝ ꯍꯥꯏꯖꯔꯒꯦ, ꯑꯩꯈꯣꯏꯒꯤ ꯇꯣꯝꯕꯣꯏ ꯑꯣꯏꯅ ꯈꯔ ꯑꯗꯨꯝ ꯍꯧꯖꯔꯛꯑꯦ ꯍꯥꯏꯇꯥꯔꯦ꯫ ꯍꯥꯏꯗꯤ ꯅꯨꯄꯤꯒꯤ ꯀꯩꯅꯣꯁꯦ ꯑꯩꯅ ꯏꯄꯥꯝ ꯄꯥꯝꯗꯕ꯫ ꯍꯣꯏ꯫ ꯂꯥꯏꯙꯤꯁꯨ ꯄꯥꯝꯕ ꯀꯌꯥ ꯐꯥꯎꯗꯦꯕ꯫ ꯍꯣꯏ꯫ ꯀ꯭ꯔꯤꯀꯦꯠ, ꯕꯦꯠ ꯕꯣꯜ, ꯑꯗꯒꯤ ꯐꯨꯠꯕꯣꯜ ꯁꯥꯟꯅꯕ, ꯚꯣꯂꯤꯕꯣꯜ ꯁꯥꯟꯅꯕ, ꯁꯨꯝꯕꯁꯤꯗ ꯑꯣꯏꯅ ꯉꯥꯎꯕ꯫ ꯑꯗ ꯌꯨꯝꯒꯤ ꯃꯃꯥꯁꯤꯅꯗꯤ ꯑꯩꯁꯦ ꯅꯨꯄꯥ ꯑꯣꯟꯈꯤ ꯇꯥꯔꯦ ꯍꯥꯏꯕ ꯌꯥꯝ ꯄꯥꯈꯠꯄꯁꯦ ꯑꯗꯨꯝ ꯐꯥꯎꯈꯤꯕ ꯃꯣꯏꯅ꯫ ꯍꯣꯏ꯫ ꯑꯗꯨ ꯑꯩꯉꯣꯟꯗ, ꯀꯩ ꯍꯥꯏꯅꯤ, ꯁꯤꯒꯤ ꯁꯨꯃꯥꯏꯅꯒ ꯂꯥꯛꯑꯒ ꯉꯁꯤ ꯁꯨꯃꯥꯏꯅꯒ ꯑꯩꯅꯒ ꯅꯨꯄꯤꯒꯤ ꯗ꯭ꯔꯦꯁꯀ ꯁꯦꯠꯇ ꯅꯨꯄꯤ ꯑꯣꯟꯈꯤꯕꯁꯦ ꯑꯩꯉꯣꯟꯗꯁꯨ ꯌꯥꯝ ꯁꯔꯄ꯭ꯔꯥꯏꯁ ꯑꯣꯏ꯫ ꯍꯣꯏ꯫ ꯑꯗ ꯀ꯭ꯂꯥꯁ ꯀꯩꯅꯣ ꯐꯥꯎꯗꯤ 10 ꯐꯥꯎꯗꯤ ꯑꯩ ꯕꯣꯏꯀꯠ ꯀꯛꯑꯦ ꯑꯗꯨꯝ꯫ ꯑꯗꯨꯝ ꯅꯨꯄꯥꯗꯧꯅ ꯂꯩꯔꯦ꯫ ꯑꯗꯨꯕꯨ ꯑꯩ ꯇꯨꯃꯤꯟꯅ ꯃꯥꯒꯤ ꯄꯥꯝꯖꯕ ꯑꯃꯃꯝꯗꯤ ꯌꯥꯎꯖꯔꯤꯕꯅꯤꯅꯀꯣ꯫ ꯍꯣꯏ, ꯍꯣꯏ꯫ ꯇꯨꯃꯤꯟꯅ ꯑꯩꯒꯤ ꯀꯥꯗ ꯏꯁꯩ ꯁꯛꯄꯁꯦ ꯌꯥꯝ ꯄꯥꯝꯃꯛꯑꯦꯕ꯫ ꯍꯣꯏ꯫ ꯑꯩ ꯃꯤꯡꯁꯦꯜ ꯃꯃꯥꯡꯗ ꯁꯝꯖꯦꯠ ꯑꯃ ꯄꯥꯏꯔꯒ ꯇꯣꯔꯆ ꯂꯥꯏꯠ ꯇꯧꯔꯒ ꯏꯁꯩ ꯁꯛꯄꯁꯦ ꯑꯗꯨꯝ ꯇꯧꯔꯛꯑꯦ꯫ ꯏꯁꯩꯁꯦ ꯑꯗꯨꯝ ꯁꯛꯑꯦ ꯑꯉꯥꯡ ꯑꯣꯏꯔꯤꯉꯩꯗ, ꯀ꯭ꯂꯥꯁ 2, 3 ꯁ꯭ꯋꯥꯏꯗꯒꯤꯀꯣ꯫ ꯍꯣꯏ꯫ ꯑꯗꯣ ꯈꯤꯇꯪ ꯄꯥꯕꯨꯡꯅ ꯁꯗꯟꯂꯤ ꯑꯩꯁꯦ ꯈꯪꯍꯧꯗꯅ ꯃꯥꯏꯀ꯭ꯔꯣꯐꯣꯟ ꯑꯃ ꯂꯩꯕꯤꯔꯛꯑꯦꯕ꯫ ꯑꯩꯅ ꯄꯥꯝꯕ ꯁꯛꯅꯤꯡꯕꯗꯣ ꯎꯕꯗꯨꯗ꯫ ꯑꯗꯣ ꯑꯩꯁꯦ ꯁꯛꯄꯗꯣ ꯑꯗꯨꯝ ꯄꯪꯁꯛꯇ ꯁꯛꯑꯦ, ꯄꯪꯁꯛ ꯁꯛꯑꯦ꯫ ꯑꯩꯅ ꯒ꯭ꯌꯥꯟ ꯇꯥꯔꯛꯑꯀꯥꯟꯗꯗꯤ ꯑꯩꯗꯤ ꯏꯁꯩ ꯁꯛꯄꯁꯦ ꯑꯩꯈꯣꯏ ꯌꯨꯝ ꯃꯃꯥꯁꯤꯅ ꯍꯥꯏꯕꯤꯌꯦꯕ, "ꯏꯕꯦꯝꯃ, ꯅꯪ ꯏꯁꯩꯒꯤ ꯋꯥꯈꯜꯁꯦ ꯊꯥꯗꯣꯛꯑꯣ꯫ ꯅꯉꯣꯟꯗ ꯄꯤꯊꯣꯔꯛꯄꯗ ꯌꯥꯎꯔꯝꯗ꯭ꯔꯦ, ꯏꯁꯩꯒꯤ ꯑꯩꯈꯣꯏꯒꯤ ꯁꯨꯔ ꯇꯥꯜꯁꯦ ꯑꯩꯈꯣꯏ ꯑꯩꯉꯣꯟꯗ ꯄꯤꯊꯣꯛꯄꯗ ꯌꯥꯎꯔꯝꯗ꯭ꯔꯦ꯫ ꯑꯗꯨ ꯁꯔꯨꯛꯄꯨꯗꯤ ꯏꯆꯥꯅ ꯄꯥꯝꯕ ꯑꯇꯣꯞꯄ ꯑꯃ ꯇꯧ꯫" ꯍꯥꯏꯗꯤ ꯃꯃꯥꯅꯤꯅ ꯑꯣꯏꯔꯣꯏꯗꯕꯗꯣ ꯈꯪꯉꯤꯅꯦꯕ꯫ ꯍꯣꯏ, ꯍꯣꯏ꯫ ꯑꯗꯣ ꯑꯩꯅ ꯏꯁꯩ ꯄꯥꯝꯃꯤꯅꯦ ꯄꯪꯉꯪ ꯉꯪꯕꯗꯣ ꯇꯥꯕꯗꯗꯤ ꯌꯥꯝ ꯋꯥꯔꯕ ꯃꯌꯥꯝꯁꯤꯅꯀꯣ꯫ ꯑꯗꯨꯃꯥꯏꯅ ꯇꯧꯕꯤꯒꯤ꯫ ꯑꯗꯣ ꯑꯦꯛꯇꯤꯡꯒꯤ ꯂꯝꯁꯤꯁꯨ ꯑꯩꯁꯦ ꯑꯗꯨꯝ ꯒ꯭ꯌꯥꯟ ꯇꯥꯔꯛꯄꯗꯗꯤ ꯏꯁꯩꯁꯦ ꯌꯥꯔꯝꯗ꯭ꯔꯦ ꯍꯥꯏꯕꯁꯦ ꯑꯩꯅꯁꯨ ꯈꯪꯖꯔꯛꯑꯦ꯫ ꯍꯣꯏ꯫ ꯑꯗꯣ ꯑꯦꯛꯇꯤꯡꯁꯦ ꯑꯗꯨꯝ ꯑꯩ ꯑꯗꯨꯝ ꯄꯥꯝꯃꯛꯑꯦ, ꯄꯥꯝꯕꯕꯨꯗꯤ꯫ ꯑꯗꯣ ꯑꯦꯛꯇꯤꯡ ꯇꯧꯕꯁꯨ ꯈꯣꯠꯄꯁꯨ ꯌꯨꯝꯗ ꯑꯗꯨꯝ ꯍꯦꯛ ꯑꯗꯨꯝ ꯃꯇꯦꯛ ꯃꯇꯦꯛꯇꯤ ꯇꯧꯏꯀꯣ꯫ ꯑꯗꯣ ꯁ꯭ꯀꯨꯜꯒꯤ ꯇꯤꯆꯔꯁ ꯗꯦ, ꯑꯦꯕ꯭ꯔꯤ ꯇꯤꯆꯔꯁ ꯗꯦ ꯑꯗꯒꯤ ꯀ꯭ꯂꯕ ꯐꯪꯁꯟ ꯈꯨꯗꯤꯡꯃꯛꯇ ꯑꯩ ꯖꯒꯣꯏ ꯑꯗꯨꯝ ꯁꯥꯔꯛꯑꯦ꯫ ꯖꯒꯣꯏꯁꯨ ꯌꯥꯝ ꯄꯥꯝꯖꯔꯛꯑꯦ꯫ ꯀꯦꯁꯦꯠ ꯗꯥꯟꯁꯀꯨꯝꯕ ꯇꯧꯕꯤꯕ꯭ꯔꯥ? ꯑꯗꯣ ꯆꯨꯝꯅ ꯑꯩꯈꯣꯏꯒꯤ ꯂꯩꯃ ꯖꯒꯣꯏ, ꯑꯗꯨ ꯖꯒꯣꯏ ꯇꯧꯕꯤꯕ꯭ꯔꯥ? ꯀꯔꯝꯕ? ꯑꯗꯨꯝ ꯃꯇꯝꯗꯣ ꯑꯩꯈꯣꯏ ꯃꯇꯝꯗꯗꯤ ꯍꯤꯟꯗꯤꯒꯤꯁꯨ ꯌꯥꯔꯤꯕꯅꯤꯅꯀꯣ꯫ ꯍꯤꯟꯗꯤ ꯑꯩꯅ ꯌꯥꯝ ꯁꯥꯖꯔꯛꯈꯤꯕ ꯇꯦꯖꯥꯕꯀꯤ ꯃꯥꯙꯨꯔꯤꯅ ꯇꯧꯕꯤꯕ ꯑꯦꯛ ꯗꯣ ꯇꯤꯟꯁꯦ ꯌꯥꯝ ꯁꯥꯔꯛꯑꯦ꯫ ꯍꯣꯏ꯫ ꯌꯥꯝ ꯅꯨꯡꯉꯥꯏꯖꯩ꯫ ꯑꯗꯨꯒ ꯈꯔꯗꯤ ꯑꯗꯨꯝ ꯂꯩ ꯇꯥꯕꯅꯦ, ꯑꯗꯨꯒꯤ ꯑꯦꯛꯇꯤꯡ ꯈꯔ ꯑꯉꯥꯡ ꯑꯣꯏꯔꯤꯉꯩꯒꯤ ꯋꯥꯗꯨ ꯈꯪꯖꯅꯤꯡꯕ ꯍꯥꯏꯇꯥꯔꯦ꯫ ꯑꯗꯣ ꯁ꯭ꯀꯨꯜ ꯂꯥꯏꯐ ꯈꯪꯖꯔꯦ, ꯑꯦꯕ꯭ꯔꯤꯊꯤꯡ ꯁꯤꯕꯨꯒꯤ ꯃꯇꯥꯡꯁꯤꯗ ꯍꯥꯏꯇꯥꯔꯦꯅꯦ꯫ ꯑꯗꯨꯒ ꯐꯤꯂꯝꯒꯤ ꯉꯁꯥꯏꯒꯤ ꯍꯥꯏ ꯄ꯭ꯔꯤꯇꯤ ꯍꯦꯂꯣ ꯁ꯭ꯋꯤꯇꯤ ꯇꯧꯕꯒꯤ ꯃꯇꯥꯡꯁꯤꯒꯤ ꯍꯥꯏꯇꯥꯔꯦꯅꯦ, ꯐꯤꯂꯝ ꯑꯍꯥꯟꯕ ꯂꯥꯛꯄ ꯀꯥꯟꯁꯤꯗ ꯑꯩꯈꯣꯏꯒꯤ ꯐꯤꯗꯕꯦꯛꯁꯦ ꯀꯃꯥꯏꯅ ꯐꯪꯕꯤ? ꯍꯥꯏꯕꯗꯤ ꯃꯥꯏ ꯄꯥꯛꯄꯒꯤ ꯅꯨꯡꯉꯥꯏꯕꯒꯤ ꯃꯇꯥꯡꯗꯣ ꯈꯔ ꯇꯝꯕꯤꯌꯨ꯫ ꯍꯥꯏ ꯁ꯭ꯋꯤꯇꯤ ꯍꯜꯂꯣ ꯄ꯭ꯔꯤꯇꯤꯁꯦ ꯀꯀꯥ ꯆꯥꯅ ꯂꯥꯛꯄꯤ ꯃꯇꯝꯗ ꯑꯩꯉꯣꯟꯗ ꯈꯤꯇꯛ ꯆꯠꯈꯤꯕ꯫ ꯑꯩꯁꯦ ꯀꯨꯝꯃꯨꯔꯒ ꯑꯩꯁꯦ ꯍꯩꯒꯗ꯭ꯔꯥꯅꯦ ꯍꯥꯏꯕꯒꯤ ꯑꯩꯉꯣꯟꯗ ꯄꯥꯈꯠꯄ, ꯌꯥꯝ ꯀꯤꯕ ꯑꯃꯗꯤ ꯐꯥꯎꯈꯤꯕ ꯃꯇꯝꯗꯨꯗ꯫ ꯑꯗꯨꯕꯨ ꯃꯌꯥꯝꯅ ꯁꯨꯝ ꯁꯞꯄꯣꯔꯠ ꯇꯧꯕꯤꯕ ꯍꯥꯏꯇꯥꯔꯦ, ꯑꯩꯒꯤ ꯐꯦꯃꯤꯂꯤꯅꯁꯨ ꯑꯗꯨꯝ ꯁꯞꯄꯣꯔꯠ ꯇꯧꯕꯤꯕ, ꯑꯗꯒꯤ ꯃꯌꯥꯝꯅ ꯁꯞꯄꯣꯔꯠ ꯇꯧꯕꯤꯕꯗꯒꯤ ꯊꯧꯅꯥ ꯄꯤꯕꯤꯕꯗꯒꯤ ꯑꯩꯁꯦ ꯀꯤꯔꯛꯄ ꯍꯜꯂꯒ ꯀꯨꯝꯈꯤꯕꯅꯦ꯫ ꯑꯗꯨ ꯀꯨꯝꯕ ꯆꯪꯁꯤꯜꯂꯨꯔꯀꯥꯟꯗꯗꯤ ꯑꯩꯈꯣꯏ ꯀꯀꯥ ꯆꯥꯟ ꯍꯣꯏ, ꯑꯗꯒꯤ ꯃꯌꯥꯝꯁꯤꯡꯁꯤꯅ ꯑꯩꯈꯣꯏ ꯑꯦꯛꯇꯤꯡ ꯇꯧꯕꯒꯤ ꯑꯦꯔꯤꯌꯥꯁꯦ ꯐ꯭ꯔꯤ ꯁ꯭ꯄꯦꯁ ꯄꯤꯕꯤꯕ ꯍꯥꯏꯇꯥꯔꯦ꯫ ꯌꯥꯝ ꯅꯨꯡꯉꯥꯏꯕ, ꯐꯥꯖꯤꯟ ꯄꯨꯖꯤꯟꯕꯤꯗꯕ ꯍꯥꯏꯇꯥꯔꯦ꯫ ꯑꯩꯈꯣꯏꯅ ꯇꯧꯖꯔꯨꯕꯗ ꯑꯀꯤꯕ ꯂꯩꯍꯟꯗꯅ ꯅꯨꯡꯉꯥꯏꯅ ꯁꯨꯝ ꯇꯧꯍꯟꯈꯤ꯫ ꯑꯗꯨꯃꯛꯇꯨꯅ ꯃꯗꯨꯒꯤ ꯔꯤꯖꯜꯇꯣ ꯑꯩ ꯐꯤꯂꯝ ꯂꯣꯏꯔꯀꯥꯟꯗ ꯐꯪꯕ꯭ꯔꯥ ꯍꯥꯏꯅꯁꯨ ꯑꯩꯅ ꯈꯟꯖꯩ꯫ ꯍꯥꯏꯗꯤ ꯐꯤꯂꯝꯗꯨ ꯔꯤꯂꯤꯁ ꯇꯧꯕ ꯃꯇꯝꯗ ꯃꯌꯥꯝꯅ ꯑꯗꯨꯛꯀꯤ ꯃꯇꯤꯛ ꯅꯨꯡꯁꯤꯕꯤꯈꯤꯕ, ꯑꯩꯕꯨ ꯃꯁꯛ ꯈꯪꯕꯤꯈꯤꯕ, ꯑꯗꯨꯃꯥꯏꯅ ꯅꯨꯡꯉꯥꯏꯕ ꯃꯌꯥꯝ ꯑꯃ ꯍꯥꯏꯕ, ꯉꯁꯤ ꯑꯗꯨꯒꯤ ꯅꯨꯃꯤꯠꯀꯤ ꯐꯤꯂꯝꯗ ꯅꯨꯡꯉꯥꯏꯕ ꯐꯤꯗꯕꯦꯛ ꯄꯤꯕꯤꯔꯛꯈꯤꯕꯗꯣ, ꯑꯗꯨꯒꯤ ꯃꯈꯥ ꯇꯥꯕ ꯉꯁꯤꯒꯤ ꯄꯤꯔꯛꯈꯤꯕ ꯐꯤꯗꯕꯦꯛ ꯃꯌꯥꯝꯁꯦ, ꯃꯗꯨꯒꯤ ꯅꯨꯡꯉꯥꯏꯕꯗꯨꯗꯤ ꯀꯥꯎꯕꯁꯨ ꯉꯝꯗꯦ, ꯍꯥꯏꯗꯤ ꯅꯝꯍꯠꯄꯁꯨ ꯉꯝꯈꯤꯗ꯭ꯔꯦ ꯍꯥꯏꯇꯥꯔꯦ꯫ ꯌꯥꯝ ꯅꯨꯡꯉꯥꯏꯖꯩ꯫ ꯑꯗꯨꯒꯤ ꯃꯇꯨꯡꯗꯒꯤꯗꯤ ꯇꯣꯉꯥꯟ ꯇꯣꯉꯥꯟꯕ ꯑꯇꯣꯞꯄ ꯑꯩꯈꯣꯏꯒꯤ ꯐꯤꯂꯝ ꯄ꯭ꯔꯗꯛꯁꯟ, ꯇꯣꯉꯥꯟꯕ ꯕꯦꯅꯔꯁꯤꯡ ꯍꯥꯏꯇꯥꯔꯦꯅꯦꯀꯣ, ꯑꯇꯣꯞꯄꯁꯨ ꯑꯗꯨꯝ ꯃꯔꯤ ꯃꯔꯤ ꯐꯤꯂꯝ ꯌꯥꯎꯕꯤꯔꯣ ꯈꯣꯠꯂꯣꯅ ꯑꯗꯨꯝ ꯂꯥꯛꯄꯁꯦ ꯑꯗꯨꯝ ꯍꯧꯕꯤꯔꯕ꯭ꯔꯥ ꯑꯗꯨ ꯃꯇꯨꯡꯗꯒꯤ? ꯑꯗꯨ ꯃꯇꯨꯡꯗꯒꯤ ꯑꯩ ꯆꯍꯤ 2ꯃꯨꯛ ꯑꯩ ꯐꯤꯂꯝ ꯂꯦꯞꯄꯦ꯫ ꯑꯩꯁꯦ ꯕꯕꯤꯅꯥ ꯀ꯭ꯂꯤꯅꯤꯛꯇꯁꯨ ꯃꯇꯝ ꯈꯔ ꯂꯩꯖꯔꯝꯃꯦ꯫ ꯑꯗꯨꯒ ꯑꯗꯨꯝ ꯃꯄꯥꯟ ꯂꯝꯗ, ꯀꯩꯅꯣ, ꯕꯦꯡꯒ꯭ꯂꯣꯔ, ꯑꯗꯒꯤ ꯆꯦꯟꯅꯥꯏ, ꯍꯥꯏꯗ꯭ꯔꯕꯥꯗꯇꯁꯨ ꯑꯩꯁꯦ ꯁꯨꯝ ꯃꯇꯦꯛ ꯃꯇꯦꯛ ꯁꯨꯝ ꯈꯔ ꯂꯩꯖꯔꯝꯕ ꯍꯥꯏꯇꯥꯔꯦ꯫ ꯑꯗꯨ ꯅꯝꯕ ꯃꯇꯨꯡꯗ, ꯑꯗꯨꯒꯤ ꯃꯇꯨꯡꯗꯒꯤꯗꯤ 2006 ꯑꯗꯨꯗꯒꯤ ꯑꯩ ꯑꯗꯨꯝ ꯔꯥꯙꯥ ꯔꯥꯅꯤ, ꯆꯨꯝꯊꯥꯡ ꯃꯈꯣꯡ, ꯔꯦꯗ ꯔꯣꯁ, ꯂꯦꯡꯗ꯭ꯔꯕ ꯂꯟ, ꯑꯗꯨꯃꯥꯏꯅ ꯃꯊꯪ ꯃꯊꯪꯒꯨꯝꯕ ꯍꯧꯖꯔꯒꯦ꯫ ꯆꯥꯎꯔꯥꯛꯄ ꯍꯧꯖꯤꯛ ꯐꯥꯎꯕꯗ ꯏꯁꯥꯅ ꯃꯁꯤꯡ ꯁꯨꯝ ꯊꯤꯕꯗ ꯆꯥꯡꯆꯠꯇ ꯀꯌꯥꯃꯨꯛꯅꯣ ꯐꯤꯂꯝꯁꯦ ꯍꯧꯖꯤꯛ ꯀꯨꯝꯕꯤꯈꯤꯕꯁꯦ? ꯑꯩꯁꯦ ꯐꯤꯂꯝ ꯌꯥꯝꯅ ꯀꯨꯝꯕꯗꯤ ꯑꯣꯏꯖꯈꯤꯗꯦ꯫ ꯑꯔꯥꯎꯟ 30 ꯇꯨ 40 ꯃꯅꯨꯡꯗꯗꯤ ꯑꯣꯏꯒꯅꯤ ꯍꯥꯏꯅ ꯈꯟꯖꯩ꯫ ꯇꯧꯕꯇꯕꯨ ꯀꯨꯝꯃꯤꯁꯤꯡꯁꯦ ꯑꯗꯨꯝ ꯃꯃꯤꯡ ꯑꯗꯨꯝ ꯈꯪꯕ ꯐꯤꯂꯝ ꯉꯥꯛꯇ ꯍꯥꯏꯇꯥꯔꯦ꯫ ꯑꯩꯈꯣꯏꯅ ꯈꯪꯖꯕꯗꯁꯨ ꯐꯤꯂꯝ ꯃꯃꯤꯡ ꯆꯠꯄ ꯌꯥꯝꯅ ꯂꯩ ꯍꯥꯏꯖꯕ ꯇꯥꯔꯦ꯫ ꯄꯨꯊꯣꯛꯈꯤꯗꯕ, ꯅꯝꯈꯤꯕ ꯐꯤꯂꯝꯁꯤꯡꯁꯨ ꯑꯗꯨꯝ ꯌꯥꯎꯔꯝꯒꯅꯦꯅ ꯈꯜꯂꯤ꯫ ꯆꯥꯎꯔꯥꯛꯄ ꯑꯗꯨꯝ ꯀꯌꯥꯃꯨꯛ ꯂꯩꯔꯝꯒꯅꯤ? ꯑꯗꯨꯁꯨ ꯌꯥꯝ ꯌꯥꯎꯈ꯭ꯔꯦ꯫ ꯑꯩꯅ ꯍꯧꯖꯤꯛ ꯅꯤꯡꯁꯤꯡꯕꯗ ꯃꯔꯤ ꯃꯉꯥꯗꯤ ꯅꯤꯡꯁꯤꯡꯉꯦ, ꯑꯗꯣ ꯑꯦꯛꯖꯦꯛꯇꯤ ꯑꯩ ꯅꯤꯡꯁꯤꯡꯕ ꯑꯦꯛꯖꯦꯛꯇꯤ ꯈꯪꯗ꯭ꯔꯦ꯫ ꯍꯣꯏ, ꯁꯨꯝ ꯅꯝꯁꯤꯜꯂꯀꯥꯟꯗ ꯂꯣꯏꯁꯤꯟꯗꯕꯅꯤ ꯈꯪꯗꯦ, ꯁꯦꯜ ꯊꯨꯝꯒꯤꯅꯤ ꯈꯪꯗꯦ, ꯀꯩꯅꯤ ꯈꯪꯗꯦ, ꯄꯨꯊꯣꯛꯏꯕ ꯇꯤꯝꯗꯨꯒꯤ ꯍꯥꯏꯇꯥꯔꯦ, ꯃꯁꯤꯗ ꯑꯗꯨꯝ ꯆꯠꯅꯩ ꯍꯥꯏꯖꯔꯤꯕꯀꯣ꯫ ꯑꯗꯨꯒ ꯇꯣꯉꯥꯟꯕ ꯔꯣꯜ ꯁꯨꯝ ꯖꯣꯂꯤꯒꯤ ꯐꯤꯂꯝ ꯃꯌꯥꯝ ꯌꯦꯡꯉꯛꯄ ꯀꯥꯟꯗ ꯌꯥꯝ ꯇꯣꯞ ꯇꯣꯞꯄ ꯍꯥꯏꯇꯥꯔꯦ, ꯌꯥꯝ ꯃꯦꯆꯣꯔ ꯑꯣꯏꯕ ꯔꯣꯜ ꯑꯃꯈꯛ ꯍꯥꯏꯇꯥꯔꯒꯗꯤ ꯔꯥꯙꯥꯔꯥꯅꯤꯁꯨ ꯐꯖꯩꯀꯣ, ꯍꯥꯟꯅꯒꯤ ꯋꯥꯔꯤ ꯑꯃꯗꯒꯤ ꯑꯩꯈꯣꯏꯅ ꯔꯤꯃꯦꯛ ꯇꯧꯕꯅꯦ, ꯑꯗꯨ ꯑꯣꯏꯔꯒꯁꯨ ꯃꯃꯤꯡ ꯆꯠꯈ꯭ꯔꯕ ꯔꯦꯗꯤꯑꯣ ꯂꯤꯂꯥ ꯑꯃꯗꯒꯤ ꯐꯤꯂꯝꯗ ꯂꯥꯛꯄꯗꯨꯒꯤ ꯃꯗꯨꯒꯤ ꯀꯃꯥꯏꯅ ꯇꯧꯗꯣꯏꯅꯣ ꯀꯥꯏꯅ ꯃꯌꯥꯝꯅ ꯈꯧꯔꯥꯡꯅ ꯉꯥꯏꯅ ꯀꯥꯟꯗ ꯐꯤꯂꯝꯗꯨꯒꯤꯁꯨ ꯐꯤꯂꯝꯒꯤ ꯃꯍꯥꯎ ꯂꯩꯈꯤ, ꯔꯦꯗꯤꯑꯣ ꯂꯤꯂꯥꯗꯒꯤꯁꯨ ꯑꯗꯨꯝ ꯂꯩꯈꯤ꯫ ꯇꯣꯞ ꯇꯣꯞꯄꯁꯤꯗꯒꯤ ꯑꯃꯨꯛ ꯍꯥꯏꯇꯥꯔꯦ, ꯌꯥꯝꯅ ꯃꯦꯆ꯭ꯌꯣꯔ ꯑꯣꯏꯕ ꯍꯥꯏꯒꯗ꯭ꯔꯥ, ꯌꯥꯝ ꯃꯄꯨꯡ ꯐꯥꯕꯗ ꯋꯥꯟꯇꯦꯗ ꯂꯤꯟꯊꯣꯏꯒꯤ ꯃꯇꯥꯡꯁꯦ ꯀꯃꯥꯏꯅ ꯇꯧꯔꯛꯄꯅꯣ? ꯃꯁꯤ ꯃꯇꯥꯡꯗ ꯋꯥꯔꯤ ꯀꯅꯥꯅ ꯍꯧꯗꯣꯔꯛꯇꯅ, ꯑꯗꯒꯤ ꯃꯗꯨꯒꯤ ꯔꯣꯜꯗꯨꯒꯤ ꯃꯇꯥꯡꯗ ꯏꯁꯥꯅ ꯀꯨꯝꯒꯦ ꯀꯥꯏꯅ, ꯍꯥꯏꯗꯤ ꯃꯗꯨ ꯔꯣꯜꯗꯨ ꯄꯥꯝꯃꯤ ꯅꯠꯇ꯭ꯔ ꯄꯥꯝꯗꯦ ꯅꯠꯇ꯭ꯔ ꯁꯤ ꯀꯨꯝꯒꯗꯕꯅꯤꯒ ꯍꯥꯏꯕꯒꯤ ꯋꯥꯔꯤꯒ ꯂꯩꯔꯗꯤ ꯁꯤꯌꯔ ꯇꯧꯕꯤꯌꯨ ꯃꯌꯥꯝꯗ꯫ ꯋꯥꯟꯇꯦꯗ ꯂꯤꯟꯊꯣꯏꯒꯤ ꯃꯇꯥꯡꯁꯤ ꯑꯩꯈꯣꯏ ꯔꯥꯖꯦꯟ ꯂꯩꯁꯥꯡꯊꯦꯝ, ꯑꯣꯖꯥ ꯔꯥꯖꯦꯟ ꯂꯩꯁꯥꯡꯊꯦꯝꯁꯤꯅ, ꯃꯥꯅ ꯑꯩ ꯀꯦꯔꯦꯛꯇꯔ ꯋꯥꯔꯤ ꯁ꯭ꯇꯣꯔꯤ ꯄꯥꯕ ꯃꯇꯝꯗꯨꯗ ꯑꯗꯨꯝ ꯑꯩꯉꯣꯟꯗ ꯆꯥꯟꯅꯒꯅꯤ ꯍꯥꯏꯅ ꯈꯟꯖꯔꯒꯀꯣ, ꯑꯗꯨ ꯃꯣꯏꯅ ꯑꯩꯉꯣꯟꯗ ꯑꯗꯨꯃꯥꯏꯅ ꯇꯧꯔꯒ ꯂꯥꯛꯄꯤꯈꯤꯕꯅꯦ꯫ ꯑꯗꯨꯒ ꯑꯩꯉꯣꯟꯗ ꯂꯥꯛꯄ ꯃꯇꯝꯗ ꯑꯩꯅ ꯍꯦꯟꯅ ꯄꯥꯝꯖꯟꯈ꯭ꯔꯦꯕ꯫ ꯑꯗꯨꯛꯀꯤ ꯃꯇꯤꯛ ꯑꯩꯅ ꯁꯤ ꯐꯤꯂꯝꯁꯦ ꯑꯩꯅ ꯀꯨꯝꯗꯕ ꯌꯥꯗꯦ ꯍꯥꯏꯕꯒꯤ ꯋꯥꯈꯜꯁꯦ ꯑꯗꯨꯝ ꯐꯥꯎꯈ꯭ꯔꯦꯕ꯫ ꯑꯩꯅ ꯍꯦꯛ ꯇꯧꯅꯤꯡꯕ ꯈꯨꯗꯤꯡꯃꯛ ꯑꯗꯨꯗ ꯂꯣꯏ ꯐꯪꯉꯅꯤ ꯍꯥꯏꯕꯒꯤ, ꯍꯥꯏꯗꯤ ꯑꯩꯁꯦ ꯇꯁꯦꯡꯅ ꯉꯁꯥꯏ ꯃꯃꯥꯡꯗ ꯍꯥꯏꯖꯈꯤꯕꯗꯣ, ꯅꯨꯄꯤꯒꯤ ꯑꯣꯏꯕ ꯑꯗꯒꯤ ꯅꯨꯄꯥꯒꯤ ꯔꯣꯜ ꯆꯪꯁꯤꯜꯂꯛꯄꯁꯤꯅ ꯍꯦꯟꯅ ꯄꯥꯝꯕ ꯍꯦꯟꯖꯔꯛꯑꯦꯕ꯫ ꯑꯗꯨꯅ ꯑꯗꯨ ꯄꯤꯔꯛꯄꯗ, ꯐꯪꯉꯛꯄꯗ ꯑꯩꯉꯣꯟꯗ ꯌꯥꯝ ꯅꯨꯡꯉꯥꯏꯕ ꯃꯌꯥꯝ ꯐꯥꯎꯈꯤ꯫ ꯑꯗꯨꯒ ꯉꯁꯥꯏꯒꯤ ꯁꯥꯈꯤꯕ ꯑꯇꯩ ꯐꯤꯂꯝꯒꯤ ꯄꯤꯔꯤꯕ ꯃꯥꯏ ꯔꯣꯜꯁꯤꯡ ꯍꯥꯏꯇꯥꯔꯦꯅꯦ, ꯑꯗꯩꯗ ꯑꯇꯩꯒꯤ "ꯑꯗꯨ ꯁꯥꯕꯤꯗꯣ, ꯑꯗꯥ ꯁꯥꯕꯤꯗꯣ" ꯍꯥꯏꯗꯕ꯫ ꯉꯁꯥꯏꯒꯤ ꯚꯥꯕꯣꯛ ꯌꯦꯡꯉꯤꯕꯁꯤꯡꯁꯤꯅ ꯐꯤꯂꯝ ꯑꯃ ꯑꯣꯏꯔꯣ, ꯏꯁꯩ ꯑꯣꯏꯔꯣ, ꯏꯁꯩ ꯁꯛꯏꯕꯗꯨ ꯏꯁꯩ ꯃꯃꯤꯡꯗꯨ ꯑꯣꯏꯅ ꯃꯤ ꯀꯧꯔꯛꯄꯒꯨꯝꯕ, ꯁꯝꯅ ꯍꯥꯏꯔꯕꯗ ꯔꯥꯖꯨ ꯅꯣꯡ, ꯅꯣꯡꯒꯤ ꯏꯁꯩꯗꯨꯗꯒꯤ ꯔꯥꯖꯨ ꯅꯣꯡ ꯍꯥꯏ ꯋꯥꯔꯤꯕꯣ꯫ ꯁꯨꯃꯥꯏꯅ ꯁꯨꯝ ꯂꯩꯀꯥꯟꯗ, ꯑꯩꯈꯣꯏꯒꯤ ꯖꯣꯂꯤꯒꯤꯁꯨ ꯉꯁꯥꯏꯒꯤ ꯋꯥꯟꯇꯦꯗ ꯂꯤꯟꯊꯣꯏ ꯍꯥꯏ ꯀꯥꯟꯁꯤꯗ, ꯋꯥꯟꯇꯦꯗ ꯂꯤꯟꯊꯣꯏꯒꯤ ꯃꯤꯡꯒꯤ ꯇꯥꯏꯞꯇ ꯂꯥꯛꯄꯗꯧꯅꯒ ꯇꯧꯕ ꯌꯥꯎꯕ ꯍꯥꯏꯇꯥꯔꯦ, ꯚꯥꯕꯣꯛꯅ ꯍꯥꯏꯇꯥꯔꯦꯀꯣ꯫ ꯌꯥꯝꯅ ꯐꯖꯈꯤꯕ ꯇꯥꯡꯀꯛ ꯑꯃ, ꯑꯗꯒꯤ ꯑꯩꯈꯣꯏꯒꯤ ꯁꯤꯅꯦꯃꯥꯇꯣꯒ꯭ꯔꯥꯐꯤꯒꯤꯁꯨ ꯇꯣꯉꯥꯟ ꯇꯣꯉꯥꯟꯕ ꯍꯧꯖꯤꯛꯁꯨ ꯃꯈꯜ ꯃꯈꯜ ꯅꯣꯡꯃꯒꯤ ꯍꯦꯟꯒꯠꯂꯛꯏ꯫ ꯇꯣꯉꯥꯟꯕ ꯑꯩꯈꯣꯏꯒꯤ ꯁ꯭ꯄꯦꯁꯤꯌꯦꯜ ꯏꯐꯦꯛꯁꯤꯡ, ꯑꯗꯒꯤ ꯍꯧꯖꯤꯛꯇꯤ ꯌꯥꯝꯅ ꯈꯨꯠꯁꯥ ꯍꯩꯕ ꯌꯥꯝ ꯊꯣꯛꯂꯦ ꯍꯥꯏꯖꯔꯤꯕ꯫ ꯑꯗꯣ ꯃꯇꯝꯗꯨꯗꯒ ꯅꯣꯡꯃꯩ ꯑꯃ ꯀꯥꯞꯅꯦ ꯈꯟꯕꯗ, ꯃꯅꯤꯄꯨꯔ ꯐꯤꯂꯝ ꯌꯦꯡꯕꯗ ꯈ꯭ꯋꯥꯏ ꯋꯥꯕꯁꯦ ꯅꯣꯡꯃꯩ ꯃꯇꯣꯟꯗꯒꯤ ꯅꯣꯡꯃꯩ ꯃꯩꯈꯨ ꯊꯣꯛꯂꯛꯄꯁꯦ ꯌꯥꯝ ꯋꯥꯔꯝꯃꯦ, ꯃꯔꯝꯗꯤ ꯃꯥꯟꯗꯕ꯫ ꯑꯗꯣ ꯃꯇꯝꯗꯨꯗꯗꯤ ꯋꯥꯟꯇꯦꯗ ꯂꯤꯟꯊꯣꯏꯗ, ꯑꯗꯒꯤ ꯑꯥꯔꯃꯤꯒꯤ ꯒꯥꯔꯤ, then ꯅꯣꯡꯃꯩ ꯄꯥꯟꯕꯒꯤ ꯒꯥꯔꯤꯗꯒꯤ ꯁ꯭ꯄꯦꯁꯤꯌꯦꯜ ꯏꯐꯦꯛꯁ, ꯚꯥꯕꯣꯛꯁꯤꯡ ꯆꯤꯡꯁꯤꯟꯕꯒꯤ ꯃꯆꯥꯛ ꯑꯃꯁꯨ ꯑꯣꯏꯌꯦꯕ꯫ ꯐꯤꯂꯝꯗꯨ ꯂꯣꯏꯔꯀꯥꯟꯗ ꯃꯌꯥꯝꯒꯤ ꯀꯔꯤ ꯍꯥꯏꯅꯤ, ꯀꯔꯤ ꯀꯔꯤ ꯐꯤꯗꯕꯦꯛ ꯐꯪꯉꯤ? ꯋꯥꯟꯇꯦꯗ ꯂꯤꯟꯊꯣꯏꯒꯤ ꯃꯇꯥꯡꯁꯤꯗꯤ ꯑꯩꯈꯣꯏ ꯅꯝꯕ ꯍꯧꯔꯤꯉꯩꯗꯤ ꯃꯅꯨꯡꯗꯒꯤ ꯍꯧꯔꯛꯑꯦ ꯐꯤꯗꯕꯦꯛ ꯐꯪꯕꯁꯦ꯫ ꯍꯥꯏꯗꯤ ꯅꯣꯡꯃꯩꯁꯦ ꯑꯩꯅ ꯄꯥꯏꯖꯈꯤꯕ, ꯀꯥꯞꯆꯈꯤꯕꯁꯤꯡꯁꯦ ꯑꯁꯦꯡꯕ ꯉꯥꯛꯇ ꯑꯣꯏꯖꯈꯤ꯫ ꯑꯁꯦꯡꯕꯅꯤ ꯀꯥꯞꯄꯤꯕ ꯃꯔꯨ ꯀꯩꯀꯩ ꯃꯌꯥꯝ ꯑꯩꯅ ꯍꯦꯛ ꯄꯥꯏꯔꯤꯁꯤꯡꯗꯣ ꯑꯁꯦꯡꯕ ꯂꯣꯏ ꯑꯣꯏꯌꯦꯕ꯫ ꯑꯗꯣ ꯌꯥꯝꯅ, ꯀꯩ ꯍꯥꯏꯅꯤ, ꯅꯨꯡꯉꯥꯏꯕ, ꯑꯗꯒꯤ ꯑꯩꯈꯣꯏꯒꯤ ꯔꯤꯂꯤꯁ ꯅꯨꯃꯤꯠꯁꯦ ꯑꯩꯈꯣꯏꯁꯦ ꯃꯃꯥꯡꯗ ꯐꯝꯃꯦ꯫ ꯃꯃꯥꯡꯗ ꯐꯝꯕ ꯃꯇꯝꯗ ꯕꯣꯠꯁꯦ ꯆꯟꯗ꯭ꯔꯦ꯫ ꯆꯟꯗꯕꯁꯦ ꯑꯗꯨꯒꯨꯝꯕ ꯑꯃꯃꯨꯛ ꯃꯄꯥꯟꯗ ꯂꯩꯔꯦꯅ ꯍꯥꯏ꯫ ꯃꯄꯥꯟ ꯂꯩꯔꯤꯕꯗꯨꯅ ꯁꯥꯎꯔꯛꯇꯅ ꯅꯨꯡ ꯊꯣꯝꯃꯛꯑꯦꯕ꯫ ꯅꯨꯡ ꯊꯣꯝꯖꯤꯜꯂꯛꯄꯁꯤꯗ ꯑꯩꯁꯦ ꯏꯁꯥꯁꯦ ꯇꯦꯟꯁꯟ ꯂꯩꯔꯦꯕꯀꯣ꯫ ꯑꯗꯣ ꯅꯨꯡ ꯍꯧꯕꯗꯩ ꯃꯣꯏꯅ ꯄꯨꯁꯜꯂꯒ ꯃꯅꯨꯡꯗ ꯄꯨꯁꯟꯕꯤꯌꯦ ꯉꯥꯏꯍꯥꯛ, ꯑꯩꯈꯣꯏꯒꯤ ꯀꯥꯞꯄ ꯁꯣꯁꯦ ꯍꯧꯕ ꯌꯥꯗꯗꯅ꯫ ꯑꯗꯨꯒꯤ ꯃꯇꯨꯡꯗ ꯑꯩꯈꯣꯏꯒꯤ ꯃꯐꯝ ꯑꯃꯗ ꯁꯤꯒꯤ ꯅꯨꯃꯤꯠꯇ ꯑꯃꯨꯛ ꯑꯩꯈꯣꯏ ꯔꯤꯂꯤꯁ ꯇꯧꯖꯒꯦ, ꯑꯃꯨꯛ ꯀꯥꯞꯆꯒꯦ ꯍꯥꯏꯅ ꯂꯥꯎꯊꯣꯛꯑ ꯃꯇꯨꯡꯗ ꯑꯗꯨꯃꯥꯏꯅ ꯀꯥꯞꯄ ꯍꯧꯕꯤꯈꯤꯑꯕ꯫ ꯑꯗꯨꯗ ꯑꯩꯅ ꯌꯥꯝꯅ ꯅꯨꯡꯉꯥꯏꯈꯤꯕ ꯃꯇꯥꯡꯁꯦ, ꯑꯩꯅ ꯂꯥꯁ ꯁꯤꯟꯒꯤ ꯃꯇꯥꯡ ꯅꯣꯡꯃꯩꯅ ꯀꯥꯞꯄꯗꯣ꯫ ꯅꯣꯡꯃꯩꯅ ꯀꯥꯞꯄꯁꯤꯒꯤ ꯈꯣꯠꯈꯤꯕ ꯂꯣꯏꯕꯒꯤ ꯃꯇꯥꯡꯗꯨꯗ ꯚꯥꯕꯣꯛꯁꯤꯡ, ꯑꯌꯦꯡꯕꯁꯤꯡ ꯃꯌꯥꯝꯁꯤꯅ ꯍꯧꯒꯠꯂꯒ ꯑꯩꯉꯣꯟꯗ, "ꯅꯪ ꯃꯃꯥꯏ ꯂꯨꯞꯊꯔꯤ ꯀꯩꯒꯤꯅꯣ? ꯅꯪꯅ ꯅꯃꯥꯏ ꯂꯨꯞꯊꯔꯝꯗ꯭ꯔꯗꯤ ꯅꯪ ꯅꯣꯡꯃꯩꯅ ꯀꯥꯞꯄꯝꯃꯣꯏꯗꯕꯅꯤ꯫ ꯅꯪꯅ ꯅꯃꯥꯏ ꯂꯨꯞꯊꯕꯩꯅꯦ ꯁꯦꯅ" ꯑꯩꯉꯣꯟꯗ ꯑꯣꯏꯅ ꯆꯣꯡꯁꯤꯜꯂ ꯁꯥꯎꯈꯤꯕ꯫ ꯑꯩꯁꯦ ꯌꯥꯝꯅ ꯅꯨꯡꯉꯥꯏꯕ ꯑꯗꯨꯒꯤ ꯃꯤꯀꯨꯞꯇꯨꯗ ꯌꯥꯝ ꯐꯥꯎꯈꯤ, ꯑꯗꯨꯒꯤ ꯃꯇꯥꯡꯗꯨꯗ꯫ ꯍꯣꯏ, ꯍꯣꯏ꯫ ꯇꯁꯦꯡꯅ ꯍꯥꯏꯇꯥꯔꯦ, ꯐꯤꯂꯝꯅ ꯀꯥꯎꯋꯦ ꯍꯥꯏꯇꯥꯔꯦ꯫ ꯑꯗꯨꯒ ꯂꯥꯁ ꯁꯤꯟꯗꯨ ꯌꯥꯝ ꯇꯧꯍꯟꯅꯤꯡꯗꯕ ꯍꯥꯏꯇꯥꯔꯦꯅꯦ꯫ ꯈꯔ ꯁꯦꯝꯗꯣꯛꯑꯒ ꯑꯁꯨꯛ ꯋꯥꯅ ꯇꯧꯔꯛꯄꯁꯤꯗꯒ ꯍꯥꯏꯇꯥꯔꯦ꯫ ꯑꯗꯨꯃꯛ ꯇꯧꯔꯝꯗ꯭ꯔꯗꯤ ꯐꯤꯂꯝꯗꯨꯒꯤ ꯃꯍꯥꯎꯁꯨ ꯑꯃꯨꯛ ꯂꯩꯔꯝꯃꯣꯏꯗꯣꯏꯅꯤꯀꯣ꯫ ꯑꯗꯨꯃꯛꯅ꯫ ꯑꯗꯨꯒ ꯑꯁ, ꯃꯁꯤꯕꯨ ꯁꯤꯍꯟꯗꯕ ꯌꯥꯗꯕ ꯖꯥꯠꯂꯥ ꯀꯥꯏꯅ ꯍꯥꯏꯕ ꯇꯧꯕꯗꯣ꯫ ꯑꯗꯨ ꯃꯗꯨꯒꯤ ꯃꯇꯨꯡꯗ ꯍꯥꯏꯇꯥꯔꯦ, ꯄꯥꯔꯠ 2 ꯍꯥꯏꯇꯥꯔꯦꯅꯦ, ꯁꯤꯗꯗꯤ ꯑꯃꯨꯛ ꯏꯁꯥ ꯀꯩꯅꯣ ꯇꯧꯕꯤꯗ꯭ꯔꯦ꯫ ꯑꯗꯨ ꯄꯥꯔꯠ 2 ꯅꯝꯕꯁꯤꯗꯗꯤ ꯑꯩ ꯀꯩꯅꯣ ꯇꯧꯖꯗ꯭ꯔꯦ꯫ ꯑꯩ ꯇꯁꯦꯡꯅ ꯑꯗꯨ ꯃꯇꯨꯡꯗꯗꯤ ꯑꯩꯁꯦ ꯀꯣꯄꯜ ꯂꯥꯏꯐꯇ ꯆꯪꯖꯔꯦ꯫ ꯑꯗꯨꯅ ꯑꯩ ꯀꯣꯄꯜ ꯂꯥꯏꯐꯀꯤ ꯃꯇꯨꯡꯗꯒꯤꯗꯤ ꯃꯇꯝ ꯈꯤꯇꯪ ꯒꯦꯞ ꯂꯩꯖꯔꯦ ꯐꯤꯂꯝꯒꯤ ꯃꯇꯥꯡꯁꯤꯗ꯫ ꯑꯗꯨꯅ ꯑꯩ ꯇꯧꯖꯗ꯭ꯔꯦ꯫ ꯑꯗꯣ ꯍꯧꯖꯤꯛꯇꯤ ꯍꯥꯏꯇꯥꯔꯦꯅꯦ, ꯑꯇꯣꯞꯄ ꯔꯣꯜꯁꯤꯡꯗ ꯅꯠꯇ꯭ꯔꯒ ꯑꯇꯣꯞꯄꯁꯤꯡ ꯍꯥꯏꯇꯥꯔꯦꯅꯦ, ꯀꯔꯤꯒꯨꯝꯕ ꯑꯣꯐꯔꯁꯤ ꯑꯗꯨꯝ ꯇꯧꯔꯛꯑꯒꯁꯨ ꯏꯁꯥꯅ ꯇꯧꯕꯤꯗ꯭ꯔꯤꯔꯥ, ꯅꯠꯇ꯭ꯔꯒ ꯏꯁꯥꯒꯤ ꯊꯕꯛꯁꯤꯅ ꯌꯥꯗꯕꯒꯤ ꯇꯧꯔꯤꯔꯥ? ꯌꯥꯝ ꯍꯪꯕꯤꯌꯦ ꯁꯤꯒꯤ ꯋꯥꯍꯪꯁꯦ꯫ ꯑꯗꯣ ꯑꯩ ꯃꯌꯥꯝꯗꯁꯨ ꯍꯥꯏꯖꯅꯤꯡꯉꯤ꯫ ꯑꯩꯅ ꯀꯣꯄꯜ ꯂꯥꯏꯐ ꯆꯪꯉꯀꯥꯟꯗ ꯐꯤꯂꯝꯒꯤ ꯂꯥꯏꯟꯗ ꯀꯩꯗꯧꯕꯩ ꯇꯣꯛꯈ꯭ꯔꯤꯅꯣ ꯍꯥꯏꯅ ꯃꯌꯥꯝ ꯊꯝꯕꯤꯕꯁꯦ, ꯇꯁꯦꯡꯅ ꯅꯨꯄꯤ ꯑꯣꯏꯖꯔꯨꯕꯅꯤꯅ ꯂꯩꯁꯥꯔꯤꯉꯩꯒꯤ ꯄꯨꯟꯁꯤꯒ ꯃꯧ ꯑꯣꯏꯔꯤꯉꯩ ꯄꯨꯟꯁꯤꯁꯤꯒ ꯈꯦꯠꯅꯕꯁꯦ ꯈꯔ ꯂꯩ꯫ ꯑꯗꯨꯅ ꯃꯧ ꯑꯣꯏꯖꯔꯨꯔꯀꯥꯟꯗꯗꯤ ꯃꯇꯝ ꯈꯖꯤꯛꯇꯪ ꯑꯣꯏꯔꯕꯁꯨ ꯑꯩꯈꯣꯏꯒꯤ ꯃꯧꯒꯤ ꯂꯧꯒꯗꯧꯕ ꯊꯧꯗꯥꯡꯁꯦ ꯃꯇꯝ ꯈꯤꯇꯪ ꯂꯧꯖꯒꯦ ꯈꯜꯂꯨꯕꯅ ꯑꯩ ꯐꯤꯂꯝꯁꯦ ꯈꯤꯇꯪ ꯅꯥꯊꯩꯔꯒ ꯊꯝꯖꯈꯤꯕꯅꯤ꯫ ꯑꯗꯣ ꯑꯩ ꯃꯇꯝ ꯈꯔꯒꯤ ꯃꯇꯨꯡꯗ ꯑꯩ ꯁꯨꯡꯁꯣꯏ ꯁꯣꯏꯗꯅ ꯑꯩ ꯑꯃꯨꯛ ꯍꯟꯅ ꯑꯃꯨꯛ ꯊꯣꯛꯆꯔꯛꯈꯤꯒꯦ꯫ ꯌꯥꯝ ꯅꯨꯡꯉꯥꯏꯖꯩ꯫ ꯑꯗꯨꯒ ꯃꯁꯤꯕꯨ ꯈꯪꯖꯕ, ꯑꯗꯨꯒ ꯑꯃꯨꯛ ꯍꯟꯅ ꯍꯜꯂꯛꯈꯤꯒꯅꯤ꯫ ꯑꯗꯨꯒ ꯑꯇꯣꯞꯄ ꯔꯣꯜꯁꯤꯡ ꯀꯌꯥꯗ ꯍꯥꯏꯇꯥꯔꯦ, ꯀꯩꯁꯨ ꯌꯥꯝ ꯀꯟꯅ ꯑꯩꯈꯣꯏꯅ ꯐꯤꯂꯝ ꯄꯣꯊꯥꯕꯅ ꯉꯁꯥꯏꯒꯤ ꯑꯍꯜ ꯂꯃꯟ ꯌꯥꯝ ꯑꯍꯜ ꯑꯣꯏꯔꯦ, ꯑꯗ ꯐꯤꯂꯝꯁꯤꯗꯒꯤ ꯑꯥꯎꯠꯗꯦꯇꯦꯠ ꯑꯣꯏꯔꯦ ꯍꯥꯏꯗꯅ ꯇꯣꯛꯄ ꯄꯣꯊꯥꯕꯗꯨ ꯅꯠꯇꯦ ꯍꯥꯏꯕ꯫ ꯚꯥꯕꯣꯛ ꯌꯥꯝ ꯂꯩꯔꯤ, ꯌꯥꯝ ꯌꯥꯔꯤ꯫ ꯍꯣꯔꯦꯟ ꯃꯌꯥꯝꯅ ꯍꯪꯉꯛꯀꯗꯧꯔꯤꯕ ꯀꯣꯏꯁꯟꯁꯤꯡ ꯃꯅꯨꯡꯗ ꯁꯤ ꯁꯨꯝ ꯌꯥꯝ ꯁꯣꯏꯗꯅ ꯌꯥꯎꯔꯝꯒꯅꯤꯅ ꯈꯟꯖꯩ꯫ ꯌꯥꯝ ꯅꯨꯡꯉꯥꯏꯖꯩ꯫ ꯑꯗꯨ ꯃꯈꯥ ꯇꯥꯅ ꯑꯗꯨꯝ ꯈꯪꯖꯈꯤꯒꯦ꯫ ꯑꯩꯈꯣꯏꯒꯤ ꯋꯥꯍꯪ ꯈꯔꯗꯤ ꯂꯩꯖꯔꯤ꯫ ꯑꯗꯨꯕꯨ ꯗꯥꯏꯃꯟ ꯔꯦꯗꯤꯑꯣꯒꯤ ꯆꯠꯅꯕꯤ ꯍꯥꯏꯇꯥꯔꯦ, ꯑꯩꯈꯣꯏꯒꯤ ꯂꯤꯁꯅꯔ ꯃꯌꯥꯝ ꯑꯃ ꯂꯩꯖꯕꯅꯤꯅꯀꯣ, ꯇꯣꯉꯥꯟ ꯇꯣꯉꯥꯟꯕ ꯀꯣꯟꯁꯇꯤꯇ꯭ꯌꯨꯟꯁꯤ ꯃꯌꯥꯝꯗ ꯇꯥꯕꯤꯔꯤꯕꯅꯤ꯫ ꯑꯗꯨꯒ ꯃꯁꯤꯒꯤꯗ ꯉꯁꯤ ꯖꯣꯂꯤ ꯂꯥꯛꯀꯅꯤ ꯍꯥꯏꯕꯁꯦ ꯑꯩꯈꯣꯏꯅ ꯃꯥꯡꯖꯧꯅꯅ ꯈꯪꯍꯟꯖꯈꯤꯕ꯫ ꯑꯗꯨꯒ ꯋꯥꯍꯪ ꯈꯔ ꯀꯔꯤꯒꯨꯝꯕ ꯈꯪꯕꯤꯅꯤꯡꯕꯒ ꯂꯩꯔꯒꯗꯤ ꯍꯪꯕꯤꯌꯨ ꯍꯥꯏꯗꯅ ꯑꯩꯈꯣꯏꯒꯤ ꯆꯠꯅꯕꯤ ꯑꯃꯈꯛ ꯂꯩ꯫ ꯑꯗꯨꯅ ꯃꯁꯤꯗꯒꯤ ꯑꯍꯥꯟꯕ ꯂꯥꯛꯄ SMS ꯈꯔ ꯂꯧꯈꯠꯆꯒꯦ꯫ ꯑꯗꯨꯒ ꯃꯁꯤꯗꯒꯤ ꯃꯈꯣꯏꯅ ꯀꯔꯤ ꯍꯥꯏꯔꯛꯏ, ꯀꯔꯤ ꯈꯪꯕꯤꯅꯤꯡꯉꯤ ꯍꯥꯏꯕꯗꯣ ꯑꯗꯨ ꯈꯪꯃꯤꯟꯅꯁꯤ꯫ ꯑꯗꯨꯒ ꯑꯍꯥꯟꯕꯗ ꯂꯧꯈꯠꯆꯒꯦ꯫ ꯏꯆꯦ ꯖꯣꯂꯤꯅ ꯑꯍꯥꯟꯕ ꯐꯤꯂꯝ ꯀꯨꯝꯈꯤꯕ ꯑꯗꯨ ꯀꯔꯤ ꯐꯤꯂꯝꯅꯣ? ꯑꯗꯨꯒ ꯏꯆꯦꯅ ꯈ꯭ꯋꯥꯏꯗꯒꯤ ꯄꯥꯝꯅ ꯆꯥꯕ ꯃꯊꯦꯜ ꯑꯁꯤ ꯀꯔꯤꯅꯣ? ꯑꯗꯨꯒ ꯈ꯭ꯋꯥꯏꯗꯒꯤ ꯄꯥꯝꯕ ꯏꯁꯩ ꯑꯗꯨꯁꯨ ꯀꯔꯤꯅꯣ? ꯑꯁꯤ ꯌꯥꯝ ꯍꯪꯈ꯭ꯔꯦ ꯃꯁꯤꯃꯀꯣ꯫ ꯑꯗꯨ ꯈ꯭ꯋꯥꯏꯗꯒꯤ ꯑꯩꯈꯣꯏꯒꯤ ꯄꯥꯃꯤꯟꯅꯕ, ꯀꯨꯝꯃꯤꯟꯅꯕꯗ ꯅꯨꯡꯉꯥꯏꯈꯤꯕ ꯍꯤꯔꯣꯅ ꯃꯁꯤꯃꯁꯨ ꯍꯥꯏꯕꯤꯔꯦ꯫ ꯑꯗꯨꯒ ꯃꯌꯥꯡ ꯏꯝꯐꯥꯜ ꯃꯥꯏꯕꯝꯗꯒꯤ ꯌꯨꯝꯅꯥꯝ ꯔꯣꯕꯔꯠꯅꯦ ꯍꯪꯕꯤꯔꯤꯁꯦ꯫ ꯑꯗꯣ ꯑꯍꯥꯟꯕꯗ ꯀꯨꯝꯈꯤꯕ ꯐꯤꯂꯝꯁꯤ ꯉꯁꯥꯏꯒꯤ ꯑꯩꯈꯣꯏꯒꯤ ꯍꯥꯏꯗꯤ ꯍꯥꯏꯕꯤꯈ꯭ꯔꯦ꯫ ꯑꯗꯣ ꯑꯍꯥꯟꯕ ꯀꯨꯝꯈꯤꯕ ꯐꯤꯂꯝꯁꯤ ꯑꯃ ꯂꯩꯔ ꯃꯇꯨꯡꯗ, ꯑꯗꯨꯒ ꯄꯥꯝꯅ ꯆꯥꯕ ꯃꯊꯦꯜꯁꯤ ꯀꯔꯤꯅꯣ? ꯁꯤ ꯀꯔꯤ ꯍꯥꯏꯕꯤ ꯇꯥꯔꯦ? ꯑꯩꯗꯤ ꯉꯥ ꯌꯥꯝ ꯄꯥꯝꯃꯦ꯫ ꯁꯥꯗꯤ ꯆꯥꯕ ꯀꯌꯥ ꯍꯩꯖꯗꯦ꯫ ꯍꯣꯏ꯫ ꯑꯗꯣ ꯉꯥꯗꯤ ꯌꯥꯝ ꯆꯥꯖꯅꯤꯡꯉꯦ꯫ ꯑꯗꯣ ꯉꯥꯗꯁꯨ ꯃꯈꯜ ꯈꯔꯗꯤ ꯑꯗꯨꯝ ꯂꯩꯖꯩ ꯆꯥꯗꯕ꯫ ꯍꯣꯏ꯫ ꯑꯗꯨꯃꯥꯏꯅ ꯈꯔ꯫ ꯌꯥꯝ ꯅꯨꯡꯉꯥꯏꯖꯩ꯫ ꯑꯗ ꯈ꯭ꯋꯥꯏꯗꯒꯤ ꯄꯥꯝꯕ ꯏꯁꯩꯁꯤ ꯀꯔꯤꯅꯣ? ꯏꯁꯥꯅ ꯄꯥꯝꯖꯕ ꯈ꯭ꯋꯥꯏꯗꯒꯤ ꯁꯤ ꯏꯁꯩꯁꯤꯅ ꯄꯥꯝꯃꯤ ꯀꯥꯏꯅ ꯂꯩꯕꯤꯕ꯭ꯔꯥ? ꯏꯁꯩꯁꯦ, ꯏꯁꯩꯗꯤ ꯑꯗꯨꯅ ꯍꯦꯟꯅ ꯄꯥꯝꯃꯦ ꯀꯥꯏꯗꯨꯗꯤ ꯊꯣꯏꯗꯣꯛꯅꯗꯤ ꯂꯩꯇꯦ꯫ ꯍꯥꯏꯗꯤ ꯑꯩꯈꯣꯏꯅ ꯑꯥꯔꯇꯤꯁ ꯑꯣꯏꯖꯔꯨꯕꯅꯤꯅ, ꯑꯗꯨꯝ ꯏꯁꯩ ꯃꯇꯝ ꯃꯇꯝꯒꯤ ꯊꯣꯛꯂꯛꯄ ꯐꯖ ꯐꯖꯕ ꯍꯥꯏꯁꯤ ꯑꯗꯨꯝ ꯄꯥꯝ ꯂꯩꯔꯦ꯫ ꯑꯗꯨꯝ ꯃꯍꯥꯎꯗꯣ ꯑꯗꯨꯝ ꯑꯩꯈꯣꯏ ꯑꯗꯨꯝ ꯐꯤꯜ ꯐꯥꯎꯖꯕ ꯉꯝꯖꯩ꯫ ꯍꯣꯏ, ꯍꯣꯏ꯫ ꯍꯥꯏꯗꯤ ꯂꯣꯏ ꯄꯥꯝꯃꯦ, ꯂꯣꯏ ꯐꯖꯩ ꯍꯥꯏꯇꯥꯔꯦ꯫ ꯈ꯭ꯋꯥꯏꯗꯒꯤ ꯑꯃꯨꯛ ꯋꯥꯍꯪ ꯑꯔꯨꯕ ꯑꯃꯁꯨ ꯍꯪꯉꯤ꯫ ꯈ꯭ꯋꯥꯏꯗꯒꯤ ꯄꯥꯕꯗ ꯀꯨꯝꯃꯤꯟꯅꯕꯗ ꯅꯨꯡꯉꯥꯏꯕ ꯍꯤꯔꯣꯁꯤ ꯀꯅꯥꯅꯣ? ꯁꯤꯃꯅ ꯅꯨꯡꯉꯥꯏꯅ ꯍꯥꯏꯕꯗꯤ ꯌꯥꯝ ꯂꯨꯕ ꯋꯥꯅꯦꯕ ꯍꯪꯖꯔꯤꯁꯦ꯫ ꯑꯗꯨ ꯁꯤꯁꯨ ꯀꯨꯝꯃꯤꯟꯅꯕꯗ ꯅꯨꯡꯉꯥꯏꯕꯁꯤ ꯀꯅꯥꯅꯣꯅ ꯍꯪꯕꯤꯔꯤ꯫ ꯀꯨꯝꯃꯤꯟꯅꯕꯗ ꯅꯨꯡꯉꯥꯏꯕꯁꯦ, ꯇꯁꯦꯡꯅ ꯍꯥꯏꯔꯨꯔꯗꯤꯀꯣ, ꯑꯩꯈꯣꯏ ꯑꯗꯨꯅ ꯍꯦꯜꯂꯤ ꯀꯥꯏꯅꯒ ꯍꯥꯏꯔꯨꯔꯒꯗꯤ, ꯑꯩꯈꯣꯏ ꯑꯥꯔꯇꯤꯁ ꯑꯣꯏꯕꯗ ꯇꯁꯦꯡꯅ ꯏꯁꯥꯁꯦ ꯃꯇꯤꯛ ꯆꯥꯖꯗ꯭ꯔꯤꯅꯦꯕ꯫ ꯌꯥꯝ ꯆꯨꯝꯃꯤ꯫ ꯇꯁꯦꯡꯅ ꯑꯩꯈꯣꯏ ꯄꯨꯝꯅꯃꯛ, ꯑꯩꯈꯣꯏꯅ ꯂꯧꯔꯤꯕ ꯀꯦꯔꯦꯛꯇꯔꯗꯨꯗ ꯆꯨꯁꯟꯅꯕ ꯉꯝꯖꯕ ꯑꯗꯨꯕꯨꯅꯦꯕ꯫ ꯑꯗꯨꯕꯨ ꯍꯦꯟꯅ ꯅꯨꯡꯉꯥꯏꯕ, ꯅꯨꯡꯉꯥꯏꯇꯕꯒꯤ ꯀꯩꯅꯣꯁꯤꯃꯗꯤ ꯂꯩꯇꯦ꯫ ꯌꯥꯝ ꯅꯨꯡꯉꯥꯏꯖꯩ꯫ ꯂꯣꯏ ꯅꯨꯡꯉꯥꯏ꯫ ꯁꯤꯃꯅ ꯅꯨꯡꯉꯥꯏ, ꯁꯤꯃꯅ ꯂꯩꯇꯦ ꯍꯥꯏꯕꯗꯤ ꯃꯗꯨ ꯑꯥꯔꯇꯤꯁꯀꯤꯗꯤ ꯆꯞ ꯃꯥꯟꯅꯩ, ꯑꯃꯒ ꯑꯃꯒ ꯀꯨꯝꯃꯤꯟꯅꯔꯤꯕ ꯃꯌꯥꯝ ꯄꯨꯝꯅꯃꯛ ꯂꯣꯏ ꯀꯣꯑꯣꯄꯔꯦꯁꯟ ꯇꯧꯅꯕ ꯉꯥꯛꯇꯅꯤꯅ, ꯑꯁꯤ ꯍꯥꯏꯖꯕ ꯇꯥꯔꯦ꯫ ꯑꯗꯨꯒ ꯑꯩꯈꯣꯏꯒꯤ ꯃꯊꯪꯒꯤ ꯑꯃꯨꯛ ꯋꯥꯍꯪ SMS ꯑꯃ ꯂꯧꯈꯠꯆꯒꯦ꯫ ꯑꯗꯨꯒ ꯗꯥ ꯖꯦꯝꯁ, ꯖꯣꯂꯤꯗ ꯐꯤꯂꯝ ꯃꯥꯏꯊꯛꯄꯤ ꯆꯤꯒꯣꯡꯂꯩꯒꯤ ꯗꯥꯏꯂꯣꯛ ꯑꯃꯇꯪ ꯇꯧꯍꯟꯕꯤꯔꯝꯃꯨ, ꯑꯗꯨꯒ ꯖꯣꯂꯤꯕꯨ ꯇꯧꯔꯨꯕ ꯊꯕꯛ ꯈꯨꯗꯤꯡꯃꯛꯇ ꯃꯥꯏ ꯄꯥꯛꯄ ꯑꯣꯏꯕꯤꯌꯨ ꯍꯥꯏꯗꯅ, ꯆꯦ ꯖꯣꯂꯤ, ꯑꯩꯈꯣꯏꯒꯤ ꯇꯧꯔꯨꯕ ꯊꯕꯛ ꯈꯨꯗꯤꯡꯃꯛ ꯃꯥꯏ ꯄꯥꯛꯄ ꯑꯣꯏꯕꯤꯌꯨ ꯍꯥꯏꯗꯅ ꯁꯝꯔꯥꯝꯗꯒꯤ ꯁꯨꯅꯤꯜ ꯇꯣꯟꯖꯝꯅ ꯍꯥꯏꯕꯤꯔꯛꯑꯦ꯫ ꯑꯗꯣ ꯍꯧꯖꯤꯛꯀꯤ ꯃꯥꯏꯊꯛꯄꯤ ꯆꯤꯒꯣꯡꯂꯩ ꯍꯥꯏꯔꯤꯕꯁꯤꯕꯨ, ꯗꯥꯏꯂꯣꯛ ꯃꯁꯤꯕꯨ ꯅꯤꯡꯁꯤꯡꯕꯤꯒꯗꯧꯔꯤꯕ꯭ꯔꯥ? ꯇꯁꯦꯡꯅ ꯋꯥꯔꯧꯕꯤꯔꯣꯏ ꯍꯥꯏꯅ ꯊꯝꯖꯒꯦ꯫ ꯍꯣꯔꯦꯟ ꯑꯄꯨꯟꯕꯒꯤ ꯑꯣꯏꯅ, ꯍꯣꯏ, ꯍꯣꯏ, ꯑꯩꯅ ꯅꯤꯡꯁꯤꯡꯖꯕꯗ ꯑꯣꯏꯅ ꯇꯧꯖꯔꯒꯦ꯫ ꯃꯔꯝꯗꯤ ꯃꯁꯤ ꯑꯗꯨꯝ ꯀꯨꯏꯅ ꯊꯥꯗꯣꯛꯈ꯭ꯔꯕꯅꯤꯅ꯫ ꯑꯗꯨꯒ ꯃꯁꯤꯒꯨꯝꯕꯗꯤ ꯁꯨꯅꯤꯜ ꯇꯣꯟꯖꯝ ꯈꯤꯇꯪ ꯈꯨꯗꯣꯡ ꯆꯥꯗ꯭ꯔꯦ꯫ ꯑꯗꯨꯕꯨ ꯍꯣꯔꯦꯟ ꯑꯩꯈꯣꯏ ꯁꯤ ꯂꯣꯏꯔꯛꯄꯗ ꯗꯥꯏꯂꯣꯛ ꯑꯗꯨꯝ ꯑꯅꯤ ꯑꯍꯨꯝꯗꯤ ꯑꯗꯨꯝ ꯇꯧꯖꯍꯟꯒꯦꯅ ꯑꯩꯈꯣꯏꯅ ꯈꯥꯛꯇꯅ ꯊꯝꯖꯔꯤ ꯃꯁꯤꯗꯩꯗ꯫ ꯑꯗꯨꯒ ꯑꯩꯈꯣꯏꯒꯤ ꯇꯧꯔꯨꯕ ꯈꯨꯗꯤꯡꯃꯛꯇ ꯃꯥꯏ ꯄꯥꯛꯄ ꯑꯣꯏꯕꯤꯌꯨ ꯍꯥꯏꯗꯅ ꯁꯨꯅꯤꯜꯅ ꯍꯥꯏꯕꯤꯔꯛꯏ꯫ ꯁꯨꯅꯤꯜꯕꯨꯁꯨ ꯃꯥꯏ ꯄꯥꯛꯄ ꯑꯣꯏꯕꯤꯌꯨ ꯍꯥꯏꯅ ꯍꯥꯏꯖꯒꯦ꯫ ꯌꯥꯝ ꯅꯨꯡꯉꯥꯏꯖꯩ꯫ ꯑꯗꯨꯒ ꯆꯦ ꯖꯣꯂꯤꯅꯥ ꯌꯥꯝꯅ ꯄꯥꯝꯖꯕ ꯃꯆꯨꯁꯤ ꯀꯔꯤ ꯃꯆꯨꯅꯣ? ꯑꯗꯨꯒ ꯀꯔꯝꯕ ꯐꯤꯂꯝꯅ ꯑꯍꯥꯟꯕꯅꯣ? ꯔꯣꯃꯦꯟ ꯏꯔꯣꯝ ꯀꯥꯏꯔꯦꯝꯕꯤꯈꯣꯡ ꯍꯥꯏꯕ ꯍꯧꯖꯤꯛ ꯃꯆꯨꯁꯦ ꯀꯔꯝꯕꯅ ꯍꯦꯟꯅ ꯄꯥꯝꯕꯤꯕꯒꯦ, ꯏꯁꯥꯒꯤ ꯃꯆꯨꯁꯦꯅ ꯍꯪꯕꯤꯔꯛꯑꯦ꯫ ꯕꯦꯕꯤ ꯄꯤꯡꯛ ꯌꯥꯝ ꯄꯥꯝꯃꯦ꯫ ꯕꯦꯕꯤ ꯄꯤꯡꯛ꯫ ꯑꯗꯨꯒ ꯑꯍꯥꯟꯕ ꯐꯤꯂꯝꯁꯤ ꯀꯔꯤꯅꯣꯅ ꯍꯥꯏꯕꯤꯔꯛꯑꯦ꯫ ꯁꯤꯗꯤ ꯉꯁꯥꯏ ꯑꯩꯈꯣꯏꯅ ꯑꯗꯨꯝ ꯍꯥꯏꯈ꯭ꯔꯦ꯫ ꯁꯤꯃ ꯅꯨꯡꯉꯥꯏꯖꯔꯦ꯫ ꯑꯗꯨꯒ ꯊꯥꯒꯠꯆꯔꯤ꯫ ꯃꯊꯪꯒꯤ ꯑꯃꯨꯛ ꯂꯧꯈꯠꯆꯒꯦ꯫ ꯃꯊꯪꯗ ꯍꯥꯏꯕꯤꯔꯛꯄꯗ, ꯆꯦ ꯖꯣꯂꯤꯗꯒꯤ ꯈꯪꯖꯅꯤꯡꯕꯗꯤ, ꯉꯁꯤ ꯐꯥꯎꯕꯁꯤꯗ ꯐꯤꯂꯝ ꯃꯁꯤꯡ ꯀꯌꯥꯝ ꯁꯨꯔꯒꯦ ꯀꯨꯝꯕꯤꯈꯤꯕꯁꯦ? ꯃꯦꯘꯆꯟꯗ꯭ꯔ ꯀꯧꯏ, ꯋꯥꯍꯦꯡ ꯈꯨꯃꯟꯗꯒꯤꯅꯤ ꯍꯥꯏ꯫ ꯐꯤꯂꯝꯁꯤ ꯆꯥꯎꯔꯥꯛꯄ ꯃꯁꯤꯡ ꯍꯥꯏꯕꯤꯌꯨ ꯍꯥꯏꯕꯅꯤ꯫ ꯉꯁꯥꯏꯗꯤ ꯑꯩꯈꯣꯏꯅ ꯃꯁꯤꯡꯕꯨꯗꯤ ꯆꯥꯎꯔꯥꯛꯄꯗꯤ ꯑꯗꯨꯝ ꯍꯥꯏꯈ꯭ꯔꯦ꯫ ꯁꯤꯁꯨ ꯋꯥꯍꯪꯁꯤꯁꯨ ꯑꯗꯨꯝ ꯍꯟꯖꯤꯜꯂꯦ ꯍꯥꯏꯖꯔꯤꯕꯀꯣ꯫ ꯍꯣꯏ꯫ ꯐꯤꯂꯝ ꯉꯁꯥꯏ 30ꯃꯨꯛ ꯍꯥꯏꯇꯥꯔꯦꯅꯦꯀꯣ꯫ ꯑꯗꯨꯒ 32, ꯁꯨꯃꯥꯏꯅ 40 ꯐꯥꯎ ꯔꯦꯟꯖꯇ꯫ ꯑꯗꯨꯒ ꯑꯩꯈꯣꯏꯒꯤ ꯅꯝꯈꯤꯗꯕ, ꯑꯩꯈꯣꯏꯒꯤ ꯄꯨꯊꯣꯛꯈꯤꯗꯕ ꯐꯤꯂꯝ ꯈꯔꯒꯁꯨ ꯑꯗꯨꯃꯥꯏꯅ ꯂꯩꯈ꯭ꯔꯦ꯫ ꯃꯁꯤ ꯑꯗꯨꯝ ꯂꯣꯏꯁꯤꯟꯗꯕ ꯍꯥꯏꯇꯥꯔꯦ꯫ ꯁꯤꯒꯤ ꯋꯥꯍꯪꯁꯤꯁꯨ ꯃꯦꯘꯆꯟꯗ꯭ꯔ ꯊꯥꯒꯠꯆꯔꯤ ꯍꯪꯕꯤꯔꯛꯄꯁꯤꯒꯤꯗꯃꯛ꯫ ꯑꯗꯨꯒ ꯃꯊꯪꯒꯤ ꯋꯥꯍꯪ ꯑꯃꯃꯨꯛ ꯂꯧꯈꯠꯆꯒꯦ꯫ ꯆꯦ ꯖꯨꯂꯤ ꯎꯅꯕꯤꯔꯛꯄ ꯍꯥꯏꯅꯤꯡꯉꯥꯏ ꯂꯩꯇꯅ ꯊꯥꯒꯠꯆꯔꯤ꯫ ꯆꯍꯤ ꯀꯌꯥꯗꯒꯤ ꯐꯤꯂꯝꯗ ꯈꯣꯡꯗꯥꯕꯤꯔꯛꯄꯒꯦ, ꯑꯗꯨꯒ ꯃꯤꯌꯥꯝꯒꯤ ꯁꯦꯕꯥ ꯇꯧꯕ ꯀꯨꯏꯅ ꯉꯝꯕ ꯑꯣꯏꯕꯤꯈꯣ ꯍꯥꯏꯗꯅ ꯂꯂꯤꯇꯥ ꯀꯛꯆꯤꯡꯗꯒꯤ ꯍꯥꯏꯕꯤꯔꯛꯏ꯫ ꯏꯁꯥꯒꯤ ꯆꯍꯤ ꯀꯌꯥ ꯁꯨꯕꯗꯅꯣ ꯐꯤꯂꯝ ꯀꯨꯝꯕ ꯍꯧꯈꯤꯕꯗꯣꯅ ꯆꯍꯤ ꯅꯤꯡꯁꯤꯡꯕꯤꯕ꯭ꯔꯥ ꯆꯥꯎꯔꯥꯛꯄ? 2004ꯅꯦꯕꯀꯣ ꯀꯨꯝꯕ ꯍꯧꯈꯤꯕꯁꯦ꯫ 21 ꯇꯨ 23ꯁꯤꯒꯤ ꯃꯅꯨꯡꯁꯤꯗ ꯑꯣꯏꯖꯒꯗ꯭ꯔꯥ ꯈꯜꯂꯤ꯫ ꯌꯥꯝꯅ ꯆꯞ ꯆꯥꯕꯗꯤ ꯈꯪꯗ꯭ꯔꯦ꯫ ꯑꯗꯨꯒ ꯂꯂꯤꯇꯥ ꯀꯛꯆꯤꯡꯗꯒꯤ ꯊꯥꯒꯠꯆꯔꯤ ꯍꯪꯕꯤꯔꯛꯄ ꯋꯥꯍꯪ ꯑꯁꯤꯒꯤꯗꯃꯛ, ꯑꯗꯨꯒ ꯉꯁꯤ ꯎꯅꯕꯤꯕꯒꯤꯗꯃꯛꯇꯁꯨ ꯂꯂꯤꯇꯥꯅ ꯊꯥꯒꯠꯄꯤꯔꯛꯏ ꯃꯐꯝꯁꯤꯗ ꯂꯥꯛꯄꯤꯕꯒꯤꯗꯃꯛ꯫ ꯂꯂꯤꯇꯥꯕꯨꯁꯨ thank you. ꯍꯣꯏ꯫ ꯑꯗꯨꯒ ꯃꯊꯪꯗ ꯑꯃꯨꯛ ꯂꯧꯈꯠꯆꯒꯦ꯫ ꯔꯤꯇꯥ ꯑꯊꯣꯛꯄꯝꯅ ꯍꯪꯕꯤꯔꯛꯏ, ꯖꯣꯂꯤꯅ ꯈ꯭ꯋꯥꯏꯗꯒꯤ ꯄꯥꯝꯖꯕ ꯃꯆꯨ ꯀꯔꯤꯅꯣꯅ ꯍꯥꯏꯕꯤꯔꯛꯏ꯫ ꯃꯁꯤ ꯃꯆꯨꯁꯦ ꯌꯥꯝ ꯍꯪꯕꯤꯔꯛꯏ, ꯃꯆꯨꯁꯤ ꯈꯨꯝꯗꯤ ꯈꯨꯝꯈ꯭ꯔꯦ, ꯕꯦꯕꯤ ꯄꯤꯡꯛ꯫ ꯑꯗꯨꯒ "ꯍꯥꯏ ꯁ꯭ꯋꯤꯇꯤ, ꯍꯦꯂꯣ ꯄ꯭ꯔꯤꯇꯤꯅ" ꯍꯥꯏꯕꯤꯔꯦ꯫ ꯃꯁꯤ ꯐꯤꯂꯝꯗꯨꯗꯒꯤ ꯗꯥꯏꯂꯣꯛ ꯑꯃ ꯅꯤꯡꯁꯤꯡꯕꯤꯈꯤꯒꯗ꯭ꯔꯥꯅ ꯍꯥꯏꯕꯤꯔꯦ꯫ ꯑꯗꯨ ꯐꯤꯂꯝꯁꯦ ꯑꯍꯥꯟꯕ ꯀꯨꯝꯈꯤꯕ ꯐꯤꯂꯝꯗꯨꯒꯤ ꯗꯥꯏꯂꯣꯛ ꯅꯤꯡꯁꯤꯡꯕꯗꯤ ꯍꯧꯖꯤꯛꯁꯤ ꯈꯔ ꯂꯨꯅ ꯊꯣꯛꯀꯗꯕ ꯃꯥꯜꯂꯤ꯫ ꯏꯁꯥꯅ ꯅꯤꯡꯁꯤꯡꯕꯤꯕ ꯂꯩꯈꯤꯗ꯭ꯔꯥ? ꯅꯤꯡꯁꯤꯡꯗ꯭ꯔꯤ꯫ ꯅꯤꯡꯁꯤꯡꯗ꯭ꯔꯦꯕ? ꯑꯩ ꯋꯥꯔꯧꯕꯤꯔꯣꯏ, ꯑꯩ ꯇꯁꯦꯡꯅ ꯀꯥꯎꯖꯔꯦ, ꯆꯍꯤꯗꯣ ꯌꯥꯝꯅ ꯁꯥꯡꯈ꯭ꯔꯕꯅꯤꯅ꯫ ꯍꯣꯏ, ꯍꯣꯏ꯫ ꯑꯗꯨꯕꯨ ꯑꯩꯅ ꯍꯣꯔꯦꯟ ꯂꯣꯏꯔꯀꯥꯟꯗ ꯈꯖꯤꯛꯇꯪ ꯄꯨꯝꯅꯃꯛꯀꯤ ꯑꯣꯏꯅ ꯑꯩ ꯈꯨꯗꯣꯜ ꯇꯝꯖꯔꯝꯒꯦ꯫ ꯌꯥꯝ ꯅꯨꯡꯉꯥꯏꯖꯩ, ꯔꯤꯇꯥ ꯑꯊꯣꯛꯄꯝ꯫ ꯑꯗꯨꯒ ꯃꯆꯨꯒꯤ ꯃꯇꯥꯡꯗ ꯍꯪꯕꯤꯔꯛꯄ, ꯑꯗꯨꯒ ꯍꯥꯏꯔꯤꯕ ꯐꯤꯂꯝꯁꯤꯗꯤ ꯃꯇꯝ ꯀꯨꯏꯔꯕꯅꯤꯅ ꯗꯥꯏꯂꯣꯛꯇꯤ ꯅꯤꯡꯁꯤꯡꯖꯗ꯭ꯔꯦ꯫ ꯑꯗꯨꯒ ꯃꯇꯥꯡ ꯆꯥꯕꯗ ꯑꯩꯈꯣꯏ ꯂꯣꯏꯁꯤꯜꯂꯛꯄꯗ ꯃꯗꯨꯒꯤ ꯑꯇꯣꯞꯄ ꯗꯥꯏꯂꯣꯛꯅꯆꯤꯡꯕ ꯑꯗꯨ ꯇꯧꯖꯒꯦ ꯍꯥꯏꯕ ꯋꯥꯐꯝꯁꯤ ꯊꯝꯖꯔꯤ꯫ ꯑꯗꯨꯒ ꯃꯊꯪꯒꯤ SMSꯇ ꯆꯦ ꯖꯣꯂꯤꯅ ꯈ꯭ꯋꯥꯏꯗꯒꯤ ꯄꯥꯝꯖꯕ ꯏꯁꯩ ꯑꯃꯇꯪ ꯍꯥꯏꯕꯤꯔꯝꯃꯨ꯫ ꯁꯤꯁꯨ ꯑꯩꯈꯣꯏꯒꯤ ꯏꯁꯩꯒꯨꯝꯕꯁꯦ ꯑꯗꯨꯝ ꯍꯥꯏ ꯂꯩꯔꯦ꯫ ꯃꯁꯥꯃꯛꯀꯤ ꯍꯥꯏꯇꯥꯔꯦ, ꯑꯩꯈꯣꯏꯒꯤ ꯂꯣꯏꯅ ꯍꯁꯕꯦꯟꯁꯨ ꯏꯁꯩ ꯁꯛꯄ ꯑꯃꯅꯤ, ꯋꯥꯔꯤꯅꯤꯀꯣ꯫ ꯑꯗꯨꯒ ꯏꯁꯩꯁꯤꯗꯤ ꯑꯥꯔꯇꯤꯁ ꯑꯃꯗꯗꯤ ꯁꯤꯅ ꯄꯥꯝꯃꯦ ꯍꯥꯏꯕ ꯂꯩꯇꯦ, ꯏꯁꯩ ꯈꯨꯗꯤꯡꯃꯛꯇꯨ ꯂꯣꯏꯅ ꯄꯥꯝ ꯇꯥꯕꯅꯤ꯫ ꯉꯁꯥꯏꯗꯨꯁꯨ ꯈꯨꯝꯕꯤꯈ꯭ꯔꯦ꯫ ꯄꯥꯝꯃꯦ, ꯑꯗꯨꯒ ꯑꯗꯣ ꯄꯟꯖꯔꯒꯦ꯫ ꯑꯩꯒꯤ ꯍꯁꯕꯦꯟꯗꯒꯤ ꯑꯩꯅ ꯌꯥꯝ ꯄꯥꯝꯅ ꯇꯥꯖꯈꯤꯕꯁꯦꯀꯣ꯫ ꯈꯟꯗꯨꯅ ꯌꯦꯡꯉꯨ ꯅꯪꯁꯨ ꯑꯃꯨꯛꯇꯪ ꯇꯧꯕ ꯏꯁꯩꯁꯦ ꯑꯩ ꯌꯥꯝ ꯍꯟꯖꯟ ꯍꯟꯖꯟ ꯌꯥꯝ ꯅꯨꯡꯉꯥꯏꯖꯔꯦ꯫ ꯇꯥꯖꯔꯛꯀꯦ꯫ ꯃꯁꯤꯃꯗꯤ ꯍꯥꯏꯗꯣꯛꯄꯤꯔꯦ ꯍꯧꯖꯤꯛ ꯈꯥꯡꯉꯕꯣꯛꯇꯒꯤ ꯄꯤꯌꯥꯏꯅꯨꯅ ꯍꯪꯕꯤꯔꯛꯄꯅꯤ꯫ ꯑꯗꯨꯒ ꯊꯥꯒꯠꯆꯔꯤ ꯄꯤꯌꯥꯏꯅꯨ, ꯑꯩꯈꯣꯏꯒꯤ ꯋꯥꯍꯪ ꯑꯁꯤꯒꯤꯗꯃꯛ꯫ ꯑꯗꯨꯒ ꯃꯊꯪꯒꯤ ꯂꯧꯈꯠꯆꯔꯤꯕ SMS ꯑꯁꯤ ꯈ꯭ꯋꯥꯏꯗꯒꯤ ꯄꯥꯝꯖꯕ ꯑꯩꯈꯣꯏꯒꯤ ꯃꯆꯨ ꯍꯥꯏꯕꯤꯔꯛꯑꯦ꯫ ꯉꯁꯤꯁꯦ ꯃꯆꯨ ꯌꯥꯝꯅ ꯍꯪꯕꯤꯔꯛꯑꯦꯀꯣ꯫ ꯑꯗꯣ ꯉꯁꯥꯏꯒꯤ ꯅꯨꯄꯤ ꯑꯣꯏꯕꯤꯒ ꯑꯣꯏꯕꯅꯤꯅ ꯃꯆꯨꯁꯤ ꯈꯪꯖꯅꯤꯡꯗꯅ ꯇꯧꯕꯤꯔꯛꯏꯅꯤ꯫ ꯊꯥꯒꯠꯆꯔꯤ, ꯌꯥꯝ ꯅꯨꯡꯉꯥꯏꯖꯔꯦ ꯍꯥꯏꯔꯤꯕꯁꯤꯒꯤꯗꯃꯛ꯫ ꯃꯊꯪꯒꯤ SMSꯇ ꯆꯦ ꯖꯣꯂꯤꯅ ꯁꯅꯥ ꯃꯇꯨꯝ ꯐꯤꯂꯝꯒꯤ ꯗꯥꯏꯂꯣꯛ ꯃꯇꯦꯛ ꯑꯃꯇꯪꯒ ꯇꯧꯕꯤꯔꯝꯃꯨ꯫ ꯌꯥꯝꯅ ꯐꯖꯈꯤꯕ ꯐꯤꯂꯝ ꯑꯃꯈꯛꯅꯤ ꯃꯇꯝ ꯑꯃꯗ, ꯑꯗꯨꯒ ꯌꯥꯝꯅ ꯐꯖꯈꯤꯕ, ꯄꯥꯝꯖꯈꯤꯕ ꯐꯤꯂꯝ ꯑꯃꯁꯨ ꯑꯣꯏ꯫ ꯑꯗꯨꯒ SMS ꯊꯥꯖꯔꯛꯂꯤꯕ ꯏꯁꯣꯔꯤꯌꯥ ꯁꯥꯕꯜ ꯇꯣꯡꯕꯗꯒꯤꯅ ꯍꯥꯏ꯫ ꯑꯗꯨꯒ ꯍꯥꯏꯔꯤꯕ ꯁꯅꯥ ꯃꯇꯨꯝꯒꯤ ꯗꯥꯏꯂꯣꯛꯁꯤꯗꯤ ꯅꯤꯡꯁꯤꯡꯕꯤꯈꯤꯒꯗ꯭ꯔꯥ? ꯃꯌꯥꯝꯅꯗꯤ ꯑꯩꯅ ꯅꯤꯡꯁꯤꯡꯗꯦ ꯅꯤꯡꯁꯤꯡꯗ꯭ꯔꯦ ꯍꯥꯏꯕꯁꯦ ꯌꯥꯝꯅ ꯚꯥꯞ ꯑꯃꯗꯤ ꯈꯟꯕꯤꯈ꯭ꯔꯅꯤ꯫ ꯑꯗꯨ ꯇꯁꯦꯡꯅ ꯑꯩꯈꯣꯏꯒꯤ ꯄ꯭ꯔꯣꯝꯒꯤ ꯁꯤꯁꯇꯦꯝꯁꯦ ꯁꯨꯝ ꯆꯠꯅꯔ ꯕꯥꯏ ꯍꯥꯔꯠ ꯇꯧꯈꯤꯗꯕꯅꯤꯅ, ꯃꯇꯝ ꯃꯇꯝꯗꯨꯒꯤ ꯉꯥꯏꯍꯥꯛ ꯅꯝꯖꯈꯤꯕꯅꯤꯅ ꯍꯦꯛ ꯀꯥꯎꯖꯈꯤꯕ ꯍꯥꯏꯇꯥꯔꯦ꯫ ꯀꯨꯏꯔꯕꯅꯤꯅ ꯍꯥꯏꯇꯥꯔꯦ꯫ ꯍꯣꯔꯦꯟ ꯑꯩꯈꯣꯏꯒꯤ ꯏꯁꯣꯔꯤꯌꯥ ꯁꯥꯕꯜ ꯇꯣꯡꯕ, ꯃꯍꯥꯛꯀꯤ ꯑꯩꯈꯣꯏꯅ ꯐꯤꯂꯝꯁꯤ ꯌꯥꯝ ꯃꯔꯨ ꯑꯣꯏꯕ ꯈꯔ ꯗꯥꯏꯂꯣꯛꯁꯦ ꯑꯩꯈꯣꯏ ꯀꯣꯟꯅ ꯑꯗꯨꯝ ꯇꯧꯍꯟꯖꯔꯒꯦ꯫ ꯄꯨꯟꯅ ꯍꯥꯏꯇꯥꯔꯦ, ꯐꯤꯂꯝꯁꯤ ꯃꯇꯝ ꯀꯨꯏꯅ ꯊꯥꯗꯣꯛꯎꯔꯕꯅꯤꯅ, ꯑꯗꯒꯤ ꯁꯨꯝ ꯉꯥꯡꯅꯔꯒ ꯂꯩꯕ ꯅꯠꯇꯕꯅꯤꯅ ꯍꯥꯏꯇꯥꯔꯦ, ꯁꯤꯒꯨꯝꯕꯒꯤ ꯈꯨꯗꯣꯡꯆꯥꯗꯕ ꯈꯔ ꯂꯩ꯫ ꯑꯗꯨꯒ ꯐꯤꯂꯝꯒꯤꯗꯤ ꯃꯌꯥꯝꯁꯨ ꯑꯗꯨꯝ ꯈꯪꯕꯤꯔꯤꯗꯨꯅꯤ, ꯅꯝꯕ ꯀꯥꯟꯗ ꯍꯥꯏꯕꯁꯤꯗꯤ ꯍꯥꯟꯅ ꯐꯥꯔꯒ ꯂꯥꯛꯇꯦ, ꯇꯣꯉꯥꯟꯅ ꯑꯩꯈꯣꯏ ꯄ꯭ꯔꯣꯝ ꯇꯧꯅꯕ ꯃꯤ ꯂꯩꯔꯤꯕꯅꯤ ꯍꯥꯏꯖꯔꯤꯕ꯫ ꯑꯗꯨꯕꯨ ꯊꯥꯒꯠꯆꯔꯤ ꯍꯥꯏꯕꯤꯔꯛꯄꯁꯤꯒꯤꯗꯃꯛ꯫ ꯑꯗꯨꯒ ꯑꯌꯥꯝꯕ ꯉꯁꯤꯒꯤ ꯁꯤ ꯗꯥꯏꯂꯣꯛꯀꯨꯝꯕꯁꯨ ꯑꯗꯨꯝ ꯇꯥꯅꯤꯡꯗꯅ ꯑꯗꯨꯝ ꯍꯥꯏꯔꯛꯄꯖꯥꯠꯅꯤ ꯃꯈꯣꯏꯒꯤꯁꯦ꯫ ꯑꯗꯨꯕꯨ ꯖꯣꯂꯤꯗ ꯋꯥꯐꯝ ꯑꯃꯇꯪ ꯍꯪꯖꯒꯦ꯫ ꯖꯣꯂꯤ ꯍꯧꯖꯤꯛ ꯌꯨꯝ ꯀꯩ ꯄꯥꯟꯕꯤꯔꯕ꯭ꯔꯥꯅ ꯍꯪꯕꯤꯔꯛꯑꯦ꯫ ꯑꯍꯥꯟꯕꯗ ꯀꯨꯝꯈꯤꯕ ꯐꯤꯂꯝꯗꯨꯅ ꯀꯔꯤꯅꯣ? ꯖꯣꯇꯤꯟ ꯎꯈꯣꯡꯁꯥꯡ ꯃꯃꯥꯡ ꯂꯩꯀꯥꯏꯗꯒꯤꯅꯤ꯫ ꯑꯗꯨꯒ ꯏꯁꯥꯒꯤ ꯆꯤꯟꯗꯒꯤ ꯈꯨꯝꯕꯤꯔꯣ꯫ ꯈꯨꯝꯕꯗꯤ ꯈꯨꯝꯖꯈ꯭ꯔꯦ, ꯑꯗꯨꯕꯨ, ꯃꯥꯅꯦ꯫ ꯖꯣꯇꯤꯟ꯫ ꯄꯥꯟꯖꯔꯦ꯫ ꯑꯩ ꯌꯨꯝ ꯄꯥꯟꯕ 2012ꯇ ꯅꯕꯦꯝꯕꯔ 9ꯗ ꯑꯩ ꯌꯨꯝ ꯄꯥꯟꯖꯔꯦ꯫ ꯍꯣꯏ, ꯌꯥꯝ ꯅꯨꯡꯉꯥꯏꯖꯔꯦ꯫ ꯑꯗꯨꯒ ꯑꯍꯥꯟꯕ ꯀꯨꯝꯈꯤꯕ ꯐꯤꯂꯝ ꯉꯁꯥꯏ ꯑꯩꯈꯣꯏꯅ ꯍꯥꯏꯈ꯭ꯔꯦ꯫ ꯍꯥꯏ ꯁ꯭ꯋꯤꯇꯤ ꯍꯦꯂꯣ ꯄ꯭ꯔꯤꯇꯤ꯫ ꯌꯦꯁ, ꯑꯗꯨꯃ ꯂꯩꯔꯦ꯫ ꯑꯗꯨꯒ ꯑꯃꯅꯤꯗꯪꯒ ꯂꯧꯈꯠꯆꯈꯤꯒꯦ꯫ ꯑꯩꯈꯣꯏꯒꯤ ꯋꯥꯍꯪꯁꯤ, ꯁꯛꯅꯥꯏꯔꯕꯤ ꯐꯤꯜꯝ ꯑꯦꯛꯇ꯭ꯔꯦꯁ ꯖꯣꯂꯤ ꯎꯅꯕꯤꯒꯅꯤ ꯇꯥꯖꯕꯗ ꯌꯥꯝꯅ ꯅꯨꯡꯉꯥꯏꯕ ꯐꯣꯡꯗꯣꯛꯆꯔꯤ꯫ ꯑꯗꯨꯒ ꯖꯣꯂꯤꯒꯤ ꯐꯤꯂꯝ ꯑꯌꯥꯝꯕ ꯄꯥꯝꯖꯅ ꯌꯦꯡꯖꯈꯤ꯫ ꯑꯗꯨꯒ ꯏꯈꯦꯡꯂꯛꯇ ꯔꯦꯗ ꯔꯣꯁ ꯐꯤꯂꯝ ꯑꯁꯤ ꯍꯦꯟꯅ ꯄꯥꯝꯖꯅ ꯌꯦꯡꯖꯈꯤ꯫ ꯌꯥꯝꯅ ꯏꯪ ꯇꯞꯄ ꯄꯥꯎꯃꯤ ꯑꯃꯒꯤ ꯁꯥꯈꯤꯕꯒꯤ ꯔꯣꯜ ꯑꯗꯨ ꯑꯄꯦꯟꯕ ꯄꯣꯛꯆꯈꯤ꯫ ꯑꯗꯨꯒ ꯐꯤꯂꯝ ꯇꯥꯏꯕꯪꯗ ꯎꯈꯤꯗ꯭ꯔꯦ꯫ ꯑꯃꯨꯛ ꯎꯅꯤꯡꯕꯒꯤ ꯑꯄꯥꯝꯕꯗꯤ ꯄꯣꯛꯆꯔꯤ꯫ ꯖꯤꯇꯦꯟ ꯇꯣꯡꯕ꯭ꯔꯝ, ꯀꯣꯝꯅꯥꯎꯗꯒꯤ꯫ ꯑꯗꯣ ꯌꯥꯝꯅ ꯐꯖꯕ ꯐꯤꯂꯝꯁꯨ ꯍꯥꯏꯕꯤꯔꯦ, ꯀꯥꯎꯔꯝꯗ꯭ꯔꯤ, ꯃꯁꯤ ꯑꯩꯈꯣꯏꯒꯤ ꯐꯦꯟ ꯑꯁꯦꯡꯕꯅꯤ ꯍꯥꯏꯇꯥꯔꯦꯅꯦ꯫ ꯃꯥꯅꯦ꯫ ꯑꯗꯨꯒ ꯃꯈꯥ ꯇꯥꯅ ꯐꯤꯂꯝꯁꯦ ꯑꯩꯈꯣꯏꯒꯤ ꯀꯨꯝꯈꯤꯗ꯭ꯔꯦ, ꯎꯅꯤꯡꯕꯒꯤ ꯑꯄꯥꯝꯕ ꯂꯩꯔꯤ ꯍꯥꯏ꯫ ꯉꯁꯥꯏꯕꯨꯗꯤ ꯑꯩꯈꯣꯏꯅ ꯈꯨꯝꯖꯈ꯭ꯔꯦ ꯆꯥꯎꯔꯥꯛꯄ, ꯑꯗꯣ ꯏꯁꯥꯒꯤ ꯆꯤꯟꯗꯒꯤ ꯍꯥꯏꯇꯥꯔꯦꯅꯦꯀꯣ, ꯈꯖꯤꯛꯇꯪ ꯈꯨꯝꯕꯤꯌꯨ ꯃꯌꯥꯝꯗ, ꯖꯤꯇꯦꯟ ꯇꯣꯡꯕ꯭ꯔꯝꯗ꯫ ꯉꯁꯤ ꯑꯩ, ꯍꯥꯏꯗꯤ ꯍꯥꯏꯔꯤꯕ ꯐꯤꯂꯝ ꯑꯗꯨꯕꯨꯁꯨ ꯑꯩꯕꯨꯁꯨ ꯅꯧꯍꯧꯅꯅ ꯅꯤꯡꯁꯤꯡꯕꯤꯕꯒꯤꯗꯃꯛꯇ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯗꯣ ꯑꯩ ꯇꯁꯦꯡꯅ ꯑꯩꯈꯣꯏ ꯑꯥꯔꯠꯀꯤ ꯂꯝꯁꯤꯗꯗꯤ ꯑꯩꯈꯣꯏ ꯌꯥꯝ ꯇꯣꯏꯅ ꯈꯣꯡꯗꯥꯕ ꯉꯝꯖꯗ꯭ꯔꯒꯁꯨ, ꯑꯩꯅ ꯍꯦꯛ ꯑꯩꯈꯣꯏ ꯍꯅꯨꯔ ꯐꯥꯎꯕꯗꯤ, ꯍꯣꯏ, ꯑꯗꯨꯝ ꯑꯩ ꯁꯤꯒꯤ ꯂꯝꯕꯤꯁꯤꯗ ꯂꯩꯖꯒꯦ꯫ ꯍꯣꯠꯅꯖꯔꯛꯈꯤꯒꯅꯤ ꯍꯥꯏꯕꯒꯤ ꯃꯁꯥꯒꯤ ꯆꯤꯟꯗꯒꯤ ꯑꯃ ꯍꯥꯏꯕꯤꯔꯤ꯫ ꯃꯈꯥ ꯇꯥꯖꯔꯛꯄꯗ, ꯃꯊꯪ ꯂꯧꯈꯠꯆꯔꯤꯕ ꯑꯁꯤ ꯍꯦꯝꯖꯤꯠ ꯂꯥꯡꯄꯣꯂꯥꯛꯄꯝ, ꯎꯔꯤꯄꯣꯛ ꯀꯥꯡꯆꯨꯞ ꯔꯣꯗꯇꯒꯤꯅꯤ꯫ ꯑꯗꯨꯒ ꯍꯪꯕꯤꯔꯛꯂꯤꯕ ꯋꯥꯍꯪꯁꯤ, ꯆꯦ ꯖꯣꯂꯤꯅꯥ, ꯃꯈꯜ ꯃꯈꯜꯒꯤ ꯔꯣꯜ ꯀꯌꯥ ꯂꯧꯕꯤꯈ꯭ꯔꯦ, ꯂꯣꯏꯅꯃꯛꯁꯨ ꯐꯖꯩ, ꯌꯦꯡꯕꯗꯁꯨ ꯆꯨꯅꯩ, ꯃꯥꯏꯊꯛꯄꯤ ꯆꯤꯒꯣꯡꯂꯩ, ꯑꯗꯒꯤ ꯏꯉꯥꯎ ꯉꯥꯎꯅ ꯍꯥꯏꯔꯤꯕ ꯐꯤꯂꯝ, ꯑꯗꯒꯤ ꯏꯉꯥꯎ ꯉꯥꯎꯅꯒꯤ ꯔꯣꯜꯗꯨꯃ ꯌꯥꯝꯅ ꯑꯣꯔꯤ ꯑꯣꯏꯅ ꯐꯖꯩꯌꯦꯅ ꯃꯥꯒꯤ ꯋꯥꯈꯜꯂꯣꯟꯁꯦ ꯑꯃ ꯊꯝꯕꯤꯔꯦ꯫ ꯍꯥꯏꯔꯤꯕ ꯐꯤꯂꯝꯁꯤꯡꯁꯦ ꯑꯗꯨꯝ ꯃꯃꯤꯡ ꯂꯩꯔꯕ ꯐꯤꯂꯝ ꯉꯥꯛꯇꯅꯤ ꯍꯥꯏꯇꯥꯔꯦ꯫ ꯃꯤꯑꯣꯏꯕ ꯑꯃ ꯑꯣꯏꯅ ꯃꯈꯜ ꯍꯥꯏꯕꯗꯤ ꯑꯩꯈꯣꯏꯒꯤ ꯃꯤꯋꯥ ꯉꯥꯡꯅꯕꯒꯨꯝꯕ, ꯑꯩꯅ ꯃꯍꯦꯜꯂꯤ ꯈꯟꯖꯕꯒꯨꯝꯕ, ꯁꯤꯒꯨꯝꯕ ꯃꯌꯥꯝ ꯑꯃ ꯂꯩ꯫ ꯐꯤꯂꯝꯒꯤ ꯋꯥ ꯅꯠꯇꯕ ꯑꯃ ꯍꯥꯏꯁꯤꯀꯣ꯫ ꯐꯤꯂꯝꯒꯤ ꯔꯣꯜꯁꯤꯡꯁꯦ ꯂꯣꯏ ꯐꯖꯔꯦ, ꯑꯗꯨꯕꯨ ꯃꯤꯑꯣꯏꯕ ꯍꯥꯏꯕꯁꯤꯗ ꯃꯤꯒꯤ ꯃꯤꯋꯥ ꯉꯥꯡꯅꯕ, ꯑꯩꯅ ꯃꯍꯦꯜꯂꯤ ꯈꯟꯖꯕꯁꯦ, ꯃꯁꯤꯗꯒꯤ ꯑꯩꯈꯣꯏꯒꯤ ꯄꯥꯝꯖꯗꯕꯁꯦ ꯀꯔꯤꯅ ꯑꯣꯏꯒꯦꯅ ꯍꯥꯏ꯫ ꯋꯥꯍꯪ ꯑꯃꯁꯨꯡ ꯃꯣꯠ ꯈꯪꯕꯤꯅꯤꯡꯕ ꯍꯥꯏꯇꯥꯔꯦꯅꯦ꯫ ꯃꯤꯒꯤ ꯃꯤꯋꯥ ꯉꯥꯡꯅꯕꯒꯨꯝꯕ, ꯑꯩꯅ ꯃꯍꯦꯜꯂꯤ ꯈꯟꯕꯁꯦ, ꯃꯁꯤꯒꯤꯁꯤꯗ ꯏꯁꯥꯒꯤ ꯄꯥꯝꯖꯗꯕꯁꯦ, ꯑꯅꯤꯁꯤꯗꯒꯤ ꯄꯥꯝꯖꯗꯕꯁꯤ ꯀꯔꯝꯅ ꯍꯦꯟꯒꯦ ꯁꯤꯅꯤ ꯃꯥꯒꯤ ꯃꯣꯠꯇ꯫ ꯑꯅꯤꯁꯤꯗꯒꯤ ꯑꯩꯒꯤ ꯋꯥꯈꯜꯗꯗꯤ ꯕꯦꯛ ꯕꯥꯏꯠ ꯇꯧꯕꯁꯦ꯫ ꯍꯣꯏ, ꯍꯣꯏ꯫ ꯕꯦꯛ ꯕꯥꯏꯠ ꯇꯧꯕꯁꯦ ꯌꯥꯝꯅ ꯄꯥꯝꯖꯗꯦ꯫ ꯑꯗꯣ ꯑꯩꯅ ꯃꯍꯦꯜꯂꯦ ꯈꯟꯖꯕꯗꯨꯃꯗꯤ ꯑꯃꯨꯛ, ꯍꯣꯏ, ꯃꯗꯨ ꯃꯅꯨꯡꯒꯤ ꯇꯨꯃꯤꯟꯒꯤ ꯋꯥꯅꯦ꯫ ꯃꯥꯅꯦ, ꯃꯥ ꯃꯊꯟ ꯃꯍꯦꯟꯅ ꯈꯟꯖꯔꯦ, ꯑꯗꯨꯅ ꯈꯔ ꯐꯕ ꯑꯃ ꯂꯩ ꯑꯃꯔꯣꯝꯗ꯫ ꯕꯦꯛ ꯕꯥꯏꯠꯁꯦ ꯑꯩ ꯍꯦꯠ, ꯁꯤꯃꯗꯤ ꯑꯩ ꯌꯥꯝꯅ ꯏꯁꯥꯒꯤ ꯑꯣꯏꯅꯁꯨ ꯄꯥꯝꯖꯗꯦ꯫ ꯑꯗꯨꯅ ꯌꯥꯔꯤꯃꯈꯩꯗꯤ ꯑꯩꯈꯣꯏ ꯃꯤꯑꯣꯏꯕꯅꯤ, ꯃꯤꯑꯣꯏꯕꯒꯤ ꯄꯨꯟꯁꯤꯁꯤꯅ ꯆꯍꯤ 100 ꯐꯥꯅ ꯍꯤꯡꯅꯗꯧꯕ ꯅꯠꯇꯦ꯫ ꯑꯗꯨꯅ ꯑꯃꯨꯛꯇꯪ ꯄꯣꯛꯄ ꯃꯄꯣꯛꯅꯤ, ꯇꯤꯟꯅꯕ, ꯅꯨꯡꯁꯤꯅꯕ ꯀꯩꯁꯨ ꯀꯥꯏꯗꯦ꯫ ꯑꯗꯨꯗꯨꯅ ꯏꯁꯥꯅ ꯏꯁꯥꯕꯨ ꯐꯥꯔꯁꯇ ꯅꯨꯡꯁꯤꯔꯕ ꯀꯥꯟꯗ ꯃꯤꯕꯨ ꯅꯨꯡꯁꯤꯕ ꯉꯝꯃꯛꯇꯣꯏꯅꯦ꯫ ꯑꯗꯨꯅ ꯃꯤꯒꯤ ꯋꯥ ꯉꯥꯡꯅꯤꯡꯉꯛꯑꯣꯏꯗꯣꯏꯅꯦ꯫ ꯑꯗꯨꯅ ꯌꯥꯔꯤꯃꯈꯩ ꯑꯩꯈꯣꯏ ꯃꯤ ꯋꯥ ꯉꯥꯡꯅꯕꯒꯤ ꯊꯕꯛꯁꯤ ꯑꯩꯒꯤꯗ ꯋꯥꯗ ꯅꯠꯆꯗꯅ ꯑꯩꯈꯣꯏ ꯑꯗꯨꯝ ꯄꯨꯂꯞ ꯇꯣꯛꯃꯤꯟꯅꯁꯦ ꯍꯥꯏꯕꯁꯤ ꯊꯝꯖꯒꯦ꯫ ꯃꯁꯤ ꯌꯥꯝ ꯐꯖꯕ ꯋꯥꯐꯝꯅꯤ꯫ ꯑꯗꯨꯒ ꯍꯧꯖꯤꯛꯀꯤ ꯃꯤ ꯋꯥ ꯉꯥꯡꯅꯕ ꯍꯥꯏꯁꯤꯗꯤ ꯂꯣꯏꯔꯦ꯫ ꯑꯗꯨꯒ ꯌꯥꯝ ꯀꯥ ꯍꯦꯟꯅ, ꯀꯔꯤ ꯍꯥꯏꯅꯤ, ꯊꯕꯛ ꯑꯃ ꯇꯧꯕ ꯃꯇꯝꯗ ꯃꯗꯨꯒꯤ ꯑꯁꯣꯏꯕꯗꯨ ꯆꯨꯝꯊꯣꯛꯄꯤꯅꯕꯒꯤꯗꯃꯛ ꯍꯥꯏꯕꯤꯔꯒ, ꯃꯗꯨ ꯑꯆꯨꯝꯕ ꯃꯑꯣꯡꯗ ꯀ꯭ꯔꯤꯇꯤꯁꯥꯏꯁ ꯇꯧꯕꯤꯔꯒ ꯌꯣꯛꯈꯠꯄꯤꯕꯗꯨꯗꯤ ꯀꯥꯏꯕ ꯂꯩꯇꯦ꯫ ꯁꯖꯦꯁꯟ ꯄꯤꯕ ꯌꯥꯏ꯫ ꯑꯗꯨꯒ ꯊꯨꯗꯦꯛꯄ, ꯑꯗꯨꯒ ꯃꯤꯅ ꯇꯧꯕ ꯉꯝꯗꯅꯕ, ꯅꯤꯡꯍꯟꯅꯅꯕ ꯍꯥꯏꯇꯥꯔꯦꯅꯦ꯫ ꯃꯥꯅꯦ꯫ ꯃꯁꯤꯗꯤ ꯈꯛ ꯇꯧꯕꯤꯔꯣꯏꯗꯕꯅꯤ꯫ ꯑꯗꯨꯅ ꯑꯩꯈꯣꯏꯅꯒꯁꯨ ꯌꯥꯝꯅ ꯍꯥꯏꯖꯕ ꯋꯥꯐꯝꯅꯤ ꯃꯁꯤ ꯋꯥꯐꯝꯁꯦ꯫ ꯌꯥꯝ ꯅꯨꯡꯉꯥꯏꯖꯩ꯫ ꯑꯗꯨꯒ ꯑꯩꯈꯣꯏꯒꯤ ꯇꯣꯉꯥꯟ ꯇꯣꯉꯥꯟꯕꯁꯤꯡꯁꯤꯅ ꯍꯥꯏꯕꯤꯔꯛꯄ ꯃꯇꯝꯗ ꯑꯌꯥꯝꯕꯅ ꯐꯤꯂꯝ ꯗꯥꯏꯂꯣꯛꯁꯦ ꯂꯣꯏꯅ ꯍꯥꯏꯕꯤꯔꯦ꯫ ꯑꯗꯨꯒ ꯐꯤꯂꯝ ꯗꯥꯏꯂꯣꯛꯁꯤꯗꯤ ꯉꯁꯥꯏꯒꯤ ꯈꯤꯇꯪ ꯃꯇꯝꯁꯦ ꯂꯥꯞꯊꯣꯛꯎꯕꯅ ꯍꯥꯏꯇꯥꯔꯦ꯫ ꯑꯗꯨꯒ ꯃꯁꯤꯒꯤ ꯅꯨꯡꯉꯥꯏꯖꯗꯕ ꯈꯔꯗꯤ ꯂꯩꯔꯦ꯫ ꯃꯌꯥꯝꯅꯁꯨ ꯋꯥꯔꯧꯕꯤꯔꯣꯏ꯫ ꯑꯔꯣꯏꯕꯗ ꯑꯗꯨꯝ ꯗꯥꯏꯂꯣꯛ ꯈꯔ ꯇꯧꯍꯟꯖꯒꯦ꯫ ꯑꯗꯨꯒ ꯑꯦꯅꯦꯁꯣꯔꯤ ꯁꯥꯄꯝꯅ ꯑꯩꯈꯣꯏꯒꯤ ꯊꯧꯕꯥꯜ ꯅꯤꯉꯣꯝꯕꯝꯗꯒꯤ ꯍꯥꯏꯇꯥꯔꯦ, ꯃꯍꯥꯛꯅ ꯑꯃꯨꯛ ꯍꯥꯏꯔꯤ, "ꯆꯦ ꯖꯣꯂꯤꯅꯥ ꯆꯍꯤ ꯀꯌꯥ ꯁꯨꯔꯛꯄꯗ ꯐꯤꯂꯝꯒꯤ ꯂꯝꯗ ꯈꯣꯡꯗꯥꯔꯛꯄꯒꯦ?" ꯍꯥꯏꯔꯤꯕꯁꯤ ꯉꯁꯥꯏ ꯃꯁꯤ ꯈꯨꯝꯖꯈ꯭ꯔꯦ꯫ ꯑꯗꯨꯒ ꯐꯤꯂꯝꯗꯒꯤ ꯂꯥꯞꯊꯣꯛꯄꯒꯤ ꯃꯔꯝꯁꯨ ꯈꯪꯖꯅꯤꯡꯉꯤꯅ ꯍꯥꯏꯕꯤꯔꯦ꯫ ꯐꯤꯂꯝꯗꯒꯤ ꯂꯥꯞꯊꯣꯛꯄꯁꯦ ꯃꯌꯥꯝꯅ ꯌꯥꯝ ꯅꯨꯡꯉꯥꯏꯇꯕ ꯑꯃꯈꯛꯇꯤ ꯂꯩꯔꯦ꯫ ꯑꯗꯨꯁꯨ ꯌꯥꯝ ꯊꯨꯅ ꯑꯃꯨꯛ ꯀꯝꯕꯦꯛꯁꯦ ꯇꯧꯗꯕ ꯌꯥꯔꯣꯏꯗꯧꯔꯤ ꯍꯥꯏꯇꯥꯔꯦꯀꯣ꯫ ꯑꯗꯨꯒ "ꯍꯥꯏ ꯁ꯭ꯋꯤꯇꯤ, ꯍꯦꯂꯣ ꯄ꯭ꯔꯤꯇꯤꯒꯤ ꯐꯤꯂꯝꯒꯤ ꯗꯥꯏꯂꯣꯛ ꯑꯃꯇꯪ ꯇꯧꯕꯤꯌꯨ" ꯍꯥꯏ, ꯁꯤꯁꯨ ꯐꯤꯂꯝ ꯍꯥꯏꯕꯤꯔꯦ, ꯗꯥꯏꯂꯣꯛ ꯍꯥꯏꯕꯤꯔꯦ꯫ ꯑꯗꯨ ꯃꯁꯤ ꯈꯤꯇꯪꯗꯤ ꯑꯗꯨꯝ ꯂꯨꯔꯦ꯫ ꯑꯗꯨꯕꯨ ꯀꯔꯤ ꯍꯥꯏꯅꯤ, ꯐꯤꯂꯝꯗ ꯂꯥꯞꯊꯣꯛꯄꯒꯤ ꯃꯔꯝꯁꯤ ꯀꯔꯤꯒꯤꯅꯣ ꯍꯥꯏꯁꯦ ꯉꯁꯥꯏ ꯍꯥꯏꯐꯦꯠꯇꯤ ꯍꯥꯏꯈ꯭ꯔꯦ꯫ ꯈꯖꯤꯛꯇꯪ ꯑꯦꯅꯦꯁꯣꯔꯤꯅ ꯅꯨꯡꯉꯥꯏꯖꯅꯕ ꯈꯤꯇꯪꯒ ꯅꯤꯡꯁꯤꯡꯕꯤꯔꯝꯃꯨ꯫ ꯑꯦꯅꯦꯁꯣꯔꯤ, ꯊꯝꯖꯒꯦ꯫ ꯐꯤꯂꯝꯗꯒꯤ ꯂꯥꯞꯊꯣꯛꯈꯤꯕꯁꯦ ꯑꯩ ꯌꯨꯝ ꯄꯥꯜꯂ ꯃꯇꯨꯡꯗ ꯇꯁꯦꯡꯅ ꯂꯥꯞꯊꯣꯛꯆꯈꯤꯕꯅꯤ꯫ ꯃꯃꯥꯡꯗꯁꯨ ꯑꯩꯅ ꯄꯟꯖꯈ꯭ꯔꯦ꯫ ꯑꯩ ꯅꯨꯄꯤ ꯑꯣꯏꯖꯔꯨꯕꯅ ꯑꯩꯈꯣꯏꯒꯤ ꯃꯧꯒꯤ ꯁꯤꯡꯗ ꯆꯪꯖꯔꯨꯕꯗꯨꯅ ꯃꯧꯒꯤ ꯊꯧꯗꯥꯡꯁꯦ ꯃꯇꯝ ꯈꯤꯇꯪ ꯂꯧꯖꯒꯦ ꯍꯥꯏꯅ ꯈꯟꯖꯔꯨꯕꯒꯤ ꯑꯩ ꯃꯇꯝ ꯈꯤꯇꯪ ꯂꯦꯞꯆꯈꯤꯕꯅꯤ꯫ ꯑꯩ ꯑꯗꯨꯝ ꯃꯇꯝ ꯆꯨꯞꯄꯗ ꯑꯩꯅ ꯍꯤꯡꯉꯤ ꯐꯥꯎꯕꯗꯤ, ꯃꯕꯣꯛ ꯁꯥꯔꯕꯨ ꯍꯥꯏꯖ ꯇꯥꯔꯦ꯫ ꯍꯣꯏ꯫ ꯑꯩ ꯇꯞꯅ ꯇꯞꯅ ꯐꯤꯂꯝꯒꯤ ꯂꯝꯕꯤꯁꯦ ꯑꯩ ꯆꯪꯁꯤꯟꯖꯔꯛꯈꯤꯅꯤ꯫ ꯍꯣꯏ, ꯆꯞ ꯃꯥꯟꯅꯕ ꯋꯥꯍꯪ ꯑꯃꯗ ꯑꯃꯨꯛ ꯑꯩꯈꯣꯏꯒꯤ ꯇꯥꯃꯣ, ꯑꯩ ꯁꯥꯕꯜ ꯇꯣꯡꯕꯗꯒꯤ ꯄ꯭ꯔꯦꯃꯤꯇꯥꯅꯤ꯫ ꯑꯍꯥꯟꯕꯃꯛꯇꯗ ꯆꯦ ꯖꯨꯂꯤꯕꯨ ꯈꯨꯔꯨꯝꯖꯔꯤ, ꯑꯗꯨꯒ ꯆꯦꯗ ꯍꯥꯏꯖꯅꯤꯡꯕꯗꯤ ꯐꯤꯂꯝ ꯂꯦꯞꯈꯤꯕꯁꯤ ꯅꯨꯡꯉꯥꯏꯖꯗꯦ꯫ ꯁꯤꯁꯨ ꯆꯞ ꯃꯥꯟꯅꯅ ꯑꯃꯨꯛ ꯍꯥꯏꯕꯤꯔꯛꯑꯦ ꯃꯌꯥꯝꯒꯤ ꯀꯩꯅꯣꯁꯤꯀꯣ꯫ ꯑꯗꯨꯅ ꯌꯥꯝꯅ ꯄꯥꯝꯕꯤꯕ, ꯅꯨꯡꯁꯤꯕꯤꯕ ꯐꯦꯟ ꯌꯥꯝ ꯂꯩꯔꯤ ꯍꯥꯏꯇꯥꯔꯦ꯫ ꯄꯥꯎꯈꯨꯝꯗꯤ ꯍꯧꯖꯤꯛꯀꯤꯗꯨꯅꯁꯨ ꯑꯗꯨꯝ ꯑꯣꯏꯕ ꯌꯥꯏ, ꯑꯗꯨ ꯀꯔꯤ? ꯃꯥꯅꯦ, ꯑꯩ ꯇꯁꯦꯡꯅ ꯌꯥꯝ ꯅꯨꯡꯉꯥꯏꯕ ꯑꯃꯁꯨ ꯌꯥꯝ ꯄꯨꯛꯅꯤꯡ ꯅꯨꯡꯁꯤꯕ ꯑꯃꯁꯨ ꯐꯥꯎꯖꯩ꯫ ꯃꯔꯝꯗꯤ ꯑꯩꯅ ꯐꯤꯂꯝꯒꯤ ꯃꯇꯝ ꯈꯔ ꯇꯧꯖꯔꯨꯕꯗ ꯃꯌꯥꯝꯅ ꯉꯁꯤ ꯐꯥꯎꯕꯗ ꯀꯥꯎꯕꯤꯗꯅ ꯅꯤꯡꯁꯤꯡꯕꯤꯗꯨꯅ ꯐꯤꯂꯝꯒꯤ ꯂꯝꯕꯤꯁꯤꯗ ꯑꯃꯨꯛ ꯈꯣꯡꯗꯥꯕꯤꯔꯛꯈꯣ ꯍꯥꯏꯅ ꯑꯩꯉꯣꯟꯗ ꯍꯥꯏꯕꯤꯕꯁꯦ ꯑꯩꯒꯤꯗꯤ ꯈ꯭ꯋꯥꯏꯗꯒꯤ ꯂꯥꯏꯕꯛ ꯐꯕ ꯃꯤꯀꯨꯞꯅꯤ ꯍꯥꯏꯕꯁꯨ ꯊꯝꯖꯒꯦ꯫ ꯌꯥꯝ ꯅꯨꯡꯉꯥꯏꯖꯩ꯫ ꯑꯗꯨꯒ ꯁꯣꯏꯗꯅꯃꯛꯀꯤ ꯍꯥꯏꯇꯥꯔꯦ, ꯈꯤꯇꯪ ꯂꯦꯞꯄꯨꯕ ꯑꯣꯏꯔꯒꯁꯨ ꯑꯩꯕꯨ ꯅꯨꯡꯁꯤꯕꯤꯕ, ꯑꯩꯕꯨ ꯉꯁꯤ ꯐꯥꯎꯕ ꯑꯗꯨꯝ ꯅꯤꯡꯁꯤꯡꯕꯤꯔꯤꯕ ꯂꯩ ꯍꯥꯏꯕꯁꯤꯃꯗꯤ ꯉꯁꯤꯒꯤ ꯑꯩꯈꯣꯏ ꯁꯣꯁꯤꯗꯒꯤ ꯑꯗꯨꯝ ꯈꯪꯉꯝꯃꯗꯣꯏꯅꯤ ꯍꯥꯏꯖꯔꯤꯕ꯫ ꯖꯣꯂꯤ, ꯌꯥꯝ ꯅꯨꯡꯉꯥꯏꯖꯩ꯫ ꯑꯗꯨꯒ ꯗꯥꯏꯃꯟꯒꯤ ꯁꯛꯅꯥꯏꯔꯕ ꯊꯧꯔꯝꯗ ꯆꯦ ꯖꯣꯂꯤꯕꯨ ꯎꯅꯕꯤꯕꯒꯤ ꯗꯥꯏꯃꯟ ꯔꯦꯗꯤꯑꯣꯕꯨ ꯉꯝꯈꯩ ꯂꯩꯇꯅ ꯊꯥꯒꯠꯆꯔꯤ꯫ ꯏꯆꯦꯅ ꯐꯤꯂꯝꯒꯤ ꯂꯥꯏꯟꯗꯒꯤ ꯑꯦꯡꯀꯔ ꯑꯃꯒꯤ ꯂꯥꯏꯟꯗ ꯆꯪꯂꯛꯈꯤꯕꯒꯤ ꯃꯇꯥꯡꯗꯨ ꯀꯝꯗꯧꯕꯅꯣ ꯈꯪꯖꯅꯤꯡꯉꯤ꯫ ꯑꯗꯨꯒ ꯃꯥꯏꯊꯛꯄꯤ ꯆꯤꯒꯣꯡꯂꯩ ꯍꯥꯏꯔꯤꯕ ꯐꯤꯂꯝ ꯑꯗꯨꯒꯤ ꯗꯥꯏꯂꯣꯒ ꯑꯃꯇꯪ ꯊꯝꯕꯤꯔꯝꯕ ꯌꯥꯔꯒꯗꯤ ꯇꯥꯖꯅꯤꯡꯉꯤ, ꯕꯤꯁ꯭ꯋꯔꯖꯤꯠ ꯅꯦꯄ꯭ꯔꯥꯗꯒꯤ꯫ ꯑꯗꯨꯅꯤ ꯐꯤꯂꯝ ꯂꯥꯏꯟꯁꯤꯗꯒꯤ ꯑꯦꯡꯀꯔ ꯑꯃꯒꯤ ꯂꯥꯏꯟꯗ ꯆꯪꯁꯤꯜꯂꯛꯏꯁꯤ ꯀꯃꯥꯏꯅ ꯇꯧꯔꯤꯅꯣ? ꯑꯗ ꯃꯌꯥꯝꯅ ꯍꯪꯕꯤ, ꯀꯔꯤꯅ ꯍꯥꯏꯕꯤꯗꯣꯔꯤ? ꯇꯁꯦꯡꯅ ꯑꯩꯅ ꯐꯤꯂꯝ ꯇꯣꯛꯆꯈ꯭ꯔ ꯃꯇꯨꯡꯗ ꯑꯩꯈꯣꯏ, ꯍꯣꯏ, ꯑꯩ ꯍꯧꯖꯤꯛ ꯇꯣꯝ ꯇꯤꯚꯤꯒꯤ ꯑꯦꯡꯀꯔ ꯑꯣꯏꯅꯁꯨ ꯂꯩꯖꯔꯤ꯫ ꯑꯗ ꯇꯣꯝ ꯇꯤꯚꯤ ꯃꯅꯤꯄꯨꯔꯒꯤ ꯐꯥꯔꯁ ꯄ꯭ꯔꯥꯏꯚꯦꯠ ꯁꯦꯇꯦꯂꯥꯏꯠ ꯆꯦꯅꯦꯜꯅꯦꯅ ꯊꯣꯛꯄꯤꯔꯛꯈꯤ꯫ ꯑꯗꯣ ꯑꯩꯅ ꯐꯤꯂꯝꯒꯤ ꯂꯥꯏꯟꯗ ꯃꯇꯝ ꯈꯔ ꯂꯦꯞꯆꯔꯨꯏ, ꯑꯗꯨꯕꯨ ꯑꯩꯈꯣꯏꯒꯤ ꯄꯨꯟꯁꯤꯁꯤꯗ ꯑꯥꯔꯠꯀꯤ ꯂꯝꯁꯤꯗ ꯑꯗꯨꯝ ꯄꯥꯝꯃꯒ ꯂꯩꯖꯔꯛꯄꯅꯤꯅ ꯑꯩꯅ ꯇꯝꯖꯔꯨꯕ, ꯑꯩꯅ ꯈꯪꯖꯔꯨꯕ ꯈꯔꯗꯣ ꯈꯖꯤꯛꯇꯪ ꯑꯣꯏꯔꯕꯁꯨ ꯑꯩ ꯀꯟꯇ꯭ꯔꯤꯕ꯭ꯌꯨꯠ ꯇꯧꯖꯒꯦ ꯍꯥꯏꯗꯨꯅ ꯑꯩ ꯑꯩꯈꯣꯏ ꯇꯣꯝ ꯇꯤꯚꯤꯗ ꯆꯪꯖꯈꯤꯕꯅꯦ꯫ ꯃꯌꯥꯝꯅ ꯈꯤꯇꯪ ꯑꯩꯒꯤ ꯐꯤꯜꯗꯨꯗ ꯄꯥꯡꯕ ꯌꯥꯕ, ꯁꯤꯌꯔ ꯇꯧꯕ ꯌꯥꯕ ꯀꯩ ꯂꯩꯒꯦ ꯍꯥꯏꯅ ꯀꯟꯇ꯭ꯔꯤꯕ꯭ꯌꯨꯠ ꯇꯧꯒꯦꯅ ꯑꯗꯨꯃꯥꯏꯅ ꯇꯧꯔꯒ ꯆꯪꯖꯔꯒ ꯑꯩ ꯑꯦꯡꯀꯔꯁꯦ ꯑꯣꯏꯅ ꯄ꯭ꯔꯣꯒ꯭ꯔꯥꯝꯒꯤꯗ ꯂꯩꯖꯔꯤ ꯍꯧꯖꯤꯛꯇꯤ꯫ ꯌꯥꯝ ꯅꯨꯡꯉꯥꯏꯖꯩ꯫ ꯃꯌꯥꯝꯅꯁꯨ ꯑꯗꯨꯃꯛ ꯇꯣꯉꯥꯟ ꯇꯣꯉꯥꯟꯕ ꯃꯅꯤꯄꯨꯔꯒꯤ ꯁꯦꯂꯦꯕ꯭ꯔꯤꯇꯤ ꯀꯌꯥ, ꯑꯗꯨꯒ ꯁꯨꯃꯥꯡ ꯂꯤꯂꯥꯒꯤ ꯑꯣꯏꯔꯣ, ꯑꯗꯒꯤ ꯑꯩꯈꯣꯏꯒꯤ ꯇꯣꯉꯥꯟ ꯇꯣꯉꯥꯟꯕ ꯃꯤꯑꯣꯏ ꯀꯌꯥ ꯍꯥꯏꯇꯥꯔꯦ, ꯁꯦꯂꯦꯕ꯭ꯔꯤꯇꯤ ꯀꯌꯥꯁꯨ ꯍꯧꯖꯤꯛ ꯍꯧꯖꯤꯛ ꯇꯣꯝꯗ ꯁꯤꯔꯤꯌꯦꯜ ꯅꯥꯏꯅ ꯑꯗꯨꯒꯨꯝꯕ ꯎꯅꯔꯤꯕꯅꯤ, ꯃꯌꯥꯝꯅ ꯍꯦꯟꯅ ꯊꯣꯏꯗꯣꯛ ꯍꯦꯟꯗꯣꯛꯅ ꯎꯕꯤꯔꯦ꯫ ꯑꯗꯨꯒ ꯁꯨꯝꯂ ꯃꯅꯤꯄꯨꯔꯒꯤ ꯑꯍꯥꯟꯕ ꯁꯦꯇꯦꯂꯥꯏꯠ ꯆꯦꯅꯦꯜ ꯑꯃꯗ, ꯑꯗꯨꯒ ꯃꯁꯤꯗꯅꯤ ꯃꯌꯥꯝꯅ ꯑꯃꯨꯛ ꯐꯤꯂꯝꯗꯒꯤ ꯂꯥꯞꯊꯣꯛꯀꯥꯟꯗ ꯀꯃꯥꯏꯅ ꯇꯧꯔꯤꯅꯣ, ꯁꯣꯝꯗ ꯑꯦꯡꯀꯔ ꯑꯣꯏꯅ ꯂꯩꯔꯤꯁꯤ ꯀꯩꯒꯤꯅꯣ ꯀꯥꯏꯁꯦ, ꯃꯁꯤ ꯃꯌꯥꯝꯅꯁꯨ ꯌꯥꯝ ꯍꯪꯅꯕ ꯋꯥꯍꯪꯅꯦꯕ꯫ ꯑꯗꯩ ꯑꯍꯥꯟꯕꯗ ꯑꯩꯈꯣꯏꯒꯤ ꯃꯤ ꯎꯅꯕꯒꯤ ꯃꯇꯥꯡ ꯍꯥꯏꯇꯥꯔꯦ, ꯇꯣꯝ ꯇꯤꯚꯤꯅ ꯍꯧꯔꯛꯄ ꯃꯇꯝꯗ ꯑꯩꯈꯣꯏꯒꯤ ꯁꯨꯝ ꯂꯩꯔꯝꯕ ꯇꯉꯥꯏ ꯐꯗꯕ ꯇꯣꯝꯒꯤ ꯁ꯭ꯇꯥꯐꯁꯤꯡꯅꯒ ꯀꯥꯏꯅꯒ ꯑꯗꯨꯝ ꯇꯧꯔꯝꯕ ꯑꯩꯈꯣꯏ ꯊꯦꯡꯅꯖꯩꯌꯦꯕ꯫ ꯑꯗꯩ ꯈꯔ ꯂꯩꯔꯀꯥꯟꯗ then ꯖꯣꯂꯤ ꯂꯥꯛꯑꯦꯕ꯫ ꯍꯥꯏꯗꯤ ꯃꯥ ꯐꯠ ꯂꯥꯛꯑꯒ, "ꯑꯦ, ꯀꯃꯥꯏꯅ ꯇꯧꯔꯤꯖꯥꯠꯅꯣ ꯃꯥ ꯂꯥꯛꯏꯁꯦ?" ꯍꯥꯏꯕꯗꯣ꯫ ꯑꯗꯒꯤ ꯐꯤꯂꯝꯗꯒ ꯍꯣꯏꯅ ꯁꯨꯝ ꯂꯥꯛꯍꯟꯅꯤꯡꯕꯩ ꯋꯥꯈꯜꯂꯣꯟꯗ ꯍꯥꯏꯇꯥꯔꯦꯅꯦ꯫ ꯑꯗꯣ ꯊꯥꯒꯠꯆꯔꯤ꯫ ꯑꯃꯔꯣꯝꯗ ꯃꯥꯏꯊꯛꯄꯤ ꯆꯨꯒꯣꯡꯂꯩꯒꯤꯁꯨ ꯌꯥꯝ ꯍꯥꯏꯕꯤꯔꯛꯑꯦ ꯉꯁꯤꯁꯦ ꯗꯥꯏꯂꯣꯛꯁꯦ꯫ ꯑꯗꯣ ꯉꯥꯛꯄꯤꯕ ꯇꯥꯔꯦ ꯕꯤꯁ꯭ꯋꯖꯤꯠ, ꯑꯔꯣꯏꯕꯗ ꯑꯩꯈꯣꯏ ꯁꯣꯏꯗꯅꯃꯛꯀꯤ ꯗꯥꯏꯂꯣꯛ ꯇꯧꯍꯟꯖꯒꯦ꯫ ꯑꯗꯨꯒ ꯍꯪꯕꯤꯔꯛꯄꯗꯤ ꯑꯣꯟꯊꯣꯛꯅ ꯌꯥꯝꯕꯤꯈ꯭ꯔꯦ, ꯑꯗꯨꯕꯨ ꯈꯔꯒ ꯂꯧꯈꯠꯆꯒꯦ꯫ ꯅꯨꯄꯤ ꯑꯣꯏꯕꯤꯁꯤꯡꯅ ꯌꯨꯝ ꯄꯥꯟꯃꯤꯟꯅꯔꯤꯕ ꯅꯨꯄꯥ ꯑꯣꯏꯕꯁꯤꯡꯗ ꯇꯧꯍꯟꯅꯤꯡꯗꯕ ꯑꯍꯨꯝꯈꯛꯇꯪ ꯍꯥꯏꯕꯤꯔꯝꯃꯨ꯫ ꯑꯗꯨꯒ ꯏꯕꯦꯝꯃ ꯃꯇꯨꯡꯗ ꯇꯧꯔꯨꯕ ꯊꯕꯛꯁꯤꯡꯗ ꯃꯥꯏ ꯄꯥꯛꯄ ꯑꯣꯏꯕꯤꯌꯨ꯫ W ꯆꯥꯟ ꯃꯉꯥ, ꯇꯦꯛꯆꯝ ꯂꯥꯏꯕꯨꯡ ꯂꯩꯀꯥꯏꯗꯒꯤꯅꯤ꯫ ꯅꯨꯄꯤ ꯑꯣꯏꯕꯤꯁꯤꯡꯅ ꯌꯨꯝ ꯄꯥꯜꯂꯀꯥꯟꯗ ꯃꯄꯨꯔꯣꯏꯕꯅ ꯇꯧꯍꯟꯅꯤꯡꯗꯕ ꯑꯍꯨꯝꯈꯛ ꯍꯥꯏꯕꯤꯔꯝꯃꯣ, ꯖꯣꯂꯤꯒꯤ ꯃꯣꯠꯇ ꯂꯩꯔꯒꯗꯤ ꯀꯔꯤ ꯍꯥꯏꯕꯤꯗꯣꯔꯤ? ꯇꯧꯍꯟꯅꯤꯡꯗꯕ ꯍꯥꯏꯁꯦꯀꯣ, ꯇꯁꯦꯡꯅ ꯃꯥꯅ, ꯍꯥꯏꯗꯤ ꯅꯨꯄꯥꯁꯤꯅ ꯊꯕꯛ ꯆꯠꯊꯣꯛꯑꯒꯁꯨ, ꯋꯥꯔꯒꯁꯨ, ꯃꯥꯅ ꯍꯜꯂꯛꯄ ꯃꯇꯝꯗ ꯃꯥꯏ ꯅꯨꯄꯤꯗꯨꯅ ꯃꯥꯕꯨꯁꯨ ꯉꯥꯏꯖꯔꯝꯗꯣꯏꯅꯤ꯫ ꯃꯥꯒꯤꯗꯃꯛꯇ ꯆꯥꯅꯕ ꯀꯔꯤ ꯀꯔꯥ ꯂꯣꯏ ꯉꯥꯏꯖꯔꯝꯗꯣꯏꯅꯤ꯫ ꯑꯗꯨꯕꯨ ꯑꯗꯨꯒꯤ ꯄꯨꯝꯅꯃꯛꯁꯤꯡ ꯑꯗꯣ ꯑꯩꯈꯣꯏꯒꯤ ꯀꯥꯎꯊꯣꯛꯑꯒ ꯊꯝꯃꯒ ꯃꯤꯒ ꯁꯝ ꯈꯟꯅꯩ ꯁꯥꯎꯅꯩ ꯍꯥꯏꯔ ꯂꯥꯛꯑꯒ ꯌꯨꯝꯗ ꯂꯩꯖꯔꯤꯕ ꯃꯥꯏ ꯅꯨꯄꯤꯗꯨꯕꯨ, ꯂꯥꯟꯖꯗꯕ ꯃꯥꯏ ꯅꯨꯄꯤꯗꯨꯕꯨ ꯍꯦꯛ ꯇꯥꯏꯅꯕꯤꯕ, ꯁꯤꯃ ꯅꯨꯄꯤ ꯑꯣꯏꯕꯤ ꯄꯨꯝꯅꯃꯛꯀꯤ ꯈ꯭ꯋꯥꯏꯗꯒꯤ ꯄꯥꯝꯖꯗꯕ ꯅꯝꯕꯔ 1꯫ ꯅꯝꯕꯔ 1ꯅꯤ꯫ ꯑꯗꯒꯤ ꯑꯅꯤꯁꯨꯕꯗ, ꯃꯥꯏ ꯅꯨꯄꯤꯗꯨꯅ ꯇꯧꯖꯔꯤꯕ ꯈꯔꯗꯨꯕꯨ ꯑꯩꯈꯣꯏꯒꯤ ꯃꯥꯏ ꯃꯄꯨꯔꯣꯏꯕ ꯑꯃ ꯑꯣꯏꯅ ꯑꯦꯛꯁꯦꯞ ꯇꯧꯕꯤꯕ ꯍꯥꯏꯕ ꯇꯥꯔꯦ꯫ ꯑꯧ, ꯍꯥꯏꯗꯤ ꯑꯔꯥꯟꯕꯗ ꯅꯠꯇꯕ ꯇꯧꯖꯔꯤꯕ, ꯀꯔꯤꯒꯨꯝꯕ ꯃꯥꯅ ꯍꯤꯟꯖꯥꯡ ꯑꯝꯇ ꯊꯣꯡꯕ ꯑꯣꯏꯔꯣ, 50ꯃꯨꯛ ꯍꯥꯎꯇ꯭ꯔꯒꯁꯨ 80%ꯃꯨꯛ ꯑꯗꯨꯝ ꯍꯥꯎꯋꯦꯒ ꯍꯥꯏꯔꯒ ꯑꯗꯨꯝ, ꯀꯩ ꯍꯥꯏꯅꯤ, ꯃꯉꯣꯟꯗ ꯅꯨꯡꯉꯥꯏꯍꯟꯕ ꯐꯥꯎꯍꯟꯖꯕꯗꯣ, ꯑꯗꯨꯃꯥꯏꯅ ꯇꯝꯖꯕꯒꯤ, ꯂꯔꯟ ꯇꯧꯖꯕꯒꯤ ꯃꯇꯝ ꯄꯤꯕꯤꯕ꯫ ꯃꯔꯝꯗꯤ ꯇꯁꯦꯡꯅ ꯌꯨꯝ ꯄꯥꯜꯂꯀꯥꯟꯗꯗꯤ ꯃꯥꯏ ꯃꯄꯨꯔꯣꯏꯕꯁꯤꯒꯤ, ꯃꯥꯏ ꯅꯨꯄꯤꯒꯤ ꯁꯦꯝꯖꯕꯗꯨꯗꯤ ꯃꯥꯏ ꯃꯄꯨꯔꯣꯏꯕꯒꯤ ꯃꯈꯨꯠꯇ ꯑꯃꯨꯛ ꯂꯩꯈ꯭ꯔꯕꯅꯦꯕ꯫ ꯑꯗ ꯃꯥꯏ ꯅꯨꯄꯤ ꯑꯃ ꯐꯍꯟꯒꯦ, ꯃꯥꯏ ꯅꯨꯄꯤ ꯑꯃ ꯐꯖꯅ ꯌꯨꯝ ꯀꯣꯏꯅ ꯂꯩꯍꯟꯒꯦ ꯍꯥꯏꯗꯤ ꯃꯥꯏ ꯅꯨꯄꯥꯗꯨꯒꯤ ꯃꯈꯨꯠꯇꯁꯨ ꯌꯥꯝꯅ ꯂꯩꯌꯦꯅ ꯍꯥꯏꯖꯅꯤꯡꯉꯤ꯫ ꯅꯝꯕꯔ 2, ꯑꯩꯈꯣꯏꯒꯤ ꯃꯗꯨ ꯑꯦꯛꯁꯦꯞ ꯇꯧꯕꯤꯕ, ꯈꯔ ꯌꯣꯛꯈꯠꯄꯤꯕ, ꯁꯧꯒꯠꯄꯤꯕ ꯍꯥꯏꯇꯥꯔꯦ꯫ ꯑꯍꯨꯝꯁꯨꯕꯗ ꯑꯝꯇꯪ ꯍꯥꯏꯕꯤꯌꯨ, ꯑꯩꯈꯣꯏꯒꯤ ꯀꯔꯤ ꯑꯣꯏꯅ ꯅꯨꯄꯥꯁꯤꯡꯗ ꯇꯧꯍꯟꯅꯤꯡꯗꯕ? ꯅꯨꯄꯥꯁꯤꯡꯅ ꯇꯧꯍꯟꯅꯤꯡꯗꯕꯁꯦ? ꯇꯧꯍꯟꯅꯤꯡꯗꯕꯁꯤꯗꯤ ꯈꯟꯒꯠꯂ ꯈꯔ ꯍꯥꯏꯕꯁꯤ ꯄꯦꯜꯍꯧꯔꯣꯏꯗꯣꯏꯅꯦꯀꯣ꯫ ꯍꯥꯏꯗꯤ ꯅꯨꯄꯤ ꯌꯥꯝꯗꯤ ꯌꯥꯝ ꯌꯥꯝꯈ꯭ꯔꯦ꯫ ꯔꯤꯄ꯭ꯔꯖꯦꯟ ꯇꯧꯔꯒꯅꯦꯕ ꯑꯩꯅ ꯍꯥꯏꯖꯔꯤꯁꯦ꯫ ꯃꯥꯅꯤ, ꯃꯥꯅꯤ꯫ ꯑꯗꯣ ꯇꯧꯍꯟꯅꯤꯡꯗꯕꯁꯦ ꯇꯁꯦꯡꯅ, ꯌꯨꯝꯗ ꯊꯦꯡꯅ ꯍꯜꯂꯛꯄꯁꯦ ꯃꯥꯏ ꯅꯨꯄꯤꯅ ꯈ꯭ꯋꯥꯏꯗꯒꯤ ꯄꯥꯝꯗꯕ ꯊꯕꯛꯅꯦ꯫ ꯑꯗꯨꯅ ꯃꯇꯝ ꯆꯥꯅ ꯑꯗꯨꯝ ꯂꯣꯏ ꯍꯜꯍꯟꯅꯤꯡꯉꯦ꯫ ꯑꯗꯨꯕꯨ ꯊꯦꯡꯅ ꯍꯜꯂꯛꯄ ꯌꯥꯗꯦ ꯍꯥꯏꯔꯒꯁꯨ, ꯃꯥꯏ ꯅꯨꯄꯤꯗꯨꯅꯁꯨ ꯃꯥꯏ ꯅꯨꯄꯥꯗꯨꯅ ꯆꯠꯂꯤꯕ ꯂꯝꯕꯤꯁꯦ ꯀꯩꯅꯣ ꯍꯥꯏꯅ ꯑꯟꯗꯔꯁꯇꯦꯟ ꯇꯧꯕꯤꯕ꯫ ꯑꯗꯣ ꯑꯔꯥꯟꯕꯗ ꯆꯠꯂꯒꯗꯤ ꯃꯥꯏ ꯅꯨꯄꯥꯗꯨꯅ ꯉꯝꯃꯦ ꯍꯥꯏꯗꯅ ꯀꯔꯤꯝ ꯇꯧ ꯉꯝꯃꯣꯏ꯫ ꯑꯩꯗꯤ ꯑꯗꯨꯝ ꯅꯨꯄꯥꯁꯤꯒꯤꯁꯨ ꯋꯥꯔꯧꯕꯤꯕ ꯌꯥꯗꯦ꯫ ꯅꯨꯄꯥꯁꯤꯅ ꯉꯝꯃꯦ ꯍꯥꯏꯗꯅ ꯗꯨꯞ ꯗꯥꯞ ꯇꯧꯗꯅ ꯆꯩꯕ ꯈꯣꯠꯄ ꯃꯌꯥꯝ ꯇꯧꯕ ꯃꯌꯥꯝꯁꯨ ꯂꯩꯖꯔꯤꯅꯦꯕ꯫ ꯑꯗꯣ ꯌꯥꯔꯤꯃꯈꯩꯗꯤ ꯌꯨꯝꯗ ꯈꯔ ꯈꯔ ꯉꯟꯅ ꯍꯟꯕꯤꯔꯒꯗꯤ ꯌꯥꯝ ꯅꯨꯡꯉꯥꯏꯖꯩ꯫ ꯍꯣꯏ, ꯁꯤꯁꯨ ꯂꯩꯔꯦ꯫ ꯑꯗꯨꯒ ꯑꯍꯨꯝ ꯍꯥꯏꯕꯤꯔꯦ꯫ ꯌꯥꯝ ꯅꯨꯡꯉꯥꯏꯖꯔꯦ꯫ ꯑꯗꯨꯒ ꯋꯥꯍꯪ ꯈꯔ ꯑꯗꯨꯝ ꯍꯪꯕꯤꯔꯛꯄꯁꯤꯡ ꯃꯌꯥꯝ ꯄꯨꯝꯅꯃꯛꯀꯤ ꯂꯣꯏꯅꯃꯛ ꯂꯧꯈꯠꯆꯕꯒꯤ ꯈꯨꯗꯣꯡꯆꯥꯕꯗꯤ ꯂꯩꯖꯗ꯭ꯔꯦ꯫ ꯊꯧꯔꯝꯁꯤꯅ ꯄꯨꯡ 1ꯒꯤ ꯊꯧꯔꯝꯗ ꯑꯩꯈꯣꯏꯅ ꯍꯣꯠꯅꯖꯕꯅꯤꯅ ꯍꯥꯏꯇꯥꯔꯦ꯫ ꯑꯗꯨꯒ ꯑꯁꯦꯡꯕ ꯃꯁꯤꯐꯥꯎꯒꯤ ꯊꯥꯛꯇ ꯂꯥꯛꯈꯤꯕꯗ ꯍꯥꯏꯇꯥꯔꯦꯀꯣ, ꯐꯤꯂꯝꯒꯤ ꯂꯥꯏꯟꯗ ꯂꯥꯛꯄꯗ ꯃꯤꯌꯥꯝꯕꯨ ꯁꯛ ꯇꯥꯛꯅꯅꯕꯒꯤꯗꯃꯛ ꯍꯣꯠꯅꯕꯤꯈꯤꯕꯗ, ꯃꯁꯤꯒꯤ ꯑꯩꯒꯤ ꯑꯣꯖꯥ ꯒꯨꯔꯨꯁꯤꯡꯅꯤ ꯍꯥꯏꯇꯥꯔꯒꯗꯤ, ꯃꯁꯤꯗ ꯃꯃꯤꯡ ꯄꯟꯕꯤꯕ ꯌꯥꯕ, ꯄꯨꯊꯣꯛꯄꯤꯈꯤꯕ ꯑꯗꯒꯤ ꯆꯪꯕꯤꯔꯛꯈꯤꯕꯁꯤꯡꯗꯣ ꯃꯗꯨ ꯈꯔ ꯃꯃꯤꯡ ꯄꯟꯕꯤꯔꯝꯃꯣ ꯉꯁꯤꯒꯤ ꯁꯣꯁꯤꯗ꯫ ꯖꯣꯂꯤꯕꯨ ꯄꯨꯁꯟꯈꯤꯕꯁꯦ ꯃꯈꯣꯏꯁꯤꯅꯤ ꯍꯥꯏꯕꯗꯨ ꯃꯤꯌꯥꯝꯒꯤ ꯊꯃꯣꯏꯗꯁꯨ ꯂꯩꯍꯧꯅꯕ ꯍꯥꯏꯇꯥꯔꯦ꯫ ꯇꯁꯦꯡꯅ ꯑꯩ ꯀ꯭ꯔꯦꯗꯤꯠꯁꯦ ꯄꯤꯕꯁꯦ ꯑꯩꯒꯤ ꯑꯣꯏꯅ ꯑꯃꯇꯪꯗꯗꯤ ꯄꯤꯖꯅꯤꯡꯗ꯭ꯔꯦ꯫ ꯑꯩ ꯈꯤꯇꯪ ꯊꯝꯖꯒꯦ, ꯈꯤꯇꯪ ꯂꯧꯖꯒꯦ꯫ ꯍꯥꯏꯕꯤꯌꯨ꯫ ꯑꯩ ꯃꯃꯥ ꯄꯥꯕꯨꯡꯁꯨ ꯄꯤꯖꯅꯤꯡꯉꯦ, ꯑꯗꯒꯤ ꯌꯥꯝꯕꯨꯡ ꯀꯥꯏꯀꯨ ꯑꯃꯗꯤ ꯀꯥꯝꯁ ꯀꯀꯥ ꯃꯣꯍꯤꯟꯗ꯭ꯔꯣ ꯄꯤꯖꯅꯤꯡꯉꯦ꯫ ꯄ꯭ꯂꯁ ꯑꯩꯈꯣꯏꯒꯤ ꯏꯔꯝꯗꯝꯗ ꯂꯩꯔꯤꯕ ꯃꯅꯤꯄꯨꯔ ꯐꯤꯂꯝꯕꯨ ꯅꯨꯡꯁꯤꯅ ꯄꯥꯝꯕꯤꯅ ꯌꯦꯡꯕꯤꯔꯤꯕ ꯚꯥꯕꯣꯛꯁꯤꯡꯗ ꯍꯦꯟꯅ ꯆꯥꯎꯅ ꯀ꯭ꯔꯦꯗꯤꯠꯁꯦ ꯍꯦꯟꯅ ꯄꯤꯖꯅꯤꯡꯉꯦ꯫ ꯃꯔꯝꯗꯤ ꯑꯩ ꯏꯃꯥ ꯄꯥꯕꯨꯡꯅ ꯌꯥꯕꯤꯔꯒꯁꯨ, ꯑꯗꯒꯤ ꯄꯨꯊꯣꯛꯄꯤꯔꯒꯁꯨ, ꯑꯩꯕꯨ ꯄꯥꯝꯕꯤꯕ, ꯑꯩꯅ ꯇꯧꯖꯔꯤꯕ ꯑꯦꯛꯇꯤꯡ ꯑꯦꯔꯤꯌꯥ ꯈꯔꯗꯨꯗ ꯄꯦꯟꯕꯤꯔꯝꯗ꯭ꯔꯒꯗꯤ, ꯑꯗꯒꯤ ꯃꯅꯤꯄꯨꯔ ꯐꯤꯂꯝꯁꯤꯕꯨ ꯅꯨꯡꯁꯤꯔꯝꯗ꯭ꯔꯒꯗꯤ, ꯇꯁꯦꯡꯅ ꯑꯩ ꯉꯁꯤ ꯖꯣꯂꯤ ꯍꯥꯏꯅ ꯂꯩꯖꯔꯝꯃꯣꯏ꯫ ꯑꯗꯨꯅ ꯈ꯭ꯋꯥꯏꯗꯒꯤ ꯑꯩꯒꯤ ꯃꯣꯠꯇ ꯚꯥꯕꯣꯛꯁꯦ ꯉꯁꯤ ꯑꯩꯈꯣꯏꯅ ꯉꯁꯤ ꯁꯤ ꯌꯧꯍꯜꯂꯛꯄ, ꯏꯁꯥ ꯏꯁꯥꯁꯦ ꯁꯤ ꯌꯧꯍꯜꯂꯛꯄ ꯍꯥꯏꯕꯁꯦ ꯚꯥꯕꯣꯛꯀꯤ ꯃꯈꯨꯠꯇ ꯌꯥꯝ ꯂꯩ ꯍꯥꯏꯅ ꯄꯨꯝꯅꯃꯛꯁꯦ ꯚꯥꯕꯣꯛꯀꯤ ꯑꯩꯈꯣꯏꯒꯤ ꯃꯁꯤꯗꯒꯤ ꯂꯥꯛꯄꯅꯤ꯫ ꯑꯗꯨꯒ ꯚꯥꯕꯣꯛꯀꯤ ꯀꯩꯅꯣꯗ ꯀ꯭ꯔꯦꯗꯤꯠ ꯄꯤꯖꯒꯦ ꯍꯥꯏꯕꯅꯤ꯫ ꯌꯥꯝ ꯅꯨꯡꯉꯥꯏꯖꯩ꯫ ꯑꯗꯨꯒ ꯃꯈꯣꯏꯒꯤ ꯑꯍꯥꯟꯕ ꯍꯥꯏꯇꯥꯔꯦ, ꯑꯩꯅ ꯄꯨꯁꯟꯕꯤꯔꯛꯄ, ꯁꯦꯝꯕꯤꯔꯛꯄ ꯑꯣꯖꯥꯁꯤꯡꯒꯤ ꯃꯃꯤꯡ ꯈꯔꯁꯨ ꯄꯟꯕꯤꯕ ꯍꯥꯏꯇꯥꯔꯦ꯫ ꯑꯗꯨꯒ ꯏꯁꯥꯒꯤ ꯗꯦꯠ ꯑꯣꯐ ꯕꯥꯔꯊꯁꯦ ꯀꯌꯥꯅꯣ? ꯄꯣꯛꯈꯤꯕ ꯇꯥꯡꯒ ꯊꯥꯒꯗꯤ ꯍꯥꯏꯕꯤ ꯌꯥꯏ꯫ ꯑꯩꯁꯦ 15 ꯃꯦ꯫ 15 ꯃꯦ꯫ ꯑꯣꯀꯦ, ꯌꯥꯝ ꯅꯨꯡꯉꯥꯏꯔꯦ꯫ ꯑꯗꯨꯒ ꯑꯩꯈꯣꯏꯒꯤ ꯍꯧꯖꯤꯛ ꯐꯥꯎꯕꯗ ꯀꯨꯝꯈꯤꯕ ꯐꯤꯂꯝꯁꯤꯡꯁꯤꯗ ꯍꯥꯏꯇꯥꯔꯦ, ꯑꯦꯆꯤꯞꯃꯦꯟ ꯍꯥꯏꯇꯥꯔꯦꯅꯦꯀꯣ, ꯑꯩꯈꯣꯏꯒꯤ ꯅꯣꯃꯤꯅꯤ ꯆꯪꯈꯤꯕ ꯑꯣꯏꯔꯁꯨ ꯌꯥꯏ, ꯃꯁꯤꯒꯤ ꯐꯤꯂꯝ ꯈꯔꯒꯤ ꯃꯃꯤꯡ ꯈꯔ ꯄꯟꯕꯤꯔꯝꯃꯣ꯫ ꯇꯁꯦꯡꯅ ꯑꯩꯒꯤ ꯑꯦꯆꯤꯞꯃꯦꯟꯁꯦ ꯌꯦꯡꯉꯨꯔꯀꯥꯟꯗ ꯑꯝꯇ ꯂꯩꯔꯝꯗꯦꯕ, ꯑꯦꯋꯥꯔꯗ ꯐꯪꯕ ꯑꯝꯇ ꯂꯩꯇꯦꯕ꯫ ꯍꯣꯏ, ꯍꯣꯏ꯫ ꯑꯗꯨꯕꯨ ꯑꯩꯅ ꯅꯣꯃꯤꯅꯤ ꯆꯪꯕꯗꯤ ꯑꯗꯨꯝ ꯆꯪꯉꯦ꯫ ꯑꯗꯣ ꯑꯦꯋꯥꯔꯗꯁꯦ ꯁꯨꯡꯇꯥ ꯇꯥꯕ ꯉꯝꯗꯦ꯫ ꯑꯗꯣ ꯑꯩꯅ ꯈꯜꯂꯦ, ꯀꯩꯅꯣ, ꯑꯦꯋꯥꯔꯗꯁꯦ ꯄꯪ ꯐꯪꯗ꯭ꯔꯤꯁꯦ ꯀꯔꯝꯕ ꯀꯦꯔꯦꯛꯇꯔꯁꯦ ꯀꯨꯝꯃꯒ ꯐꯪꯉꯛꯇꯣꯏꯅꯣ ꯀꯥꯏꯁꯦ ꯈꯜꯂꯦꯕ꯫ ꯍꯥꯏꯗꯤ ꯑꯃ, ꯍꯥꯏꯗꯤ ꯆꯜꯂꯤꯕꯁꯤꯡꯗꯨꯗ ꯀꯦꯔꯦꯛꯇꯔꯁꯦ ꯃꯥꯟꯅꯗꯕ ꯉꯥꯛꯇ ꯁꯨꯝ ꯍꯦꯛ ꯑꯣꯏꯕ꯫ ꯍꯣꯏ, ꯍꯣꯏ꯫ ꯑꯗꯩ ꯃꯌꯥꯝꯅꯗꯤ, ꯚꯥꯕꯣꯛꯁꯤꯡꯅꯗꯤ ꯌꯥꯝ ꯄꯥꯝ ꯄꯥꯝꯅꯁꯨ ꯍꯦꯛ ꯌꯦꯡꯕꯤꯈꯤꯕ ꯑꯣꯏꯕ꯫ ꯑꯗꯩ ꯑꯦꯋꯥꯔꯗ ꯃꯇꯝꯗꯗꯤ ꯍꯦꯛꯇ ꯁꯨꯡꯇꯥ ꯇꯥꯔꯛꯇꯕ꯫ ꯍꯣꯏ꯫ ꯑꯗꯣ ꯑꯩꯉꯣꯟꯗ ꯅꯤꯡꯍꯟꯅꯕꯗꯤ ꯂꯩꯇꯦ꯫ ꯍꯣꯏ꯫ ꯃꯔꯝꯗꯤ ꯑꯩ ꯋꯥꯈꯜꯗ ꯚꯥꯕꯣꯛꯁꯤꯡꯅ ꯅꯨꯡꯁꯤꯅ ꯄꯥꯝꯕꯤꯅ ꯌꯦꯡꯕꯤꯈꯤꯗꯣ, ꯑꯗꯨꯅ ꯑꯩꯒꯤ ꯊꯃꯣꯏꯗ ꯃꯗꯨ ꯑꯩꯒꯤ ꯑꯦꯋꯥꯔꯗꯅꯦ ꯍꯥꯏꯅ ꯈꯟꯖꯔ ꯂꯧꯖꯩ, ꯑꯦꯛꯁꯦꯞ ꯇꯧꯖꯩ꯫ ꯌꯥꯝ ꯅꯨꯡꯉꯥꯏꯖꯩ꯫ ꯑꯗꯨꯒ ꯍꯧꯖꯤꯛꯀꯤ ꯃꯇꯝꯗꯨꯗ ꯅꯣꯃꯤꯅꯤ ꯆꯪꯈꯤꯕꯒꯤ ꯐꯤꯂꯝ ꯃꯃꯤꯡ ꯈꯔꯒ ꯁꯨꯝ ꯅꯤꯡꯁꯤꯡꯕꯤꯔꯝꯕ ꯌꯥꯕ꯭ꯔꯥ? ꯆꯨꯝꯊꯥꯡ ꯃꯈꯣꯡ, ꯑꯩ ꯁꯨꯝ ꯅꯤꯡꯁꯤꯡꯕꯗ ꯂꯦꯡꯗ꯭ꯔꯕ ꯂꯟ, ꯑꯗꯒꯤ ꯁ꯭ꯋꯥꯏꯒꯤ ꯁꯦꯔꯤꯁꯁꯦ ꯐꯤꯂꯝ ꯐꯅꯌꯥꯝꯗꯤ ꯆꯪꯈꯤ꯫ ꯁ꯭ꯋꯥꯏꯒꯤꯁꯤꯗꯀꯣ꯫ ꯑꯗꯨꯒ ꯑꯩꯈꯣꯏ ꯑꯥꯔꯇꯤꯁ ꯑꯃ ꯑꯣꯏꯕꯅꯤꯅ ꯉꯁꯥꯏꯒꯤ ꯑꯦꯋꯥꯔꯗ ꯃꯆꯥ ꯑꯃꯇꯪꯒ ꯐꯪꯕ ꯍꯥꯏꯁꯦ ꯂꯣꯏ ꯄꯥꯝꯅꯔꯤ ꯄꯣꯠꯅꯤ꯫ ꯑꯥꯔꯇꯤꯁ ꯑꯃꯗ ꯍꯪꯕꯗ ꯅꯍꯥꯛ ꯑꯦꯋꯥꯔꯗ ꯐꯪꯅꯤꯡꯗꯕ꯭ꯔꯥ ꯍꯥꯏꯕꯗ, "ꯅꯣ, ꯑꯩ ꯐꯪꯅꯤꯡꯗꯦ" ꯍꯥꯏꯁꯦ ꯂꯩꯔꯝꯗꯧ ꯃꯥꯟꯗꯦ ꯍꯥꯏꯖꯔꯤꯕ꯫ ꯌꯥꯝ ꯅꯨꯡꯉꯥꯏꯖꯩ ꯁꯤꯐꯥꯎꯒꯤ ꯃꯇꯥꯡꯁꯤ ꯈꯪꯖꯕꯗ꯫ ꯑꯗꯨꯒ ꯍꯧꯖꯤꯛ ꯇꯣꯉꯥꯟ ꯇꯣꯉꯥꯟꯕ ꯑꯩꯈꯣꯏꯒꯤ ꯐꯤꯜꯝꯒꯤ ꯇꯦꯛꯅꯤꯛ ꯌꯥꯝ ꯍꯦꯟꯒꯠꯂꯛꯏ, ꯑꯗꯒꯤ ꯈꯨꯅꯝ ꯌꯥꯝ ꯍꯦꯟꯒꯠꯂꯛꯏ, ꯇꯣꯉꯥꯟ ꯇꯣꯉꯥꯟꯕ, ꯑꯗꯒꯤ ꯀꯦꯃꯦꯔꯥꯗ ꯃꯌꯦꯛ ꯁꯦꯡꯕ, ꯑꯗꯒꯤꯗꯤ ꯚꯤꯚꯤꯗ ꯋꯥꯡꯕ, ꯀꯂꯔ ꯀꯔꯦꯛꯁꯟ, ꯌꯦꯡꯕ ꯌꯥꯝ ꯅꯨꯡꯉꯥꯏꯔꯦ ꯍꯥꯏꯇꯥꯔꯦ ꯍꯥꯟꯅꯗꯒꯤꯗꯤꯀꯣ꯫ ꯂꯨꯔꯤꯕꯗꯤ ꯃꯥꯔꯀꯦꯠ ꯍꯥꯏꯇꯥꯔꯦ꯫ ꯑꯩꯈꯣꯏ ꯃꯥꯔꯀꯦꯠꯁꯤ ꯈꯔ ꯄꯤꯛꯄꯅꯤꯅ ꯃꯅꯤꯄꯨꯔ ꯐꯤꯜꯝꯁꯤ, ꯃꯁꯤ ꯌꯥꯝ ꯀꯟꯅ ꯌꯣꯛꯈꯠꯄꯗ ꯍꯥꯏꯇꯥꯔꯦ, ꯑꯗꯒꯤ ꯑꯦꯟꯇꯔꯇꯦꯟꯃꯦꯟꯁꯨ ꯌꯥꯝ ꯍꯦꯜꯂꯛꯄꯅꯤꯅ, ꯅꯍꯥꯟꯋꯥꯏꯗꯤ ꯐꯤꯜꯝ ꯍꯣꯜꯗ ꯌꯦꯡꯉꯝꯕꯒꯤ ꯃꯇꯥꯡꯁꯤꯁꯨ ꯌꯥꯝ ꯌꯦꯡꯅꯔꯝꯃꯤ ꯍꯥꯏꯇꯥꯔꯦ꯫ ꯍꯧꯖꯤꯛꯇꯤ ꯌꯦꯡꯕꯁꯦ ꯑꯗꯨꯝ ꯍꯟꯊꯔꯦ, ꯈꯔ ꯑꯗꯨꯝ ꯍꯟꯊꯩ꯫ ꯑꯗꯨꯒ ꯀꯦꯁꯦꯠ ꯑꯣꯏꯅ ꯂꯥꯛꯑꯀꯥꯟꯗ, ꯑꯗꯩ ꯍꯌꯦꯡ ꯀꯩꯅꯣꯗ ꯌꯦꯡꯉ ꯂꯣꯏꯔꯦ, ꯑꯗꯨꯃꯥꯏꯅ ꯁꯨꯃꯥꯏꯅ ꯈꯟꯅꯕꯒꯨꯝꯕꯁꯨ ꯑꯗꯨꯝ ꯇꯧꯔꯦ ꯍꯥꯏꯖꯔꯤꯕꯀꯣ꯫ ꯑꯗꯨꯕꯨ ꯑꯅꯧꯕ ꯃꯌꯥꯝ ꯊꯣꯛꯂꯛꯑꯦ, ꯅꯍꯥ ꯃꯌꯥꯝ ꯑꯃ, ꯑꯗꯨꯒ ꯑꯩꯈꯣꯏꯒꯤ ꯉꯁꯤꯒꯤ ꯐꯤꯜꯝꯒꯤ ꯇꯥꯏꯕꯪꯁꯤꯗ ꯑꯗꯨꯝ ꯂꯥꯛꯁꯤꯜꯂꯛꯏ ꯍꯥꯏꯇꯥꯔꯦ꯫ ꯍꯥꯏꯔꯤꯕ ꯑꯅꯧꯕꯁꯤꯡ ꯂꯥꯛꯄꯁꯤꯡ, ꯃꯈꯣꯏꯗ ꯀꯔꯤ ꯍꯥꯏꯇꯥꯔꯦ, ꯍꯥꯟꯅꯗꯒꯤ ꯃꯥꯏ ꯄꯥꯛꯂꯕꯤ ꯑꯗꯨꯒꯨꯝꯂꯕ ꯑꯥꯔꯇꯤꯁ ꯑꯃꯁꯨ ꯑꯣꯏꯔꯤꯕꯅꯤꯅ, ꯃꯈꯥ ꯊꯥꯕꯁꯤꯡꯗ ꯍꯥꯏꯇꯥꯔꯦꯅꯦꯀꯣ, ꯃꯊꯛꯇꯤ ꯅꯠꯇꯕ, ꯃꯈꯣꯏꯗꯒ ꯄꯥꯎꯇꯥꯛ ꯑꯃ ꯄꯤꯌꯨꯒ ꯍꯥꯏꯔꯒꯗꯤ ꯀꯔꯤ ꯀꯔꯤ ꯃꯈꯣꯏꯗ ꯇꯧꯍꯟꯅꯤꯡꯉꯤ, ꯅꯠꯇ꯭ꯔꯒ ꯑꯅꯧꯕ ꯂꯥꯛꯀꯗꯕꯁꯤꯡ, ꯀꯨꯝꯂꯛꯇ꯭ꯔꯤꯕꯁꯤꯡ, ꯀꯨꯝꯖꯅꯤꯡꯕꯁꯤꯡ ꯌꯥꯎꯅ ꯍꯥꯏꯇꯥꯔꯦꯅꯦ, ꯄꯨꯝꯅꯃꯛ ꯁꯨꯞꯆꯤꯜꯂꯀꯥꯟꯗ ꯀꯔꯤ ꯀꯔꯤ ꯇꯧꯍꯟꯅꯤꯡꯉꯤ, ꯇꯧꯍꯟꯅꯤꯡꯗꯦ, ꯀꯔꯤ ꯀꯔꯤ ꯆꯠꯍꯟꯅꯤꯡꯉꯤ, ꯃꯁꯤ ꯈꯖꯤꯛꯇ ꯊꯝꯕꯤꯔꯝꯃꯨ꯫ ꯑꯩ ꯌꯥꯝ ꯅꯨꯡꯉꯥꯏꯖꯩ ꯑꯣꯖꯥ꯫ ꯑꯣꯖꯥꯅ ꯌꯥꯝꯅ, ꯑꯩꯅꯁꯨ ꯌꯥꯝꯅ ꯍꯥꯏꯖꯅꯤꯡꯕ, ꯍꯣꯏ, ꯍꯣꯏ꯫ ꯀꯩꯅꯣ ꯑꯣꯏꯖꯕ ꯍꯥꯏꯇꯥꯔꯦ꯫ ꯁꯤ ꯀꯣꯏꯁꯟꯁꯦ ꯌꯥꯝ ꯐꯖꯩ ꯍꯥꯏꯅ ꯍꯥꯏꯅꯤꯡꯕ ꯌꯥꯝ ꯀꯨꯏꯖꯔꯕ ꯍꯥꯏꯇꯥꯔꯦ꯫ ꯍꯣꯏ꯫ ꯇꯥꯟꯖꯥ ꯍꯦꯛ ꯐꯪꯖꯗꯕ ꯑꯩꯒꯤ ꯁꯥꯏꯠꯇꯒꯤꯗꯤ꯫ ꯍꯣꯏ, ꯍꯣꯏ꯫ ꯇꯁꯦꯡꯅ ꯍꯧꯖꯤꯛ ꯏꯟꯈꯠꯂꯛꯂꯤꯕ ꯑꯉꯥꯡꯁꯤꯡꯁꯦ ꯑꯗꯨꯛꯀꯤ ꯃꯇꯤꯛ, ꯂꯣꯏꯅꯃꯛꯀꯤ ꯋꯥꯗꯤ ꯅꯠꯆꯗꯦ꯫ ꯍꯣꯏ, ꯍꯣꯏ꯫ ꯈꯔ ꯑꯃꯒꯗꯤ ꯁꯝ ꯑꯩꯈꯣꯏ ꯑꯩꯈꯣꯏ ꯈꯪꯗꯦ, ꯑꯩꯈꯣꯏꯒꯤ ꯗꯤꯁꯤꯄ꯭ꯂꯤꯟ, ꯔꯦꯁꯄꯦꯛꯁꯦ ꯈꯔ ꯋꯥꯠꯅ ꯁꯨꯝ ꯎꯖꯕ, ꯁꯨꯝ ꯈꯔ ꯊꯦꯡꯅꯖꯩ꯫ ꯑꯗꯨꯅ ꯑꯩꯅ ꯍꯥꯏꯖꯅꯤꯡꯉꯤꯗꯤ, ꯑꯩꯈꯣꯏꯗꯤ ꯑꯥꯔꯇꯤꯁ ꯍꯥꯏꯕꯁꯤꯒꯤ ꯃꯤꯡꯊꯣꯟꯁꯤꯗꯤ ꯆꯞ ꯃꯥꯟꯅꯕꯅꯤꯅ, ꯑꯩꯈꯣꯏꯅ ꯏꯁꯥꯅ ꯏꯁꯥꯁꯤ ꯀꯗꯥꯏꯗ ꯀꯔꯤ, ꯀꯃꯥꯏꯅ ꯑꯩꯈꯣꯏꯒꯤ ꯑꯥꯔꯇꯤꯁꯀꯤ ꯃꯒꯨꯟꯁꯦ ꯍꯟꯊꯍꯟꯗꯅꯕꯒꯤꯗꯃꯛꯇ, ꯃꯤꯅ ꯋꯥꯁꯦ ꯉꯥꯡꯍꯟꯗꯅꯕꯒꯤꯗꯃꯛꯇ, ꯃꯗꯨꯒꯤ ꯒꯨꯟꯁꯤꯡꯗꯣ ꯆꯦꯛꯁꯤꯟꯅ ꯌꯣꯝꯂꯒ ꯃꯇꯝ ꯈꯨꯗꯤꯡꯃꯛꯇ ꯑꯩ ꯈꯣꯡ ꯊꯥꯡꯍꯟꯅꯤꯡꯉꯦ ꯑꯍꯥꯟꯕꯃꯛꯇꯗ꯫ ꯍꯣꯏ꯫ ꯑꯗꯨꯒ ꯁꯦꯅꯤꯌꯔ ꯑꯥꯔꯇꯤꯁꯄꯨ ꯎꯕ ꯃꯇꯝꯗ ꯇꯁꯦꯡꯅ ꯃꯗꯨꯃ ꯑꯩꯈꯣꯏ ꯁꯨꯡꯀꯥꯎ ꯀꯥꯎꯔꯣꯏꯗꯕꯅꯤ꯫ ꯃꯔꯝꯗꯤ ꯁꯦꯅꯤꯌꯔ ꯑꯥꯔꯇꯤꯁꯁꯦ ꯂꯩꯔꯝꯗ꯭ꯔꯒꯗꯤ ꯑꯩꯈꯣꯏ ꯖꯨꯅꯤꯌꯔ ꯍꯥꯏꯕꯁꯤ ꯊꯣꯛꯂꯛꯂꯝꯃꯣꯏ꯫ ꯆꯨꯝꯃꯤ꯫ ꯑꯗꯨꯅ ꯖꯨꯅꯤꯌꯔꯁꯤꯡꯁꯤꯅ ꯑꯩꯈꯣꯏꯒꯤ ꯁꯦꯅꯤꯌꯔꯁꯤꯡꯁꯤ ꯍꯦꯛ ꯍꯦꯛ ꯀꯥꯎꯊꯣꯛꯄꯤꯕ ꯃꯄꯥꯁꯦ ꯍꯦꯛ ꯊꯦꯡꯅꯖꯩ꯫ ꯍꯣꯏ, ꯍꯣꯏ꯫ ꯑꯗꯣ ꯃꯇꯝ ꯑꯃꯗ ꯑꯩꯈꯣꯏꯒꯤ ꯃꯍꯥꯔꯥꯅꯤ ꯈꯨꯕꯝ, ꯅꯤꯡꯊꯧ ꯈꯨꯕꯝꯗꯤ ꯅꯠꯆꯗꯕꯅꯤꯅ, ꯍꯣꯏ, ꯍꯣꯏ꯫ ꯃꯥꯏ ꯃꯥꯏ ꯇꯥꯡꯀꯛ ꯑꯃꯃꯝꯅꯤ꯫ ꯑꯗꯣ ꯑꯩꯈꯣꯏ ꯍꯦꯛ ꯎꯕ ꯃꯇꯝꯗ ꯈꯣꯏꯔꯝꯃꯣ ꯍꯥꯏꯕꯒꯤ ꯋꯥ ꯅꯠꯆꯗꯦ꯫ ꯔꯦꯁꯄꯦꯛꯇꯣ꯫ ꯁ꯭ꯃꯥꯏꯂꯤꯡ ꯐꯦꯁꯅ, ꯑꯣꯖꯥ ꯒꯨꯔꯨꯒꯤ ꯋꯥ ꯅꯠꯆꯗꯕꯤꯗ, ꯁ꯭ꯃꯥꯏꯂꯤꯡ ꯐꯦꯁꯁꯤꯅ, ꯌꯥꯝ ꯆꯨꯝꯃꯤ꯫ ꯑꯩꯈꯣꯏ ꯅꯨꯡꯉꯥꯏꯅ, ꯑꯩꯈꯣꯏꯒꯤ ꯑꯗꯨꯝ ꯀꯩꯁꯨ ꯀꯥꯏꯗꯦꯅ ꯅꯣꯛꯄꯤꯕꯗ, ꯑꯗꯨꯃꯥꯏꯅ ꯃꯆꯦꯠ ꯑꯃꯇꯪ ꯄꯥꯁ ꯇꯧꯕꯤꯔꯒ, ꯑꯩꯈꯣꯏ ꯁꯦꯅꯤꯌꯔ ꯑꯥꯔꯇꯤꯁꯁꯤꯡꯅ ꯑꯗꯨꯝ ꯄꯦꯟꯖꯗꯣꯏꯅꯦꯕ꯫ ꯌꯥꯝ ꯆꯨꯝꯃꯦ꯫ ꯑꯩꯈꯣꯏꯒꯤ ꯅꯠꯇ꯭ꯔꯗꯤ ꯃꯇꯝ ꯑꯃꯗ ꯃꯈꯣꯏ ꯈꯔ ꯂꯩꯔꯀꯥꯟꯗ ꯃꯈꯣꯏꯁꯨ ꯁꯦꯅꯤꯌꯔ ꯑꯣꯏꯔꯛꯇꯣꯏꯅꯤ꯫ ꯃꯥꯅꯤ꯫ ꯃꯗꯨꯒꯤ ꯂꯤꯛꯂꯝꯗꯣ ꯃꯈꯣꯏꯅ ꯇꯝꯕꯤꯍꯧꯗ ꯇꯥꯔꯒꯗꯤ, ꯑꯅꯧꯕ ꯂꯥꯛꯄꯗꯨꯅ ꯃꯁꯤ ꯆꯠꯅꯕꯤ ꯑꯣꯏꯔ ꯃꯥꯜꯂꯦꯅ ꯈꯔ ꯂꯩꯔꯗꯤ ꯃꯗꯨ ꯃꯣꯏꯗꯁꯨ ꯇꯧꯔꯛꯀꯗꯣꯏꯅꯤ ꯍꯥꯏꯇꯥꯔꯦꯅꯦ꯫ ꯁꯦꯝꯗꯣꯛꯄ ꯑꯃꯈꯛ ꯆꯪꯉꯤ ꯍꯥꯏꯇꯥꯔꯦꯅꯦ꯫ ꯌꯥꯝ ꯅꯨꯡꯉꯥꯏꯖꯩ ꯃꯁꯤꯒꯤ ꯃꯇꯥꯡꯗ ꯈꯪꯖꯕ꯫ ꯑꯗꯨꯒ ꯉꯁꯥꯏ ꯑꯩꯈꯣꯏꯒꯤ ꯁꯨꯞꯆꯟꯖꯔꯒ ꯗꯥꯏꯂꯣꯛ ꯈꯔ ꯑꯩꯈꯣꯏꯅ ꯇꯧꯍꯟꯖꯒꯦꯅ ꯇꯧꯕꯗꯣ, ꯈꯤꯇꯪ ꯑꯩꯈꯣꯏ ꯅꯤꯡꯁꯤꯡꯕꯤꯕ ꯍꯥꯏꯇꯥꯔꯦꯅꯦ꯫ ꯇꯥꯃꯅꯤ, ꯑꯗꯒꯤꯗꯤ ꯑꯩꯈꯣꯏꯒꯤ ꯋꯥꯟꯇꯦꯠ ꯂꯤꯟꯊꯣꯏꯒꯤ ꯁꯨꯞꯆꯤꯜꯂꯀꯥꯟꯗ, ꯑꯩꯈꯣꯏꯒꯤ ꯖꯣꯂꯤꯗꯒꯤ ꯍꯥꯏꯔꯤꯕꯁꯤ ꯇꯥꯡꯀꯛꯁꯦ ꯑꯩꯈꯣꯏ ꯇꯥꯍꯟꯅꯕꯒꯤ ꯈꯨꯗꯣꯡꯆꯥꯕ ꯑꯃ ꯂꯧꯖꯒꯦ꯫ ꯁꯤꯃꯗꯤ ꯁꯨꯡꯁꯣꯏ ꯁꯣꯏꯗꯅ ꯇꯧꯍꯜꯂꯒꯗꯕ꯫ ꯉꯁꯥꯏ ꯃꯌꯥꯝꯁꯦ ꯑꯗꯨꯝ ꯗꯥꯏꯂꯣꯛ ꯌꯥꯝ ꯍꯥꯏꯕꯤꯕꯅꯤ꯫ ꯑꯗꯣ ꯁꯤꯒꯤ ꯇꯥꯡꯀꯛ ꯑꯅꯤꯁꯤꯃꯗꯤ ꯃꯇꯦꯛ ꯑꯃꯇꯪ ꯎꯠꯄꯤꯔꯝꯃꯨ꯫ ꯇꯥꯃꯅꯤ ꯍꯥꯏꯔꯤꯕ ꯐꯤꯂꯝꯁꯦ ꯑꯩꯈꯣꯏꯒꯤ ꯔꯤꯂꯤꯁ ꯇꯧꯈꯤꯕ ꯃꯇꯝꯗꯗꯤ ꯀꯌꯥ ꯏꯈꯪ ꯈꯪꯅꯈꯤꯗꯦꯕ꯫ ꯍꯣꯏ꯫ ꯑꯗꯣ ꯌꯨꯇ꯭ꯌꯨꯕꯇ ꯊꯥꯒꯠꯂꯛꯑꯦ ꯀꯣꯟꯅ, ꯊꯥꯒꯠꯂꯀꯥꯟꯗꯗꯤ ꯈ꯭ꯋꯥꯏꯗꯒꯤ ꯌꯥꯝꯅ ꯌꯦꯡꯈꯤꯕ ꯐꯤꯂꯝ ꯑꯩꯒꯤꯁꯦ ꯁꯤꯅꯒ ꯑꯣꯏꯔꯝꯒꯗ꯭ꯔꯥ ꯀꯥꯏꯅ ꯁꯨꯝ ꯈꯟꯒꯠꯂꯛꯑꯦꯕ꯫ ꯍꯥꯏꯗꯤ ꯃꯤ ꯃꯁꯤꯡꯁꯦ꯫ ꯍꯣꯏ, ꯍꯣꯏ꯫ ꯑꯗꯨꯛ ꯃꯇꯤꯛ ꯌꯥꯝꯅ ꯁꯨꯝ ꯉꯥꯏꯍꯥꯛ ꯀꯣꯃꯦꯗꯤ ꯑꯣꯏꯕ ꯗꯥꯕꯣꯅꯤꯒ ꯀꯨꯝꯃꯤꯟꯅꯈꯤꯕꯅꯦ꯫ ꯍꯣꯏ, ꯍꯣꯏ꯫ ꯑꯗꯨꯗ ꯗꯥꯕꯣꯅꯤꯁꯦ ꯁꯣꯁꯦꯜ ꯋꯥꯔꯀꯔ ꯁꯥꯏꯌꯦꯕꯀꯣ꯫ ꯑꯗꯨꯒꯤ ꯃꯇꯦꯛ ꯑꯃ ꯃꯥꯅ ꯃꯤꯇꯤꯡ ꯆꯠꯂꯝꯗꯥꯏꯒꯤ ꯄꯩꯁꯥ ꯄꯤꯌꯨ ꯈꯣꯠꯂꯨꯅ ꯇꯧꯕꯒꯤ ꯃꯇꯥꯡꯁꯦ꯫ ꯑꯗꯩ ꯑꯋꯥꯕ ꯏꯃꯨꯡꯅꯦ ꯃꯥꯅ ꯁꯣꯁꯦꯜ ꯋꯥꯔꯀꯔ ꯑꯣꯏꯔꯤꯗꯣ꯫ ꯅꯨꯄꯤꯗꯨꯗ ꯃꯥꯅ ꯑꯋꯥꯕ ꯃꯌꯥꯝ ꯑꯃ ꯄꯤꯕꯗꯣ, ꯑꯗꯨꯒꯤ ꯃꯇꯦꯛꯇꯨꯃꯇꯪ꯫ ꯃꯥꯁꯦ ꯁꯨꯃꯥꯡꯗ ꯑꯗꯨꯝ ꯋꯥ ꯉꯥꯡꯗꯅ ꯈꯣꯠꯇꯅ ꯂꯩꯔꯤꯕ ꯃꯇꯥꯡ ꯑꯃꯈꯛ ꯑꯣꯏ꯫ ꯍꯣꯏ꯫ ꯅꯨꯄꯤꯁꯤꯅ ꯄꯕ ꯂꯥꯛꯑꯒ ꯐꯤꯁꯦ ꯂꯪꯁꯤꯟꯕ꯫ ꯍꯣꯏ꯫ ꯑꯗꯣ ꯃꯥ ꯄꯥꯏꯕ ꯃꯇꯝꯗ ꯐꯅꯦꯛ ꯑꯣꯏꯔꯝꯕꯗꯣ ꯂꯪꯊꯣꯛꯑꯒ ꯁꯥꯎꯕꯩꯗꯨꯅꯦꯕ꯫ ꯍꯣꯏ꯫ ꯂꯦꯛꯆꯔ ꯍꯧꯖꯔꯒꯦꯀꯣ꯫ ꯍꯣꯏ, ꯍꯧꯕꯤꯔꯣ꯫ ꯂꯦꯛꯆꯔ ꯐꯖꯕꯗꯨꯗꯅꯦ, ꯊꯥꯖꯕꯅꯤ ꯀꯩꯅꯣ꯫ ꯃꯃꯥꯡꯉꯩꯗꯗꯤ ꯄꯩꯁꯥꯒ ꯑꯃꯠꯇ ꯊꯥꯅꯔꯝꯕ ꯅꯠꯇꯦ꯫ ꯐꯤꯁꯦ ꯉꯥꯛꯇꯅꯤ ꯊꯥꯅꯔꯝꯃꯤꯕ꯫ ꯁꯥꯎꯕꯨ ꯁꯥꯎꯕ꯭ꯔꯥ ꯀꯩꯅꯣ? ꯍꯣ, ꯁꯣꯁꯦꯜ ꯋꯥꯔꯀꯔꯒꯤꯅꯦ, ꯐꯨꯔꯤꯠꯈꯥꯎꯒꯤ ꯂꯩꯇꯦꯡ ꯑꯣꯏꯅꯅꯕ ꯅꯅꯥꯏ ꯅꯨꯄꯤꯅ ꯈꯣꯡꯈꯠ ꯈꯣꯡꯊꯥ ꯆꯠꯇꯨꯅ ꯃꯄꯥꯟ ꯅꯥꯏꯕꯁꯤꯗꯪ ꯌꯣꯟꯕꯨ ꯌꯣꯜꯂꯕꯁꯨ, ꯕꯟꯗꯣꯛꯄꯨ ꯊꯝꯂꯨꯔꯕꯁꯨ ꯄꯩꯁꯥꯗꯣ ꯐꯪꯉꯛꯑꯒꯅ ꯄꯤꯒꯦꯅ ꯈꯟꯕ꯫ ꯑꯗꯣ ꯃꯇꯝ ꯑꯃꯗꯗꯤ ꯍꯥꯏꯕꯤꯔꯝꯗꯥꯏꯅꯦ, ꯍꯥꯏꯗꯤ ꯑꯩꯒꯤ ꯃꯤꯆꯪ ꯌꯥꯝ ꯂꯩ, ꯁꯪꯒ ꯌꯥꯝ ꯆꯥꯎꯏ, ꯃꯔꯨꯞ ꯃꯄꯥꯡ ꯌꯥꯝ ꯂꯩꯌꯦꯅ꯫ ꯑꯗꯣ ꯃꯔꯨꯞ ꯃꯄꯥꯡꯁꯤꯡꯗꯨꯗꯒꯤ ꯉꯁꯤ ꯈꯛꯇꯪ ꯂꯧꯕꯤꯔꯨꯔꯒ ꯆꯠꯄꯤꯔꯣ ꯀꯩꯗꯧꯔꯒꯦ? ꯑꯃ ꯍꯥꯏꯕ ꯑꯃ ꯂꯩꯌꯦꯕ꯫ ꯑꯗꯣ ꯋꯥꯔꯤ ꯗꯥꯏꯂꯣꯛ ꯃꯔꯛꯁꯤꯗ ꯈꯔꯗꯤ ꯂꯥꯟꯕꯤꯔꯝꯒꯅꯤ ꯈꯟꯖꯩ꯫ ꯍꯣꯏ, ꯍꯣꯏ, ꯍꯣꯏ꯫ ꯅꯤꯡꯁꯤꯡꯖꯕ ꯈꯔꯗꯣ ꯑꯩ ꯈꯨꯗꯣꯜ ꯇꯝꯖꯕꯅꯤ, ꯃꯌꯥꯝꯅꯁꯨ ꯉꯥꯛꯄꯤꯒꯅꯤ꯫ ꯌꯥꯝ ꯅꯨꯡꯉꯥꯏꯖꯩ꯫ ꯑꯗꯨꯒ ꯑꯃꯅ ꯉꯁꯥꯏꯒꯤ ꯋꯥꯟꯇꯦꯠ ꯂꯤꯟꯊꯣꯏꯒꯤ ꯍꯥꯏꯕꯤꯕꯗꯣ, ꯑꯗꯨ ꯃꯇꯪꯒ ꯇꯧꯕꯤꯅꯕ꯫ ꯋꯥꯟꯇꯦꯠ ꯂꯤꯟꯊꯣꯏꯒꯤꯁꯦ ꯑꯩꯅ ꯃꯇꯥꯡꯗꯣ ꯌꯥꯝ ꯄꯥꯝꯖꯕ ꯃꯇꯥꯡꯗꯤ ꯑꯣꯏꯖꯕ, ꯑꯗꯣ ꯗꯥꯏꯂꯣꯛꯁꯦ ꯈꯤꯇꯪ ꯈꯤꯇꯪꯗꯤ ꯋꯥꯏ ꯅꯤꯡꯁꯤꯡꯕꯁꯦ, ꯑꯗꯣ ꯑꯩ ꯈꯤꯇꯪ ꯇꯧꯖꯒꯦ꯫ ꯌꯥꯏ꯫ ꯅꯤꯡꯁꯤꯡꯕꯤꯕ ꯈꯔ ꯇꯧꯕꯤꯌꯨ꯫ ꯑꯩ ꯍꯤꯡꯅꯤꯡꯗ꯭ꯔꯦ꯫ ꯑꯩ ꯁꯤꯅꯤꯡꯉꯦ꯫ ꯐꯔꯦ, ꯋꯥꯔꯤ ꯇꯥꯔꯣ꯫ ꯑꯩ ꯂꯤꯒꯦ꯫ ꯑꯩꯅ ꯍꯤꯡꯅꯤꯡꯗꯕꯒꯤ, ꯑꯩꯅ ꯁꯤꯅꯤꯡꯕꯒꯤ ꯋꯥꯔꯤꯁꯦ꯫ ꯅꯨꯄꯤ ꯑꯣꯏꯕꯒꯤ ꯊꯥꯖꯕ ꯄꯤꯈ꯭ꯔꯕ ꯃꯍꯥꯛꯇꯨꯅ ꯃꯔꯥꯜ ꯄꯤꯁꯤꯟꯗꯨꯅ ꯍꯥꯠꯇꯣꯛꯄꯤꯈ꯭ꯔꯕꯗ ꯑꯩꯍꯥꯛꯅ ꯀꯔꯝꯅ ꯍꯤꯡꯍꯧꯒꯅꯤ? ꯑꯩ ꯍꯤꯡꯕ ꯄꯥꯝꯗ꯭ꯔꯦ꯫ ꯑꯩ ꯁꯤꯅꯤꯡꯂꯦ꯫ Thank you. ꯑꯩ ꯀꯌꯥ ꯅꯤꯡꯁꯤꯡ ꯉꯝꯖꯗ꯭ꯔꯦ꯫ ꯌꯥꯝ ꯅꯨꯡꯉꯥꯏꯖꯔꯦ꯫ ꯑꯗꯨꯕꯨ ꯈꯤꯇꯪ ꯀꯨꯏꯔꯨꯔꯕꯅꯤꯅ ꯍꯥꯏꯇꯥꯔꯦ, ꯃꯗꯨꯒꯤ ꯈꯤꯇꯪ ꯀꯩꯅꯣ ꯂꯩꯔꯒꯁꯨ ꯍꯥꯏꯇꯥꯔꯦ, ꯑꯗꯨꯕꯨ ꯃꯌꯥꯝꯒꯤ ꯅꯤꯡꯕ ꯊꯨꯡꯅꯅꯕꯒꯤꯗꯃꯛ ꯇꯧꯕꯤꯕꯁꯤꯒꯤꯗꯃꯛ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯖꯣꯂꯤ, ꯉꯁꯤꯁꯦ ꯑꯩꯈꯣꯏꯒꯤ ꯗꯥꯏꯃꯟꯒꯤ ꯁꯛꯅꯥꯏꯔꯕ ꯍꯥꯏꯗꯅ ꯃꯅꯤꯄꯨꯔꯗ ꯂꯩꯔꯤꯕ ꯑꯩꯈꯣꯏꯒꯤ ꯁꯦꯂꯦꯕ꯭ꯔꯤꯇꯤꯁꯤꯡ ꯍꯥꯏꯖꯕ ꯇꯥꯔꯦꯀꯣ, ꯇꯣꯉꯥꯟ ꯇꯣꯉꯥꯟꯕ ꯂꯩꯕ ꯁꯨꯃꯥꯡ ꯂꯤꯂꯥꯒꯤ ꯑꯣꯏꯔꯣ, ꯑꯗꯒꯤ ꯑꯩꯈꯣꯏꯒꯤ ꯐꯤꯂꯝꯒꯤꯕꯨ ꯑꯣꯏꯔꯣ, ꯏꯁꯩꯒꯤ ꯑꯣꯏꯔꯣ, ꯑꯗꯨꯒ ꯑꯩꯈꯣꯏꯒꯤ ꯃꯃꯥꯡꯗ ꯍꯧꯕꯤꯈꯤꯕ ꯀꯌꯥ ꯑꯣꯏꯔꯣ, ꯍꯧꯖꯤꯛꯇꯤ ꯄꯣꯊꯥꯗꯨꯅ ꯂꯩꯈꯤꯕꯕꯨ ꯑꯣꯏꯔꯣ, ꯃꯇꯝ ꯑꯃꯗ ꯑꯁꯤꯒꯨꯝꯕꯒꯤ ꯃꯐꯝ ꯑꯃ ꯀꯜꯂꯝꯕꯁꯤꯡꯁꯦ ꯄꯨꯂꯞ ꯑꯩꯈꯣꯏꯅ ꯃꯈꯣꯏꯒꯤ ꯄꯨꯟꯁꯤ ꯋꯥꯔꯤ ꯍꯥꯏꯇꯥꯔꯦ, ꯀꯗꯥꯏꯗꯒꯤꯅꯣ, ꯀꯔꯤꯅꯣ, ꯀꯃꯥꯏꯅ ꯍꯧꯔꯛꯏ ꯍꯥꯏꯕ ꯃꯈꯣꯏꯗꯒꯤ, ꯑꯗꯨꯒ ꯑꯩꯈꯣꯏꯒꯤ ꯍꯧꯒꯠꯂꯛꯂꯤꯕ ꯀꯌꯥꯗꯁꯨ ꯃꯗꯨꯒꯤ ꯃꯈꯣꯏꯗ ꯏꯟꯁꯄꯤꯔꯦꯁꯟ ꯐꯪꯅꯅꯕ ꯍꯥꯏꯇꯥꯔꯦ, ꯃꯇꯧ ꯇꯝꯃꯀꯥꯟꯗ ꯃꯥꯏ ꯄꯥꯛꯂꯤꯕꯁꯤꯡꯗꯨꯒꯤ ꯃꯇꯧ ꯇꯝꯕ, ꯑꯐꯕꯒꯤ ꯃꯇꯧ ꯇꯝꯕꯗꯤ ꯀꯥꯏꯕ ꯂꯩꯇꯦ꯫ ꯁꯣ, ꯁꯨꯃꯥꯏꯅ ꯇꯧꯔꯀꯥꯟꯗ ꯑꯩꯈꯣꯏꯅ ꯃꯁꯤꯒꯤꯗꯃꯛ ꯁꯤꯟꯖꯕꯅꯤ꯫ ꯑꯗ ꯃꯁꯤꯗꯩꯗ ꯑꯩꯈꯣꯏꯒꯤ ꯀꯛꯆꯤꯡꯗꯒꯤ ꯀꯣ-ꯁ꯭ꯄꯣꯟꯁꯔ ꯇꯧꯕꯤꯕꯁꯦ ꯔꯕꯤ ꯖ꯭ꯋꯦꯂꯔꯤ ꯍꯥꯏꯗꯅ ꯏꯅꯥꯎ ꯑꯃꯈꯛꯅ ꯍꯥꯏꯔꯤꯕ ꯍꯟꯗꯛꯀꯤ ꯊꯧꯔꯝ ꯑꯁꯤꯗꯒꯤ ꯃꯥꯅ ꯏꯄꯤꯁꯣꯗ ꯈꯔꯁꯦ ꯑꯗꯨꯝ ꯃꯥꯅ ꯁ꯭ꯄꯣꯟꯁꯔꯁꯤꯗ ꯀꯣ-ꯁ꯭ꯄꯣꯟꯁꯔ ꯑꯣꯏꯕꯤꯕ ꯍꯥꯏꯇꯥꯔꯦ꯫ ꯑꯗꯨꯒ ꯃꯍꯥꯛꯀꯤ ꯃꯥꯏꯀꯩꯗꯒꯤ ꯑꯩꯈꯣꯏꯅ ꯅꯤꯉꯣꯜꯁꯤꯡꯗ ꯃꯍꯥꯛꯀꯤ ꯗꯨꯀꯥꯟꯗ ꯀꯔꯤꯒꯨꯝꯕ ꯁꯅꯥ ꯁꯥꯔꯒꯗꯤ ꯁꯅꯥ ꯁꯟ ꯑꯃꯒꯤ ꯁꯅꯥ ꯁꯥꯔꯦ, ꯑꯗꯨ ꯑꯣꯏꯔꯗꯤ ꯃꯥꯅ ꯀꯣꯄꯟ ꯑꯃ ꯄꯤꯕ꯫ ꯁꯅꯥ ꯁꯟ ꯑꯅꯤ ꯑꯍꯨꯝ ꯁꯥꯔꯁꯨ ꯃꯥꯏ ꯁꯟ ꯁꯟꯗꯨꯒꯤ ꯃꯥꯒꯤ ꯀꯣꯄꯟ ꯄꯤꯕꯅꯦꯕꯀꯣ꯫ ꯑꯗꯨꯒ ꯂꯥꯛꯀꯗꯧꯔꯤꯕ ꯑꯣꯛꯇꯣꯕꯔꯒꯤ ꯇꯥꯡ 27ꯁꯤꯗ ꯅꯤꯉꯣꯜ ꯈꯨꯗꯣꯜ ꯍꯥꯏꯗꯅ ꯍꯟꯗꯛ ꯃꯉꯥꯔꯛ ꯁꯨꯕ, ꯑꯗꯨꯒ ꯃꯃꯥꯡ ꯆꯍꯤꯁꯨ ꯑꯗꯨꯝ ꯇꯧꯈ꯭ꯔꯦ, ꯍꯟꯗꯛꯁꯨ ꯑꯗꯨꯝ ꯇꯧꯒꯗꯧꯔꯤ꯫ ꯑꯗꯨꯅ ꯍꯟꯗꯛꯀꯤ ꯃꯥꯅ ꯇꯧꯒꯗꯧꯔꯤꯕꯁꯤꯗꯁꯨ ꯄꯤꯒꯗꯧꯔꯤꯕꯁꯦ ꯃꯅꯥꯁꯦ ꯂꯧꯈꯠꯂꯒ ꯁꯅꯥ ꯇꯣꯂꯥ 2ꯒꯤ ꯅꯦꯛꯂꯦꯁ ꯑꯁꯥꯕ ꯑꯃ ꯄꯤꯒꯗꯧꯔꯤꯕꯅꯤ ꯃꯥ ꯄꯤꯗꯣꯏꯁꯦ꯫ ꯑꯗꯨꯒ ꯃꯗꯨꯒꯤꯗꯃꯛ ꯄꯩꯁꯥ ꯂꯩꯇꯦ ꯍꯥꯏꯕꯗꯤ ꯗ꯭ꯔꯣ ꯇꯤꯀꯦꯠ ꯅꯠꯇꯦ ꯍꯥꯏꯖꯔꯤꯕꯀꯣ꯫ ꯏꯁꯩ ꯅꯣꯡꯃꯥꯏ ꯑꯆꯧꯕ ꯑꯃꯁꯨ, ꯑꯗꯨꯒ ꯏꯅꯥꯠꯀꯤ ꯑꯣꯏꯕ ꯐꯣꯛ ꯁꯣꯡ ꯑꯗꯩ ꯇꯣꯉꯥꯟ ꯇꯣꯉꯥꯟꯕ ꯃꯈꯜ ꯀꯌꯥꯒ ꯂꯣꯏꯅꯅ ꯃꯅꯤꯄꯨꯔꯒꯤ ꯁꯩꯁꯛꯄ ꯁꯩꯁꯛꯄꯤ ꯀꯌꯥꯒ ꯂꯣꯏꯅꯅ ꯊꯧꯔꯝꯁꯤ ꯄꯥꯡꯊꯣꯛꯀꯗꯧꯔꯤ꯫ ꯑꯗꯨꯒ ꯏꯅꯥꯎꯁꯤꯅ ꯍꯥꯏꯇꯥꯔꯦ, ꯑꯩꯈꯣꯏꯒꯤ ꯊꯧꯔꯝꯁꯤꯗꯁꯨ ꯃꯥꯅ ꯀꯣ-ꯁ꯭ꯄꯣꯟꯁꯔ ꯇꯧꯕꯤꯕꯅꯤꯅ, ꯏꯅꯥꯎꯁꯤꯒꯤ ꯃꯇꯥꯡꯗ ꯃꯥꯒꯤ ꯊꯕꯛꯁꯦ ꯄ꯭ꯔꯃꯣꯠ ꯇꯧꯕꯤꯅꯕ ꯍꯥꯏꯇꯥꯔꯦꯅꯦꯀꯣ, ꯇꯥꯕꯤꯔꯤꯕ ꯃꯌꯥꯝ, ꯌꯦꯡꯕꯤꯔꯤꯕ ꯃꯌꯥꯝꯁꯤꯗ ꯈꯖꯤꯛꯇꯪ ꯔꯕꯤ ꯖ꯭ꯋꯦꯂꯔꯤꯒꯤ ꯊꯕꯛꯁꯤꯗ ꯄ꯭ꯔꯃꯣꯠ ꯇꯧꯕ ꯋꯥꯍꯩ ꯑꯃꯅꯤꯗ ꯍꯥꯏꯕꯤꯔꯝꯃꯨ꯫ ꯍꯥꯏꯖꯒꯦ꯫ ꯗꯥꯏꯃꯟ ꯔꯦꯗꯤꯑꯣꯕꯨ ꯇꯥꯕꯤꯔꯤꯕ ꯑꯃꯗꯤ ꯌꯨꯇ꯭ꯌꯨꯕꯀꯤ ꯈꯨꯠꯊꯥꯡꯗ ꯌꯦꯡꯕꯤꯔꯤꯕꯁꯤꯡꯒꯤ ꯃꯐꯝꯗ ꯖꯨꯂꯤ ꯑꯩꯍꯥꯛꯅ ꯊꯝꯖꯒꯦ, ꯑꯩꯈꯣꯏ ꯔꯕꯤ ꯖ꯭ꯋꯦꯂꯔꯤ꯫ ꯖ꯭ꯋꯦꯂꯔꯤ ꯀꯛꯆꯤꯡ, ꯀꯣ꯫ ꯌꯦꯁ꯫ ꯃꯐꯝꯁꯤꯗ ꯁꯅꯥ ꯁꯥꯕ ꯂꯥꯛꯄꯤꯌꯨ꯫ ꯃꯈꯜ ꯃꯊꯦꯜꯒꯤ ꯁꯅꯥ ꯐꯖꯔꯕ, ꯑꯅꯧꯕ ꯗꯤꯖꯥꯏꯟ ꯃꯌꯥꯝ ꯑꯃꯁꯨ ꯁꯣꯏ ꯁꯣꯏꯗꯅ ꯐꯪꯕꯤꯒꯅꯤ꯫ ꯑꯗꯨꯒ ꯍꯥꯏꯔꯤꯕ ꯑꯩꯈꯣꯏꯒꯤ ꯀꯣꯄꯜꯁꯤꯡ ꯑꯁꯤ ꯑꯩꯈꯣꯏ ꯂꯧꯖꯕꯒꯤ ꯇꯥꯟꯖꯥꯁꯦ ꯑꯩꯈꯣꯏ ꯐꯪꯖꯁꯦ꯫ ꯑꯗꯨꯅ ꯑꯩꯈꯣꯏ ꯑꯣꯠꯄ ꯃꯇꯝꯗ, ꯗ꯭ꯔꯣꯁꯤ ꯌꯥꯎꯕ ꯃꯇꯝꯗ ꯁꯨꯡꯁꯣꯏ ꯁꯣꯏꯗꯅ ꯃꯥꯏ ꯄꯥꯛꯄꯁꯤ ꯑꯩꯈꯣꯏ ꯃꯔꯛꯇꯒꯤ ꯑꯃ ꯑꯣꯏꯃꯤꯟꯅꯁꯤ꯫ ꯁꯤ ꯋꯥꯁꯦ ꯍꯥꯏꯔꯒ ꯃꯥꯅꯦ, ꯑꯗꯨꯒ ꯍꯣꯏ, ꯑꯩꯈꯣꯏꯒꯤ ꯀꯩꯅꯣ ꯑꯣꯏꯅꯁꯨ ꯍꯥꯏꯇꯥꯔꯦꯀꯣ, ꯑꯩꯈꯣꯏꯒꯤ ꯀꯟꯁꯣꯂꯦꯁꯟꯗ 10 ꯑꯃ, ꯋꯥꯁꯤꯡ ꯃꯦꯆꯤꯟ 10 ꯑꯃꯁꯨ ꯊꯝꯖꯔꯤꯕ, ꯁꯅꯥꯁꯦ ꯐꯥꯎꯍꯧꯗ꯭ꯔꯒꯁꯨ꯫ ꯈꯨꯗꯣꯡꯆꯥꯕꯁꯦ ꯑꯗꯨꯝ ꯈꯔ ꯂꯩ ꯍꯥꯏꯇꯥꯔꯦꯅꯦ꯫ ꯂꯩꯖꯩ꯫ ꯃꯔꯨꯑꯣꯏꯅ ꯁꯅꯥ ꯑꯃꯗꯤ ꯋꯥꯁꯤꯡ ꯃꯦꯆꯤꯟ ꯍꯥꯏꯁꯦ ꯑꯗꯨꯝ ꯅꯨꯄꯤꯅ ꯑꯗꯨꯝ ꯂꯩꯇꯦꯡ ꯑꯣꯟꯅꯔꯕ ꯃꯈꯣꯏꯒꯁꯨ ꯂꯣꯏꯅꯕ ꯄꯣꯠ ꯑꯃ ꯍꯥꯏꯇꯥꯔꯦ꯫ ꯃꯥꯅꯦ꯫ ꯏꯃꯨꯡꯒꯤ ꯑꯀꯨꯞ ꯑꯇꯥꯁꯤ ꯑꯗꯨꯝ ꯅꯨꯄꯤꯅ, ꯑꯗꯣ ꯋꯥꯁꯤꯡ ꯃꯦꯆꯤꯟ ꯑꯃ ꯂꯩꯁꯜꯂꯛꯄ ꯍꯥꯏꯗꯤ ꯐꯤꯁꯨ ꯐꯤꯁꯥꯝꯗ ꯊꯕꯛꯇ ꯈꯔ ꯑꯗꯨꯝ ꯀꯣꯝꯁꯜꯂꯛꯀꯗꯣꯔꯤꯕꯅꯤ ꯍꯥꯏꯖꯔꯤꯕ꯫ ꯍꯣꯏ꯫ ꯁꯣ, ꯃꯁꯤꯃꯁꯨ ꯈꯨꯗꯣꯡꯆꯥꯕ ꯂꯧꯕꯤꯌꯨ꯫ ꯑꯗꯣ ꯏꯟꯖꯥꯡꯗꯤ ꯉꯁꯥꯏ ꯍꯥꯡꯗꯣꯛꯈ꯭ꯔꯦ ꯃꯤꯅ ꯍꯥꯏꯗꯅ, ꯉꯥ ꯄꯥꯝꯃꯦꯅ꯫ ꯁꯣꯏꯕꯨꯝꯒ ꯉꯥꯒꯗꯤ ꯄꯥꯝꯕꯤꯗꯕ꯭ꯔꯥ ꯊꯣꯡꯕ? ꯌꯥꯝ ꯄꯥꯝꯃꯦ ꯁꯣꯏꯕꯨꯝꯒ ꯉꯥꯒ꯫ ꯑꯗꯣ ꯌꯥꯝ ꯑꯩꯒꯤ ꯍꯁꯕꯦꯟꯁꯦ ꯚꯦꯖꯅꯦꯕꯀꯣ, ꯇꯁꯦꯡꯅ꯫ ꯑꯗꯨꯅ ꯑꯩꯅ ꯉꯥꯗꯤ ꯌꯥꯝ ꯄꯥꯝꯖꯩ꯫ ꯑꯗꯣ ꯑꯩꯒꯤ ꯍꯁꯕꯦꯟꯅ ꯆꯥꯕ ꯈꯣꯠꯄ ꯊꯤꯡꯕꯗꯤ ꯂꯩꯇꯦ, ꯑꯗꯨꯝ ꯆꯥꯎ ꯈꯣꯠꯂꯣ ꯍꯥꯏ꯫ ꯑꯗꯨꯕꯨ ꯉꯥ ꯆꯥꯗꯕ ꯑꯃꯅ ꯑꯩꯅ ꯁꯥ ꯆꯥꯗꯕ ꯃꯇꯝꯗ ꯆꯥꯛꯈꯨꯝꯗ ꯊꯣꯡꯖꯤꯜꯂꯛꯄꯗ ꯑꯩꯅ ꯍꯩꯅꯗꯕ ꯍꯪꯒꯣꯏꯕ ꯑꯩꯅ ꯐꯥꯎꯕꯅꯤꯅ, ꯁꯝ ꯑꯩꯅ ꯉꯥ ꯀꯩꯀꯩ ꯊꯣꯡꯖꯤꯜꯂꯛꯑꯒꯗꯤ ꯃꯥꯅꯁꯨ ꯍꯩꯅꯔꯣꯏꯀꯣ ꯍꯥꯏꯕꯒꯤ ꯑꯩꯅ ꯈꯟꯖꯕꯅ ꯀꯌꯥ ꯌꯨꯝꯗꯗꯤ ꯀꯩꯅꯣ ꯇꯧꯖꯗ꯭ꯔꯦ꯫ ꯃꯄꯥꯟ ꯊꯣꯛꯑꯒꯗꯤ ꯑꯩ ꯉꯥꯗꯤ ꯌꯥꯝ ꯆꯥꯏ꯫ ꯌꯥꯝ ꯆꯥꯏꯌꯦꯕꯀꯣ꯫ ꯑꯗꯨ ꯌꯥꯝ ꯅꯨꯡꯉꯥꯏꯖꯩ꯫ ꯑꯗꯨꯒ ꯑꯩꯈꯣꯏꯒꯤ ꯔꯕꯤ ꯖ꯭ꯋꯦꯂꯔꯤꯒꯤ ꯃꯥꯏꯀꯩꯗꯒꯤꯀꯣ, ꯉꯝꯖꯕ ꯑꯗꯨꯒꯤ ꯆꯥꯛꯈꯨꯝꯒꯤ ꯃꯊꯦꯜ ꯍꯥꯏꯇꯥꯔꯦꯀꯣ, ꯑꯩꯈꯣꯏꯅ ꯈꯔ ꯁꯤꯟ ꯂꯥꯡꯗꯅ, ꯏꯅꯥꯎꯁꯤꯅ ꯖ꯭ꯋꯦꯂꯔꯤꯒꯤꯗꯃꯛ ꯁꯤꯟ ꯂꯥꯡꯗꯅ ꯑꯩꯈꯣꯏꯒꯤ ꯄꯤꯕꯤꯒꯗꯧꯔꯤ ꯊꯧꯔꯝꯁꯦ ꯍꯦꯛ ꯂꯣꯏꯕꯒ ꯍꯥꯏꯇꯥꯔꯦꯀꯣ꯫ ꯃꯁꯤꯃ ꯍꯣꯔꯦꯟ ꯇꯔꯥꯝꯅ ꯂꯧꯁꯤꯟꯕꯤꯒꯅꯤ꯫ ꯑꯩꯈꯣꯏꯒꯤ ꯀꯛꯆꯤꯡ ꯃꯥꯏꯀꯩꯔꯣꯝꯗ ꯗꯥꯏꯃꯟ ꯂꯩꯕꯤꯔꯤꯕ ꯁꯤ ꯇꯥꯟꯅ, ꯏꯝꯐꯥꯜꯗꯒꯤ ꯁꯤ ꯇꯥꯟꯅ ꯂꯥꯛꯄꯤꯗꯅ, ꯑꯗꯣ ꯃꯤꯌꯥꯝꯗ ꯑꯩꯈꯣꯏꯒꯤ ꯉꯁꯥꯏꯒꯤ ꯖꯣꯂꯤꯒꯤ ꯄꯨꯟꯁꯤ ꯋꯥꯔꯤꯁꯦ ꯈꯪꯍꯟꯅꯕꯒꯤꯗꯃꯛ ꯍꯥꯏꯇꯥꯔꯦ, ꯆꯤꯟꯈ꯭ꯔꯕ, ꯑꯗꯒꯤ ꯍꯧꯖꯤꯛꯁꯦ ꯑꯃꯨꯛ ꯇꯣꯝ ꯇꯤꯚꯤꯒꯤ ꯍꯥꯏꯅꯤꯡꯉꯥꯏ ꯂꯩꯇꯅ ꯆꯤꯟ ꯂꯩꯔꯕꯅꯦ꯫ ꯑꯗꯣ ꯁꯤꯒꯤ ꯃꯇꯥꯡꯁꯤꯗ ꯂꯥꯛꯄꯤꯗꯅ ꯍꯥꯏꯇꯥꯔꯦꯅꯦ, ꯁꯤꯗꯩꯗ ꯇꯧꯕꯤꯕ ꯁꯤꯒꯤꯗꯃꯛꯇ ꯑꯩꯈꯣꯏ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯃꯈꯥ ꯇꯥꯔꯛꯄꯗꯁꯨ ꯍꯧꯖꯤꯛꯁꯦ ꯑꯩꯈꯣꯏ ꯐꯤꯂꯝꯁꯦ ꯉꯥꯏꯗꯅ ꯑꯗꯨꯝ ꯂꯩꯖꯔꯕꯅꯤ ꯍꯧꯖꯤꯛꯁꯦ꯫ ꯑꯗꯨꯒ ꯉꯁꯥꯏꯒꯤ ꯐꯦꯟ ꯃꯌꯥꯝꯗꯁꯨ ꯍꯥꯏꯕꯤꯈ꯭ꯔꯦ, ꯑꯍꯟ ꯁꯥꯔꯕ ꯃꯕꯣꯛ ꯁꯥꯔꯕ ꯀꯨꯝꯒꯗꯧꯔꯤꯅ ꯍꯥꯏꯕꯤꯕ ꯑꯃꯁꯨ ꯂꯩꯈ꯭ꯔꯦꯕꯀꯣ꯫ ꯑꯗꯣ ꯌꯥꯝꯅ ꯅꯨꯡꯉꯥꯏꯖꯩ꯫ ꯃꯁꯤꯗ ꯑꯩꯈꯣꯏ ꯐꯤꯂꯝꯗꯨꯁꯨ ꯑꯗꯨꯝ ꯉꯥꯏꯖꯔꯒꯦ꯫ ꯑꯗꯨꯒ ꯉꯁꯤ ꯗꯥꯏꯃꯟ ꯔꯦꯗꯤꯑꯣꯒꯤ ꯃꯐꯝ ꯑꯁꯤꯗ ꯂꯦꯡꯁꯤꯟꯕꯤꯔꯛꯇꯅ ꯑꯩꯈꯣꯏꯒꯤ ꯃꯐꯝ ꯑꯁꯤꯗ ꯁꯣꯁꯦ ꯃꯄꯨꯡ ꯐꯥꯍꯟꯕꯤꯕꯒꯤꯗꯃꯛ ꯍꯥꯏꯇꯥꯔꯦꯅꯦ, ꯍꯥꯏꯅꯤꯡꯉꯥꯏ ꯂꯩꯇꯅ ꯗꯥꯏꯃꯟ ꯔꯦꯗꯤꯑꯣꯒꯤ ꯃꯥꯏꯀꯩꯗꯒꯤ ꯊꯥꯒꯠꯆꯔꯤ ꯃꯐꯝ ꯑꯁꯤꯗ ꯂꯥꯛꯄꯤꯕꯒꯤꯗꯃꯛ꯫ ꯑꯩꯍꯥꯛꯀꯤ ꯃꯐꯝꯗꯩꯁꯨ ꯗꯥꯏꯃꯟ ꯔꯦꯗꯤꯑꯣ ꯑꯃꯗꯤ ꯑꯣꯖꯥ ꯖꯦꯝꯁꯄꯨꯁꯨ ꯍꯥꯏꯅꯤꯡꯉꯥꯏ ꯂꯩꯇꯅ ꯑꯩꯅ thank you ꯍꯥꯏꯅ ꯍꯥꯏꯖꯔꯤ꯫ ꯊꯥꯒꯠꯆꯔꯤ꯫